ꯗꯥꯏꯃꯟ ꯔꯦꯗꯤꯑꯣ ꯆꯦꯅꯦꯜꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝ ꯁꯔꯒꯨꯖꯝꯅ ꯇꯔꯥꯝꯅ ꯑꯣꯛꯆꯔꯤ꯫ ꯄꯨꯝꯅꯃꯛ ꯉꯁꯤꯒꯤ ꯌꯥꯏꯐꯔꯕ ꯅꯨꯃꯤꯠ ꯑꯁꯤꯒꯤ ꯄꯨꯛꯅꯤꯡꯒꯤ ꯋꯥꯔꯣꯜꯒꯤꯗꯃꯛ ꯑꯩꯈꯣꯏꯒꯤ ꯅꯝꯕꯔ 9077282001 ꯍꯥꯡꯗꯣꯛꯆꯔꯤ꯫ ꯊꯧꯔꯝ ꯑꯁꯤꯗ ꯑꯗꯣꯝꯅ ꯀꯣꯜ ꯇꯧꯕꯤꯗꯨꯅ ꯑꯗꯣꯝꯒꯤ ꯄꯨꯛꯅꯤꯡꯒꯤ ꯑꯣꯏꯕ ꯋꯥꯐꯝ, ꯋꯥꯈꯜꯂꯣꯟꯁꯤꯡ ꯁꯤꯌꯔ ꯇꯧꯕꯤꯕ ꯌꯥꯒꯅꯤ꯫ ꯑꯩꯈꯣꯏꯒꯤ ꯅꯝꯕꯔ ꯍꯥꯡꯗꯣꯛꯆꯗꯨꯅ ꯊꯝꯖꯔꯤ꯫ ꯅꯝꯕꯔ ꯑꯁꯤꯗ ꯑꯗꯣꯝꯅ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯅꯅꯕ ꯅꯣꯜꯂꯨꯛꯆꯔꯤ꯫ Hello. Hello, good evening, sir. ꯃꯤꯡꯒ ꯂꯩꯐꯝꯒ ꯍꯥꯏꯕꯤꯁꯤ꯫ ꯑꯣ, ꯍꯤꯌꯥꯡꯂꯝ ꯍꯤꯔꯥꯃꯩꯗꯒꯤ ꯀꯨꯃꯥꯔꯅꯤ, ꯁꯥꯔ꯫ ꯇꯔꯥꯝꯅ ꯑꯣꯛꯆꯔꯤ, ꯀꯔꯤ ꯍꯥꯏꯕꯤꯅꯤꯡꯉꯤ? ꯁꯥꯔ, ꯀꯩꯅꯣ, ꯀꯔꯤ ꯍꯥꯏꯕꯤꯕ? ꯑꯩꯈꯣꯏꯒꯤ ꯍꯧꯖꯤꯛꯀꯤ, ꯁꯥꯔ, ꯆꯤꯐ ꯃꯤꯅꯤꯁꯇꯔꯒꯤ ꯐ꯭ꯔꯤꯗ ꯂꯥꯛꯄ ꯆꯦꯡꯁꯦ, ꯁꯤꯒꯤ ꯃꯇꯥꯡꯗ ꯑꯩꯈꯣꯏꯒꯤ ꯁꯤꯇꯤꯖꯦꯟꯁꯤꯡꯅ ꯍꯥꯏꯔꯤꯕꯁꯤꯅ ꯀꯥꯔꯗ ꯍꯣꯜꯗꯔꯁꯤꯡꯗ ꯄꯤꯒꯗꯕꯅꯤ ꯍꯥꯏꯕ꯫ ꯀꯥꯔꯗ ꯍꯣꯜꯗꯔꯁꯤꯡꯗ? ꯑꯗꯒꯤ ꯀꯥꯔꯗꯇ ꯄꯥꯟꯗꯕꯁꯤꯡ, ꯑꯩꯈꯣꯏꯒꯤ ꯆꯍꯤ 7-8 ꯁꯨꯕ ꯑꯉꯥꯡꯁꯤꯡꯗꯨꯗꯤ ꯄꯤꯔꯣꯏꯗꯧꯅꯤ ꯍꯥꯏꯕ꯫ ꯑꯗꯨꯒ AYꯒꯤꯅ ꯀꯃꯥꯏꯅ ꯇꯧꯕꯅꯣ, ꯑꯗꯒꯤ ꯔꯦꯁꯟꯒꯤꯅ ꯀꯃꯥꯏꯅ ꯇꯧꯕꯅꯣ, ꯁꯤ ꯑꯝꯇꯪ ꯁꯥꯔ ꯈꯪꯖꯅꯤꯡꯕ꯫ ꯀꯥꯔꯗꯇ ꯂꯣꯏꯅ ꯌꯥꯎꯔꯗꯤ ꯑꯉꯥꯡ ꯆꯍꯤ 7-8 ꯁꯨꯕ ꯑꯣꯏꯔꯁꯨ, ꯆꯍꯤ 6ꯀꯤ ꯃꯊꯛꯇꯣ ꯀꯥꯔꯗꯇ ꯌꯥꯎꯔꯗꯤ ꯂꯣꯏ ꯐꯪꯒꯅꯤꯌꯦ꯫ ꯌꯥꯎꯗꯕ, ꯄꯥꯟꯍꯧꯗꯕ ꯑꯉꯥꯡꯗꯨꯗꯤ? ꯄꯥꯜꯍꯧꯗꯕꯗꯨꯗꯤ ꯐꯪꯉꯣꯏ, ꯑꯗꯨꯗꯤ ꯎꯄꯥꯏ ꯂꯩꯇꯦ꯫ ꯑꯗꯨꯃ ꯄꯥꯟꯕꯤꯕ ꯇꯥꯕꯅꯤ꯫ ꯑꯗꯨꯃ ꯆꯟꯖꯟꯕꯤꯌꯨ, ꯑꯗꯨꯝ ꯆꯟꯖꯟꯕ ꯌꯥꯏ, ꯑꯗꯣꯝꯅ ꯆꯟꯖꯟꯕꯤꯒꯗꯧꯅꯤ ꯍꯥꯏꯇꯥꯔꯦ꯫ ꯑꯗꯣ ꯆꯦꯡꯁꯤꯁꯨ ꯁꯥꯔ ꯁꯨꯃꯥꯏꯅ ꯇꯧꯕ, ꯆꯤꯐ ꯃꯤꯅꯤꯁꯇꯔꯗꯤ ꯃꯉꯥ ꯃꯉꯥ ꯄꯤꯌꯨ ꯍꯥꯏꯕ, ꯑꯗꯣ ꯑꯩꯈꯣꯏ ꯁꯤꯗꯅ ꯆꯦꯡ ꯀꯦꯖꯤꯗ 4, ꯆꯦꯡ ꯀꯦꯖꯤ 4ꯈꯛ ꯄꯤꯕ꯫ ꯑꯗꯒꯤ ꯀꯥꯔꯗꯁꯤꯁꯨ ꯆꯍꯤ 5 ꯆꯨꯞꯅ ꯀꯥꯔꯗꯁꯦ ꯁꯥꯅꯤ, ꯁꯥꯅꯤ ꯍꯥꯏꯔꯒ ꯁꯥꯁꯨ ꯁꯥꯕꯤꯗꯕ ꯍꯥꯏꯇꯥꯔꯦ꯫ ꯄꯩꯁꯥꯁꯨ ꯃꯌꯥꯝ ꯈꯣꯝꯀꯠꯄ ꯑꯗꯩꯗ ꯈꯔ ꯌꯦꯛꯈꯠꯅꯕ ꯊꯣꯛꯄ꯫ ꯍꯣꯏ, ꯑꯗꯨꯃꯥꯏꯅ ꯌꯦꯟꯕꯁꯨ ꯑꯗꯨꯝ ꯌꯥꯎꯏ꯫ ꯌꯥꯎꯕꯗꯤ ꯌꯦꯟꯕꯗꯤ ꯃꯉꯥ ꯃꯉꯥ ꯌꯦꯟꯒꯗꯧꯅꯤ꯫ ꯀꯦꯟꯗ꯭ꯔ ꯑꯌꯥꯝꯕ ꯑꯗꯨꯝ ꯃꯉꯥ ꯃꯉꯥ ꯌꯦꯟꯕꯁꯨ ꯌꯥꯎꯏ, ꯈꯔꯅ ꯑꯗꯨꯝ ꯌꯦꯟꯗꯕꯁꯨ ꯌꯥꯎꯏ꯫ ꯃꯁꯤ ꯀꯔꯤ ꯍꯥꯏꯒꯗꯧꯅꯣ? ꯑꯗꯣ ꯌꯦꯟꯒꯗꯕꯅꯤ ꯍꯥꯏꯗꯅ ꯍꯥꯏ ꯀꯣꯔꯠꯇ ꯆꯦ ꯊꯥꯒꯠꯂꯒ ꯂꯩꯀꯥꯏꯗꯨꯅ ꯃꯌꯥꯝ ꯄꯨꯝꯅꯃꯛꯅ ꯃꯥꯟꯅꯕꯗꯒꯤ ꯑꯍꯨꯝ ꯌꯦꯜꯂꯝꯕꯗꯒꯤ ꯃꯉꯥ ꯌꯦꯟꯈꯤꯕ ꯀꯦꯟꯗ꯭ꯔ ꯂꯩ꯫ ꯊꯣꯏꯗꯣꯛꯄ ꯑꯗꯨꯗꯤ ꯈꯕꯔꯗ ꯀꯔꯤꯗꯁꯨ ꯃꯌꯥꯝꯅ ꯑꯗꯨꯝ ꯌꯥꯎꯔꯦꯗꯅꯀꯣ꯫ ꯑꯗꯨꯃꯥꯏꯅ ꯌꯦꯜꯍꯟꯈꯤꯕꯁꯨ ꯂꯩꯈꯤ꯫ ꯑꯗꯣ ꯃꯁꯤꯗꯤ ꯃꯤꯌꯥꯝ ꯄꯨꯝꯅꯃꯛꯅ ꯃꯥꯟꯅꯔꯒ ꯇꯉꯥꯏ ꯐꯗꯕꯅꯤ, ꯑꯩꯈꯣꯏꯒꯤ ꯔꯥꯏꯠ, ꯑꯩꯈꯣꯏꯒꯤ ꯍꯛ ꯍꯥꯏꯇꯥꯔꯦ꯫ ꯑꯗꯨ ꯑꯗꯨ ꯀꯀꯥ, ꯀꯩꯅꯣꯝꯇꯪꯒ꯫ AY ꯀꯥꯔꯗꯇꯤ ꯑꯃꯈꯛꯇꯪ ꯄꯥꯟꯕꯅꯤꯅ AYꯒꯤꯗꯨꯗꯤ ꯄꯥꯜꯂꯤꯕ ꯃꯤꯗꯨꯈꯛ ꯄꯤꯒꯗꯕ꯭ꯔꯥ? ꯍꯣꯏ, ꯀꯃꯥꯏꯅ ꯇꯧꯕ? ꯄꯥꯜꯂꯤꯕꯗꯨꯒꯤ ꯏꯃꯨꯡꯗꯨꯒꯤ ꯄꯨꯟꯅ ꯆꯦꯡ ꯀꯤꯂꯣ 35 ꯄꯤꯒꯗꯧꯕ꯫ ꯌꯥꯝ ꯅꯨꯡꯉꯥꯏꯖꯔꯦ, ꯁꯥꯔ꯫ ꯊꯝꯖꯔꯦ, ꯁꯥꯔ꯫ ꯍꯣꯏ, ꯊꯥꯒꯠꯆꯔꯤ꯫ ꯑꯗꯨꯒ AYꯒꯤ ꯍꯥꯏꯇꯥꯔꯦꯅꯦ, AY card ꯄꯥꯜꯂꯤꯕꯗꯨꯒꯤ ꯊꯥꯒꯠꯆꯔꯤ꯫ ꯂꯣꯠꯇꯨꯅ ꯊꯝꯂꯝꯕ ꯈꯨꯠꯂꯥꯏ ꯀꯌꯥ ꯐꯥꯒꯠꯄ ꯉꯝꯈ꯭ꯔꯦ꯫ ꯀꯃꯥꯟꯗꯣ ꯏꯝꯐꯥꯜ ꯏꯁ ꯗꯤꯁꯇ꯭ꯔꯤꯛꯀꯤ 16ꯁꯨꯕ ꯑꯁꯥꯝ ꯔꯥꯏꯐꯜꯁ ꯀꯝꯕꯥꯏꯟ ꯇꯤꯝꯅ ꯍꯩꯉꯥꯡ ꯄꯨꯂꯤꯁ ꯁ꯭ꯇꯦꯁꯟ ꯃꯅꯨꯡ ꯆꯟꯕ ꯈꯥꯕꯝ ꯂꯝꯈꯥꯏꯒ ꯇꯥꯏꯅꯕ ꯁꯤꯗ ꯂꯥꯜꯍꯧꯂꯨꯞ ꯃꯤ ꯑꯃ ꯐꯥꯕ ꯂꯣꯏꯅꯅ ꯈꯨꯠꯂꯥꯏ ꯀꯌꯥ ꯐꯥꯕ ꯉꯝꯈ꯭ꯔꯦ ꯍꯥꯏꯔꯤ꯫ ꯌꯨꯍꯥꯔ ꯍꯥꯈꯤ ꯉꯔꯥꯡ ꯃꯅꯤꯄꯨꯔꯗ ꯑꯌꯨꯛ ꯄꯨꯡ ꯑꯉꯟꯕꯗ ꯄꯨꯡ 2ꯒ ꯃꯤꯅꯤꯠ 43ꯗ ꯔꯤꯑꯦꯛꯇꯔ ꯁ꯭ꯀꯦꯜ ꯌꯥꯝꯅ ꯅꯦꯝꯈꯤ, 3.5 ꯑꯣꯏꯈꯤ ꯃꯅꯤꯄꯨꯔꯗ ꯌꯨꯍꯥꯔ ꯍꯥꯈꯤꯕ꯫ ꯏꯝꯐꯥꯜꯗꯒꯤ ꯑꯋꯥꯡ ꯅꯣꯡꯆꯨꯞꯇ ꯀꯤꯂꯣꯃꯤꯇꯔ 54 ꯔꯣꯝ ꯆꯠꯂꯒ ꯂꯩꯕ ꯃꯐꯝ ꯑꯃꯗ ꯏꯄꯤꯁꯦꯟꯇꯔ ꯑꯣꯏꯈꯤ꯫ ꯍꯜꯂꯣ꯫ ꯍꯜꯂꯣ꯫ ꯃꯤꯡꯒ ꯂꯩꯐꯝ ꯍꯥꯏꯕꯤꯁꯤ꯫ ꯍꯜꯂꯣ꯫ ꯍꯜꯂꯣ꯫ ꯇꯥꯃꯣ, ꯑꯩ ꯇꯥꯃꯣ ꯕꯤꯖꯦꯟ ꯑꯣꯏꯕꯤꯔꯕ ꯅꯠꯇ꯭ꯔꯥ? ꯍꯜꯂꯣ꯫ ꯕꯤꯖꯦꯟ꯫ ꯇꯥꯃꯣ, ꯇꯥꯃꯣ, ꯑꯩ ꯀꯛꯆꯤꯡꯗꯒꯤ ꯕꯤꯖꯦꯟ ꯇꯧꯖꯔꯛꯏ꯫ ꯕꯤꯖꯦꯟ ꯀꯧꯋꯦ ꯑꯩꯒꯤ ꯃꯤꯡ꯫ ꯕꯤꯖꯦꯟ, ꯀꯔꯤ ꯍꯥꯏꯕꯤꯅꯤꯡꯉꯤ? ꯇꯥꯃꯣ, ꯑꯩꯁꯦ ꯍꯟꯗꯛꯁꯦ ꯀꯩꯅꯣꯒꯤ ꯀꯣꯚꯤꯗ ꯀꯦꯌꯔꯒꯤ ꯆꯥꯛꯀꯤ ꯀꯛꯆꯤꯡ ꯗꯤꯁꯇ꯭ꯔꯤꯛꯀꯤ, ꯀꯛꯆꯤꯡꯒꯤ ꯀꯣꯚꯤꯗ ꯀꯦꯌꯔꯒꯤ ꯆꯥꯛꯀꯤ ꯁꯄ꯭ꯂꯥꯏ ꯇꯧꯖꯕꯅꯦꯕꯀꯣ, ꯇꯥꯃꯣ꯫ ꯑꯩꯈꯣꯏ ꯀꯣꯚꯤꯗ ꯑꯅꯥꯕ ꯃꯌꯥꯝꯒꯤ꯫ ꯑꯗꯨꯗ ꯑꯩꯈꯣꯏ ꯒ꯭ꯔꯨꯞ ꯑꯍꯨꯝ ꯃꯔꯤ ꯇꯧꯔꯒ, ꯑꯩꯈꯣꯏ ꯑꯍꯨꯝ ꯃꯔꯤ ꯇꯧꯔꯒ ꯀꯛꯆꯤꯡ ꯍꯥꯌꯔ ꯁꯦꯀꯦꯟꯗꯔꯤꯅꯦ, ꯀꯛꯆꯤꯡ ꯃꯈꯥ ꯍꯥꯏ ꯁ꯭ꯀꯨꯜꯅꯦ, ꯈꯥꯝꯄꯨꯔ ꯀꯣꯂꯦꯖꯅꯦ, ITIꯅꯦ, ꯇꯥꯃꯣ꯫ ꯇꯧꯕꯁꯤꯗ ꯆꯥꯛꯁꯦ ꯃꯌꯥꯝꯗ ꯊꯤꯀꯥꯗꯥꯔ ꯃꯈꯩꯗ, ꯀꯣꯟꯇ꯭ꯔꯦꯛꯇꯔ ꯃꯈꯩꯗ ꯆꯥꯛꯁꯦ ꯄꯤꯊꯣꯛꯈ꯭ꯔꯒꯗꯤ ꯃꯌꯥꯝ, ꯑꯅꯥꯕ ꯃꯌꯥꯝꯁꯦ ꯆꯥꯕꯗ ꯃꯑꯣꯡ ꯇꯥꯔꯔꯣꯏ ꯍꯥꯏꯗꯅ ꯚꯣꯂꯟꯇꯤꯌꯥꯔ ꯑꯣꯏꯅ ꯑꯩꯈꯣꯏꯒꯤ ꯊꯥ 4ꯁꯦ ꯌꯨꯝꯗꯁꯨ ꯍꯟꯖꯤꯟꯖꯗ꯭ꯔꯦ꯫ ꯃꯌꯥꯝꯒꯤ ꯑꯅꯥꯕ ꯁꯦꯕꯥ ꯇꯧꯅꯉꯥꯏ ꯇꯧꯕꯗꯨꯗ꯫ ꯑꯗꯣ ꯆꯥꯛꯇꯨꯁꯨ ꯃꯌꯥꯝꯗꯣ ꯑꯩꯈꯣꯏ ꯃꯈꯩꯅ ꯑꯉꯝ ꯑꯉꯝꯕ ꯈꯔ ꯈꯔ ꯄꯨꯊꯣꯛꯅꯔꯒ ꯇꯧꯖꯕꯗꯨꯗ ꯇꯥꯃꯣ ꯍꯧꯖꯤꯛ ꯐꯥꯎꯕ ꯆꯥꯛ ꯄꯩꯁꯥꯁꯦ ꯂꯨꯄꯥ ꯑꯃꯐꯥꯎ ꯐꯪꯗ꯭ꯔꯕ, ꯄꯨꯟꯅ ꯂꯥꯈ 24꯫ ꯑꯩꯈꯣꯏꯁꯤ ꯌꯥꯝ ꯋꯥꯔꯕ ꯇꯥꯃꯣ꯫ ꯁꯤ ꯀꯃꯥꯏꯅ ꯑꯩꯈꯣꯏꯁꯤ ꯋꯥꯃꯟꯗ ꯇꯥꯃꯣꯗ ꯑꯋꯥꯕꯁꯤ ꯈꯔ ꯁꯤꯌꯥꯔ ꯇꯧꯖꯒꯦꯅ ꯇꯧꯖꯔꯛꯏꯅꯦ ꯇꯥꯃꯣ꯫ ꯕꯤꯖꯟ, ꯑꯗꯣꯝꯒꯤ ꯃꯅꯥꯛꯇ ꯂꯩꯕ ꯔꯦꯗꯤꯑꯣ ꯅꯠꯇ꯭ꯔꯒ ꯌꯨꯇ꯭ꯌꯨꯕꯇꯣ ꯈꯤꯇꯪ ꯂꯩꯊꯕꯤꯌꯨ꯫ ꯁꯥꯎꯟ ꯑꯗꯨꯃ ꯂꯩꯊꯕꯤꯔꯣ, ꯑꯗꯨꯒ ꯐꯣꯟꯗ ꯑꯣꯏꯅ ꯇꯥꯕꯤꯔꯣ꯫ ꯇꯥꯃꯣ, ꯇꯥꯐꯝꯁꯤ ꯌꯥꯝ ꯈꯪꯗ꯭ꯔꯦꯕ꯫ ꯐꯣꯟꯗ ꯑꯣꯏꯅ ꯐꯖꯅ ꯇꯥꯕꯤꯔꯣ, ꯔꯦꯗꯤꯑꯣꯗ ꯇꯥꯕꯤꯔꯣꯅꯨ, ꯑꯣꯔ ꯐꯣꯟꯗ ꯇꯥꯕꯤꯔꯣꯅꯨ, ꯃꯅꯥꯛꯇ ꯂꯩꯔꯤꯕ ꯁꯥꯎꯟꯗꯣ ꯑꯝꯇ ꯂꯩꯊꯕꯤꯌꯨ꯫ ꯑꯗꯣꯝꯅ ꯇꯧꯕꯤꯔꯛꯂꯤꯕ ꯐꯣꯟꯗꯣ ꯑꯗꯨꯗ ꯄꯥꯏꯔꯒ ꯑꯗꯨꯝ ꯊꯣꯛꯄꯤꯔꯣ, ꯑꯩ ꯄꯥꯎꯈꯨꯝꯗꯣ ꯑꯩ ꯍꯥꯏꯖꯔꯛꯑꯒꯦ꯫ ꯍꯣꯏ, ꯁꯥꯔ꯫ ꯕꯤꯖꯟ, ꯍꯧꯖꯤꯛꯀꯤ ꯑꯩꯈꯣꯏꯒꯤ ꯐꯣꯟ ꯇꯥꯔꯤꯌꯦ, ꯑꯩꯅ ꯉꯥꯡꯉꯤꯕ ꯈꯣꯟꯖꯦꯜꯗꯣ ꯑꯗ ꯇꯥ ꯂꯩꯔꯦ꯫ ꯑꯗꯣꯝꯗ ꯔꯦꯗꯤꯑꯣꯔ ꯀꯔꯤꯅꯣ, ꯌꯨꯇ꯭ꯌꯨꯕꯂ ꯊꯥꯏꯗꯨꯕꯣ? ꯇꯥꯃꯣ, ꯑꯩꯒꯤ ꯔꯦꯗꯤꯑꯣꯗꯣ ꯄꯥꯏꯗꯦ꯫ ꯔꯦꯗꯤꯑꯣꯗꯣ ꯃꯨꯊꯠꯄꯤꯔꯣ, ꯅꯠꯇ꯭ꯔꯒ ꯑꯗꯣꯝ ꯉꯥꯛꯇꯪ ꯊꯣꯛꯄꯤꯔꯣ, ꯋꯥꯔꯤꯁꯦ ꯀꯔꯤꯝ ꯇꯥꯕ ꯌꯥꯔꯔꯣꯏ꯫ ꯅꯠꯇꯦ, ꯑꯩꯒꯤꯗꯤ ꯄꯨꯂꯞ ꯃꯨꯊꯠꯂꯦ, ꯇꯥꯃꯣ꯫ ꯈꯣꯟꯖꯦꯜꯗꯣ ꯑꯗ ꯑꯅꯤ ꯊꯣꯛꯑ ꯂꯩꯔꯦꯕꯀꯣ꯫ ꯑꯣ, ꯐꯔꯦ, ꯇꯥꯕꯤꯔꯣ ꯕꯤꯖꯟ, ꯑꯩ ꯀꯩꯅꯣꯝꯇ ꯍꯥꯏꯖꯔꯛꯀꯦ꯫ ꯕꯤꯖꯟ, ꯍꯧꯖꯤꯛꯀꯤ ꯋꯥꯐꯝꯗꯨ, ꯑꯩꯈꯣꯏꯒꯤ ꯀꯣꯚꯤꯗ ꯁꯦꯟꯇꯔꯗ, ꯀꯣꯚꯤꯗꯀꯤ ꯑꯩꯈꯣꯏꯒꯤ ꯁꯦꯟꯇꯔꯗ ꯆꯥꯛ ꯏꯁꯤꯡ ꯌꯦꯟꯕꯒꯤ ꯊꯕꯛ ꯇꯧꯏ ꯍꯥꯏꯕ ꯋꯥꯐꯝ ꯑꯃ ꯇꯥꯖꯔꯦ꯫ ꯑꯗꯨꯒ ꯍꯥꯏꯔꯤꯕꯁꯤꯒꯤꯗꯃꯛꯇ ꯂꯨꯄꯥ ꯂꯥꯈ 24ꯃꯨꯛ ꯄꯨꯊꯔ ꯂꯩꯔꯦ, ꯁꯔꯀꯥꯔꯅ ꯄꯤꯕꯤꯗ꯭ꯔꯦ ꯍꯥꯏꯕ ꯋꯥꯐꯝꯅꯤ꯫ ꯑꯗꯣ ꯍꯧꯖꯤꯛꯁꯤ ꯀꯅꯥ ꯀꯅꯥ ꯀꯟꯁꯔꯟ, ꯀꯅꯥ ꯀꯅꯥꯗ ꯃꯁꯤꯒꯤ ꯀꯝꯄ꯭ꯂꯦꯟ ꯇꯧꯕꯤꯔꯨꯕ ꯂꯩꯕꯒꯦ, ꯕꯤꯖꯟ? ꯇꯥꯃꯣ, ꯑꯣꯛꯇꯣꯕꯔꯒꯤ ꯗꯦꯠ 28, 29 ꯁꯣꯝꯄꯥꯗ ꯑꯩꯈꯣꯏ CMꯁꯨ ꯎꯅꯖꯔꯨꯔꯦ, CM ꯃꯁꯥꯗꯁꯨ ꯍꯥꯏꯖꯔꯨꯔꯦ, CMꯗꯁꯨ꯫ ꯑꯗꯨꯒ CMꯗ ꯍꯥꯏꯔꯨꯕꯗꯨ CMꯅ ꯑꯊꯨꯕ ꯃꯇꯝꯗ ꯄꯤꯊꯣꯛꯂꯛꯑꯅꯤ ꯊꯥꯖꯕ ꯄꯤꯕꯤꯔꯛꯄꯅꯤ꯫ ꯍꯧꯖꯤꯛ ꯐꯥꯎꯕꯗ ꯀꯩꯅꯣꯝꯇ ꯇꯧꯔꯛꯇ꯭ꯔꯦ꯫ ꯑꯩꯈꯣꯏꯒꯤ ꯀꯛꯆꯤꯡꯒꯤ MLAꯗꯁꯨ, ꯑꯩꯈꯣꯏ ꯑꯣꯅꯔꯦꯕꯜ MLAꯗꯁꯨ ꯍꯥꯏꯖꯔꯦ꯫ ꯃꯥꯁꯨ ꯆꯦꯟꯕ ꯆꯣꯡꯕ ꯇꯧꯕ ꯌꯥꯕ ꯇꯧꯔꯦ ꯃꯥꯁꯨ꯫ ꯑꯗꯒꯤ DCꯗꯁꯨ ꯑꯩꯈꯣꯏ ꯍꯥꯏꯖꯔꯦ, DCꯗꯁꯨ, CMOꯗꯁꯨ ꯍꯥꯏꯖꯔꯦ ꯇꯥꯃꯣ꯫ ꯍꯥꯏꯕꯁꯤꯗ ꯑꯩꯈꯣꯏꯒꯤꯗꯤ ꯇꯧꯐꯝ ꯊꯣꯛꯄ ꯃꯊꯧ ꯂꯣꯏꯅ ꯇꯧꯔꯦ, ꯑꯩꯈꯣꯏꯒꯤꯗꯤ ꯊꯥꯒꯠꯐꯝ ꯊꯣꯛꯄ, ꯇꯧꯐꯝ ꯊꯣꯛꯄ ꯂꯣꯏ ꯂꯣꯏꯔꯦ꯫ ꯒꯣꯔꯃꯦꯟꯅ ꯇꯧꯕꯤꯔꯛꯇꯕꯩꯗ ꯉꯥꯏꯔꯦꯗ ꯍꯥꯏꯔꯦ ꯇꯥꯃꯣ꯫ ꯑꯩꯈꯣꯏꯁꯦ ꯍꯥꯏꯐꯝ ꯈꯪꯗ꯭ꯔꯦ ꯇꯥꯃꯣ꯫ ꯑꯩꯈꯣꯏ ꯍꯥꯏꯐꯝ ꯇꯧꯐꯝ ꯈꯪꯗꯗ ꯑꯩꯈꯣꯏ ꯀꯔꯤ ꯇꯧꯗꯣꯏꯅꯣ ꯇꯧꯐꯝ ꯈꯪꯗ꯭ꯔꯦ ꯇꯥꯃꯣ ꯑꯩꯈꯣꯏꯁꯦ ꯍꯧꯖꯤꯛ꯫ ꯑꯗꯣ ꯕꯤꯖꯟ, ꯍꯧꯖꯤꯛꯁꯤ ꯂꯨꯄꯥ ꯂꯥꯛ ꯀꯌꯥꯃꯨꯛꯀꯤꯅꯣ ꯄꯩꯁꯥꯁꯦ ꯑꯩꯈꯣꯏꯅ ꯃꯔꯤ ꯂꯩꯅꯕ ꯀꯟꯁꯔꯟꯗꯒꯤ ꯍꯥꯏꯇꯥꯔꯦ, ꯀꯣꯚꯤꯗꯀꯤ ꯆꯥꯛ ꯄꯤꯖꯈꯤꯕꯒꯤ ꯃꯗꯨ ꯃꯌꯥꯝꯁꯦ, ꯄꯩꯁꯥꯁꯦ ꯄꯨꯟꯅ ꯂꯨꯄꯥ ꯂꯥꯛ ꯀꯌꯥꯃꯨꯛꯅꯣ? ꯇꯥꯃꯣ, ꯂꯥꯛ 24ꯅꯤ ꯄꯨꯟꯅ꯫ 24꯫ ꯑꯩꯈꯣꯏ ꯁꯦꯟꯇꯔ ꯃꯔꯤꯒꯤ꯫ ꯁꯦꯟꯇꯔ ꯃꯔꯤꯒꯤ 24 ꯂꯥꯛ ꯍꯥꯏꯇꯥꯔꯦ꯫ ꯊꯥ ꯀꯌꯥꯒꯤꯅꯣ ꯕꯤꯖꯟ ꯄꯤꯖꯈ꯭ꯔꯤꯁꯦ, ꯃꯌꯥꯝꯗ ꯌꯦꯟꯈꯤꯕꯁꯦ? ꯕꯤꯖꯟ, ꯊꯥ ꯀꯌꯥꯒꯤꯅꯣ? ꯇꯥꯃꯣ, ꯊꯥ 4꯫ ꯊꯥ 4꯫ ꯌꯦꯁ꯫ ꯇꯥꯛꯄꯤꯔꯤꯕ ꯕꯤꯖꯟꯒꯤ ꯋꯥꯐꯝꯁꯤ, ꯊꯥ 4 ꯀꯛꯆꯤꯡꯒꯤ ꯑꯣꯏꯅ ꯀꯣꯚꯤꯗ ꯁꯦꯟꯇꯔ ꯃꯔꯤꯒꯤ ꯄꯤꯖꯕ, ꯑꯩꯈꯣꯏꯒꯤ ꯆꯥꯛ ꯄꯤꯖꯈꯤꯕꯒꯤ ꯍꯥꯏꯇꯥꯔꯦ꯫ ꯑꯗꯨꯒ ꯕꯤꯖꯟꯁꯨ ꯀꯛꯆꯤꯡꯗ ꯑꯩꯈꯣꯏꯒꯤ ꯕꯤꯖꯟꯒꯤꯗꯨ ꯍꯥꯡꯕꯤꯔꯤꯕꯗꯨ ꯑꯩꯈꯣꯏꯒꯤ ꯏꯃꯣꯝ, ꯄꯥꯔꯤ ꯏꯃꯣꯝ ꯍꯥꯏꯕ꯭ꯔꯥ, ꯏꯃꯣꯝ ꯍꯥꯏꯕ꯭ꯔꯥ? ꯃꯥꯅꯤ ꯇꯥꯃꯣ, ꯑꯩꯒꯤ ꯏꯃꯣꯝ ꯔꯦꯁꯇꯨꯔꯦꯟꯗꯣ, ꯑꯩ ꯏꯃꯣꯝ ꯔꯦꯁꯇꯨꯔꯦꯟꯗꯣ ꯇꯥꯃꯣ, ꯑꯩꯒꯤ ꯍꯧꯖꯤꯛꯁꯤ ꯑꯗꯨꯗ ꯇꯧꯈꯤꯕ ꯃꯌꯥꯝꯗꯨꯅ ꯄꯩꯁꯥ ꯃꯈꯩꯁꯦ ꯑꯩꯁꯤ ꯀꯔꯤ, ꯑꯩꯁꯨ ꯃꯌꯥꯝꯒꯤ ꯄꯩꯁꯥ ꯊꯧꯕꯗ, ꯁꯦꯟꯗꯣꯏ ꯍꯨꯟꯕꯗ ꯑꯩꯗꯤ ꯌꯨꯝꯗ ꯇꯨꯝꯐꯝ ꯆꯥꯐꯝꯁꯨ ꯈꯪꯗ꯭ꯔꯦ꯫ ꯑꯩꯈꯣꯏ ꯒ꯭ꯔꯨꯞꯁꯤ ꯄꯨꯂꯞ, ꯑꯗꯩ ꯏꯁꯥ ꯏꯁꯥꯒꯤ ꯇꯣꯡꯕ ꯒꯥꯔꯤ ꯐꯥꯎꯕ ꯌꯣꯟꯊꯣꯛꯑꯒ ꯁꯤꯡꯕ ꯐꯥꯎꯕ ꯀꯣꯟꯅꯔꯛꯇ꯭ꯔꯦ ꯇꯥꯃꯣ ꯍꯣꯏ ꯇꯧꯔꯤ꯫ ꯑꯣꯀꯦ, ꯌꯥꯝ ꯅꯨꯡꯉꯥꯏꯇꯕ ꯄꯥꯎꯅꯤ ꯍꯥꯏꯇꯥꯔꯦ꯫ ꯑꯗꯨꯒ ꯁꯣꯏꯗꯅꯃꯛꯀꯤ ꯑꯩꯈꯣꯏꯒꯤ ꯄꯨꯛꯆꯦꯜ ꯆꯥꯎꯔꯕ ꯑꯩꯈꯣꯏ ꯆꯤꯐ ꯃꯤꯅꯤꯁꯇꯔꯅ ꯇꯥꯕꯤꯕ ꯑꯣꯏꯁꯅꯨ, ꯑꯗꯨꯒ ꯁꯣꯏꯗꯅꯃꯛꯀꯤ ꯑꯗꯣꯝꯒꯤ ꯋꯥꯀꯠꯁꯦ ꯁꯣꯏꯗꯅ ꯇꯥꯒꯅꯤ ꯍꯥꯏꯕꯒꯤ ꯊꯥꯖꯕ ꯂꯩꯖꯩ꯫ ꯑꯗꯨꯒ ꯑꯩꯈꯣꯏꯒꯤ ꯑꯣꯅꯔꯦꯕꯜ CMꯅ ꯃꯗꯨꯒꯤ ꯁꯣꯂꯨꯁꯟ ꯑꯃ ꯄꯨꯔꯛꯄ ꯑꯣꯏꯁꯅꯨ꯫ ꯀꯣꯚꯤꯗꯀꯤ ꯊꯥ 4 ꯔꯣꯝꯒꯤ ꯑꯩꯈꯣꯏꯒꯤ ꯄꯥꯔꯠꯅꯔ ꯍꯥꯏꯇꯥꯔꯦ, ꯄꯥꯔꯠꯅꯔꯁꯤꯞ ꯇꯧꯖꯔꯒ ꯂꯩꯕꯗꯣ, ꯀꯛꯆꯤꯡꯗ ꯂꯩꯕ ꯔꯦꯁꯇꯣꯔꯥ ꯏꯃꯣꯝ ꯃꯌꯥꯝꯅ ꯍꯦꯟꯅ ꯈꯪꯕꯤꯔꯦ꯫ ꯑꯩꯈꯣꯏꯒꯤ ꯇꯣꯉꯥꯟ ꯇꯣꯉꯥꯟꯕ ꯁꯤ ꯐꯨꯗ ꯑꯗꯒꯤ ꯑꯍꯥꯎꯕ ꯃꯐꯝ, ꯑꯩꯈꯣꯏꯒꯤ ꯆꯥꯐꯝ ꯊꯛꯐꯝ ꯑꯃꯁꯨ ꯍꯥꯡꯖꯕ ꯕꯤꯖꯦꯟ ꯀꯛꯆꯤꯡꯗꯒꯤ꯫ ꯑꯗꯨꯒ ꯃꯍꯥꯛꯀꯤ ꯔꯦꯁꯇꯣꯔꯥ, ꯑꯗꯨꯒ ꯑꯇꯩ ꯂꯩꯔꯤꯕ ꯃꯌꯥꯝꯁꯤꯒ ꯄꯨꯟꯁꯤꯟꯅꯔꯀꯥꯟꯗ ꯀꯣꯚꯤꯗꯀꯤ ꯁꯦꯟꯇꯔ ꯃꯔꯤꯗ ꯆꯥꯛ ꯏꯟꯁꯥꯡ ꯄꯤꯖꯈꯤꯕꯒꯤ 24 ꯂꯥꯛꯁ, ꯃꯁꯤ ꯄꯩꯁꯥꯁꯤꯅ ꯃꯔꯝ ꯑꯣꯏꯔꯀꯥꯟꯗ ꯍꯧꯖꯤꯛ ꯍꯧꯖꯤꯛꯁꯦ ꯄꯨꯊꯔꯒ ꯂꯩꯕ, ꯑꯗꯨꯅ ꯆꯦꯡ ꯆꯥꯛ ꯃꯤꯒꯤ ꯗꯨꯀꯥꯟꯗꯒꯤ ꯁꯣꯠꯂꯨꯕ ꯈꯣꯠꯂꯨꯕ ꯃꯌꯥꯝꯗꯨꯅ ꯊꯧꯖꯤꯜꯂꯛꯄꯅ ꯃꯔꯝ ꯑꯣꯏꯔꯀꯥꯟꯗ ꯌꯨꯝꯗ ꯂꯩꯔꯤꯕ ꯃꯥꯜ ꯆꯥꯡ, ꯑꯗꯨꯒ ꯒꯥꯔꯤ ꯌꯣꯜꯂꯒ ꯐꯥꯎꯕ ꯃꯤꯒꯤ ꯃꯔꯟ ꯁꯤꯡꯕꯗ ꯉꯝꯗ꯭ꯔꯦ, ꯀꯣꯟꯅꯔꯣꯏꯗꯧꯔꯦ꯫ ꯑꯗꯨꯅ ꯑꯃꯨꯛꯇꯪ ꯀꯔꯤ ꯍꯥꯏꯇꯥꯔꯦ, ꯀꯟꯁꯔꯟ CMOꯗ, DCꯗ, MLAꯗ, ꯏꯚꯟ ꯑꯩꯈꯣꯏꯒꯤ ꯑꯣꯅꯔꯦꯕꯜ ꯆꯤꯐ ꯃꯤꯅꯤꯁꯇꯔ ꯐꯥꯎꯕ ꯃꯁꯥꯒ ꯎꯅꯔꯦ꯫ ꯑꯗꯨꯕꯨ ꯇꯧꯔꯛꯑꯒꯦ ꯍꯥꯏꯔꯒ ꯍꯧꯖꯤꯛꯐꯥꯎ ꯇꯧꯕꯤꯔꯛꯇꯕꯁꯤꯅ ꯑꯋꯥꯕ ꯑꯃ ꯑꯣꯏꯔꯦ ꯍꯥꯏꯗꯨꯅ ꯋꯥꯀꯠꯄꯤꯔꯛꯄꯅꯤ꯫ ꯁꯣꯏꯗꯅꯃꯛꯀꯤꯅꯤ꯫ ꯑꯗꯨꯒ ꯑꯩꯈꯣꯏꯒꯤ ꯑꯣꯅꯔꯦꯕꯜ CMꯅ ꯀꯔꯤꯒꯨꯝꯕ ꯔꯦꯁꯄꯣꯟꯁ ꯑꯃ ꯄꯤꯕꯤꯔꯒ ꯑꯗꯣꯝꯒꯤꯗꯨ ꯁꯣꯏꯗꯅ ꯇꯥꯕꯤꯗꯨꯅ ꯍꯥꯏꯇꯥꯔꯦ, ꯌꯦꯡꯁꯤꯟꯕꯤꯕ ꯑꯣꯏꯁꯅꯨ ꯍꯥꯏꯕꯒꯤ ꯊꯥꯖꯕꯗꯨ ꯕꯤꯖꯦꯟ ꯊꯝꯖꯔꯤ꯫ ꯊꯥꯒꯠꯆꯔꯤ ꯊꯧꯔꯝꯁꯤ ꯁꯔꯨꯛ ꯌꯥꯕꯤꯔꯛꯄꯁꯤꯒꯤꯗꯃꯛ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯅꯦꯅꯦ ꯇꯣꯝꯕꯤ ꯐꯣꯟ ꯇꯧꯕꯤꯔꯝꯕ ꯑꯗꯣꯝꯒꯤ ꯐꯣꯟ ꯇꯠꯈ꯭ꯔꯦ꯫ ꯑꯃꯨꯛ ꯍꯟꯅ ꯇꯧꯕꯤꯔꯛꯄ ꯌꯥꯒꯅꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯑꯩꯈꯣꯏꯒꯤ ꯀꯩꯅꯣꯒꯤ HMT ꯀꯥꯔꯗꯁꯦ꯫ ꯁꯤꯁꯤ ꯑꯩ ꯏꯁꯥꯁꯦ ꯑꯪꯒꯟꯋꯥꯗꯤ ꯋꯥꯀꯔ ꯑꯣꯏꯕꯅꯦꯕ꯫ ꯑꯗꯣ ꯁꯤꯁꯤ ꯀꯗꯥꯏꯗ ꯁꯥꯒꯗꯧꯕꯅꯣ ꯑꯝꯇ ꯈꯪꯖꯅꯤꯡꯕ꯫ ꯁꯥꯕꯗꯤ ꯃꯗꯨꯒꯤꯗꯤ ꯑꯩꯈꯣꯏꯒꯤ ꯁꯥꯐꯝꯁꯦ DCꯗꯁꯨ ꯑꯗꯨꯝ ꯂꯩꯔꯦ꯫ ꯑꯗꯣꯝ ꯑꯗꯣꯝꯒꯤ DCꯗ ꯍꯥꯏꯇꯥꯔꯦꯅꯦꯀꯣ꯫ ꯑꯗꯣꯝꯗꯁꯨ ꯁꯥꯕꯤꯕ ꯌꯥꯒꯅꯤ꯫ ꯑꯗꯨꯒ ꯑꯩꯈꯣꯏꯒꯤ ꯀꯩꯅꯣꯗꯁꯨ ꯁꯥꯕ ꯌꯥꯏ꯫ ꯑꯩꯈꯣꯏꯒꯤ ꯍꯣꯁꯄꯤꯇꯥꯜꯁꯤꯡꯗꯁꯨ ꯃꯗꯨꯒꯤ ꯌꯨꯅꯤꯠ ꯑꯗꯨꯝ ꯍꯥꯡꯉ ꯂꯩꯕꯅꯤ꯫ ꯑꯗꯨꯒ ꯑꯪꯒꯟꯋꯥꯗꯤ ꯋꯥꯀꯔꯁꯤꯡꯒꯤ ꯃꯗꯨꯒꯤ CMHT ꯀꯥꯔꯗꯀꯤ ꯈꯨꯗꯣꯡꯆꯥꯕ ꯄꯤꯒꯅꯤ ꯍꯥꯏꯕ ꯂꯥꯎꯊꯣꯛꯈꯤꯕ, CMꯅ ꯂꯥꯎꯊꯣꯛꯈꯤꯕꯁꯨ ꯂꯩꯔꯦꯀꯣ꯫ ꯑꯣ, ꯑꯗꯨ ꯇꯥꯖꯔꯒ ꯁꯥꯐꯝꯁꯦ ꯑꯝꯇ ꯍꯪꯖꯔꯛꯄ꯫ ꯁꯣꯏꯗꯅ ꯑꯗꯨꯝ ꯇꯥꯟꯅꯕꯤꯔꯣ, ꯑꯩꯈꯣꯏꯒꯤ ꯀꯩꯅꯣꯁꯤꯡꯒꯁꯨ ꯑꯗꯨꯝ ꯇꯥꯟꯅꯕꯤꯕ ꯌꯥꯔꯅꯤ꯫ ꯑꯗꯣꯝꯒꯤ CDPO ꯍꯥꯏꯇꯥꯔꯦꯀꯣ, CDPOꯁꯤꯡꯒꯁꯨ ꯇꯥꯟꯅꯕꯤꯔꯣ, ꯀꯗꯥꯏꯗ ꯇꯧꯕ ꯈꯣꯠꯄ ꯀꯩꯗꯧꯕ ꯍꯥꯏꯕꯗꯣ ꯇꯥꯟꯅꯕꯤꯔꯣꯅ ꯁꯥꯔ, ꯍꯥꯏꯖꯒꯦ꯫ ꯀꯩꯅꯣꯝꯇꯒ ꯍꯥꯏꯖꯍꯧꯒꯦ꯫ ꯍꯥꯏꯕꯤꯌꯨ, ꯍꯥꯏꯕꯤꯌꯨ꯫ ꯁꯥꯔ, ꯉꯁꯤꯒꯤ ꯁꯥꯔ ꯇꯌꯥꯏꯒꯤꯗꯣ, ꯑꯁ, ꯑꯗ ꯁ꯭ꯀꯨꯜꯒꯤ ꯍꯦꯗꯃꯥꯁꯇꯔꯗꯣ, ꯑꯗꯨꯒꯨꯝꯕ ꯁꯥꯔꯅ ꯀꯃꯥꯏꯅ ꯇꯧꯕꯒꯤ ꯋꯥꯈꯜꯂꯣꯟꯗ, ꯁꯥꯔꯅ ꯐꯣꯡꯗꯣꯔꯛꯄ ꯋꯥꯈꯜꯂꯣꯟꯗꯣ, ꯍꯣꯏ꯫ ꯑꯗꯨ ꯀꯗꯥꯏꯗꯒꯤ ꯁꯥꯔꯒꯤ ꯀꯣꯛꯇ ꯀꯃꯥꯏꯅ ꯊꯣꯛꯂꯛꯏꯅꯣ ꯈꯪꯖꯅꯤꯡꯕ ꯌꯥꯝꯅ꯫ ꯌꯥꯝ ꯐꯖꯕ ꯋꯥꯈꯜꯂꯣꯟꯗꯣ꯫ ꯍꯣꯏ, ꯑꯗꯣ ꯁꯦꯔꯤꯁꯁꯦ ꯈꯤꯇꯪ ꯁꯥꯡꯉꯦ, ꯁ꯭ꯀꯨꯜꯒꯤ ꯁꯦꯔꯤꯁꯅꯤꯅ ꯅꯣꯡꯃꯗ ꯇꯧꯕ ꯌꯥꯗꯕ ꯍꯥꯏꯇꯥꯔꯦ꯫ ꯑꯗꯨꯅ ꯈꯤꯇꯪ ꯑꯦꯄꯤꯁꯣꯗꯁꯤ ꯁ꯭ꯀꯨꯜꯒ ꯃꯔꯤ ꯂꯩꯅꯕꯈꯩ ꯑꯌꯥꯝꯕ ꯂꯣꯏ ꯊꯣꯛꯂꯛꯑꯅꯤ꯫ ꯑꯗꯨꯋꯥꯏꯗꯨꯗ ꯀꯦꯁꯁꯦ ꯈꯔ ꯆꯠꯂꯅꯤ ꯍꯥꯏꯇꯥꯔꯦ꯫ ꯌꯦꯡꯃꯤꯟꯅꯁꯤ ꯃꯊꯪ ꯃꯊꯪ꯫ ꯑꯩꯈꯣꯏꯒꯤ ꯕ꯭ꯂꯥꯏꯟ ꯑꯣꯏꯕ ꯑꯉꯥꯡ ꯑꯃꯈꯛ, ꯕ꯭ꯂꯥꯏꯟ ꯑꯣꯏꯔꯒ ꯁ꯭ꯀꯨꯜꯗꯨꯗ ꯀꯃꯥꯏꯅ ꯂꯥꯏꯔꯤꯛ ꯇꯝꯃꯝꯃꯤꯅꯣꯒ ꯍꯥꯏꯕꯗꯣ꯫ ꯁꯣ, ꯁ꯭ꯀꯨꯜꯗꯨꯗ ꯃꯤꯡ ꯆꯟꯅꯅꯕꯒꯤ ꯄꯩꯁꯥꯒ ꯂꯧꯕꯤꯔꯝꯕ, ꯑꯗꯒꯤ ꯁꯨꯃꯥꯏꯅ ꯇꯧꯕꯒꯤ ꯈꯔ ꯑꯃꯣꯠꯄ ꯀꯔꯤ ꯀꯔꯤ ꯈꯔ ꯍꯥꯏꯇꯥꯔꯦ, ꯃꯗꯨꯃꯛ ꯇꯧꯕ ꯅꯠꯇ꯭ꯔꯒꯁꯨ ꯈꯔ ꯁꯝꯊꯤꯡ ꯑꯦꯟ ꯁꯝꯊꯤꯡ ꯍꯥꯏꯇꯥꯔꯦ꯫ ꯁꯥꯔꯒꯤ ꯀꯣꯛꯇꯨꯒꯤ ꯀꯃꯥꯏꯅ ꯇꯧꯔꯒ ꯋꯥꯈꯜꯂꯣꯟꯗꯣ ꯄꯨꯊꯣꯔꯛꯏꯅꯣ, ꯌꯥꯝꯅ ꯍꯩꯖꯅꯤꯡꯕ, ꯇꯝꯖꯅꯤꯡꯕ ꯍꯥꯏꯇꯥꯔꯦ꯫ ꯊꯥꯒꯠꯆꯔꯤ, ꯊꯥꯒꯠꯆꯔꯤ ꯍꯥꯏꯕꯤꯔꯛꯄ꯫ ꯑꯗꯨ ꯍꯣꯠꯅꯖꯔꯛꯀꯦ ꯑꯗꯨꯝ꯫ ꯊꯝꯖꯔꯦ꯫ Thank you so much. ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ꯫ ꯍꯜꯂꯣ, ꯃꯤꯡꯒ ꯂꯩꯐꯝꯒ ꯍꯥꯏꯕꯤꯁꯤ꯫ ꯇꯥꯏ, ꯁꯔꯤꯛ ꯂꯥꯏꯔꯣꯛꯇꯒꯤ ꯁꯥꯟꯇꯤ꯫ ꯇꯥꯛꯄꯤꯌꯨ, ꯀꯔꯤ ꯍꯥꯏꯕꯤꯅꯤꯡꯉꯤ, ꯀꯔꯤ ꯋꯥꯐꯝ ꯊꯝꯕꯤꯅꯤꯡꯉꯤ, ꯍꯥꯏꯕꯤꯌꯨ꯫ ꯍꯩꯔꯣꯛꯀꯤ ꯂꯝꯁꯤꯗ ꯇꯧꯔꯤꯕ ꯏꯔꯥꯡ ꯃꯌꯥꯝꯁꯤ ꯍꯣꯏ꯫ ꯈꯜꯂꯨꯕꯗ, ꯑꯗꯣ ꯚꯣꯠꯀꯤꯗꯃꯛꯇ ꯃꯤ ꯑꯁꯤ ꯑꯅꯥ ꯊꯣꯛꯄꯁꯨ ꯊꯥꯡ ꯌꯥꯖꯅꯤꯡꯗꯦ꯫ ꯌꯥꯝ ꯅꯨꯡꯉꯥꯏꯇꯦ, ꯅꯨꯄꯥ ꯃꯆꯥ ꯑꯃ ꯁꯤꯕꯗꯣ꯫ ꯍꯣꯏ꯫ ꯑꯗꯣ ꯍꯌꯦꯡ ꯃꯥ ꯁꯤꯔꯤꯁꯦ, ꯍꯌꯦꯡ ꯀꯥꯔꯤꯕ MLA, ꯃꯥꯅ ꯂꯦꯞꯄꯤꯕ MLAꯗꯨꯅ ꯃꯥ ꯆꯍꯤ ꯈꯨꯗꯤꯡꯒꯤ ꯃꯉꯣꯟꯗ ꯄꯥꯔꯇꯤ ꯇꯧꯕꯤꯒꯗꯕ ꯅꯠꯇꯦ, ꯆꯍꯤ ꯈꯨꯗꯤꯡꯒꯤ ꯃꯉꯣꯟꯗ ꯑꯦꯋꯥꯔꯗ ꯄꯤꯕꯤꯒꯗꯕ ꯅꯠꯇꯦ꯫ ꯑꯗꯣ ꯌꯥꯝ ꯅꯨꯡꯉꯥꯏꯖꯗꯦ ꯁꯥꯔ, ꯁꯤꯒꯤ ꯃꯔꯝꯁꯤꯗ꯫ ꯑꯗꯣ ꯚꯣꯠꯀꯤꯗꯃꯛꯇ ꯃꯤ ꯈꯠꯅꯕ ꯍꯥꯠꯅ ꯁꯨꯅꯕꯁꯦ ꯁꯥꯔ ꯇꯧꯕꯤꯔꯅꯨ ꯍꯥꯏꯖꯒꯦ ꯇꯧꯕ ꯁꯥꯔ꯫ ꯁꯤꯅ ꯂꯣꯏꯖꯔꯒꯦ꯫ ꯊꯥꯒꯠꯆꯔꯤ꯫ ꯚꯣꯠꯇ ꯑꯩꯈꯣꯏ ꯃꯤꯁꯤ ꯃꯤꯅꯥ ꯈꯠꯅ ꯆꯩꯅꯕ ꯊꯣꯛꯄ, ꯁꯤꯒꯨꯝꯕꯁꯤ ꯄꯥꯝꯖꯗꯦ ꯍꯥꯏꯗꯅ ꯇꯥꯛꯄꯤꯔꯛꯄꯅꯤ꯫ ꯑꯆꯨꯝꯕꯅꯤ, ꯚꯣꯠꯀꯤꯗꯃꯛ ꯀꯔꯤꯒꯤ ꯈꯠꯅꯔꯨꯅꯤ? ꯑꯩꯈꯣꯏ ꯃꯤꯌꯥꯝ ꯄꯨꯝꯅꯃꯛꯅ ꯋꯥꯈꯜ ꯇꯥꯃꯤꯟꯅꯔꯒ ꯂꯣꯏꯔꯦ꯫ ꯑꯗꯨꯕꯨ ꯈꯠꯅꯗꯕ, ꯆꯩꯅꯗꯕ, ꯑꯗꯨꯒꯨꯝꯕ ꯏꯂꯦꯛꯁꯟ ꯑꯃ ꯍꯥꯏꯇꯥꯔꯦ꯫ ꯌꯦꯁ, ꯃꯄꯥꯟ ꯂꯝꯗꯁꯨ ꯌꯥꯝ ꯍꯥꯠꯅ ꯁꯨꯅꯕꯁꯤ ꯑꯗꯨꯝ ꯌꯥꯎꯋꯦ꯫ ꯀꯣꯜꯀꯇꯥꯗꯒ ꯌꯥꯝ ꯍꯥꯠꯅꯩ, BJPꯒ ꯇ꯭ꯔꯤꯅꯥꯃꯨꯜ ꯀꯣꯡꯒ꯭ꯔꯦꯁꯀꯤ ꯃꯤꯒ꯫ ꯃꯌꯨꯝ ꯀꯩꯅꯣ ꯇꯧꯔꯒ ꯃꯩ ꯊꯥꯔꯝꯃꯦ, ꯑꯗꯒꯤ ꯗꯨꯀꯥꯟꯗ ꯊꯧꯔꯤ ꯌꯥꯟꯁꯤꯜꯂ ꯊꯝꯃꯝꯃꯦ ꯀꯥꯏꯅ ꯇꯧꯕꯁꯤ ꯌꯥꯝ ꯊꯣꯛꯑꯦ ꯑꯩꯈꯣꯏꯒꯤ ꯀꯣꯜꯀꯇꯥꯗ꯫ ꯍꯜꯂꯣ꯫ ꯑꯣ, ꯗꯤꯂꯤꯞ ꯃꯆꯥ, ꯗꯤꯂꯤꯞ ꯄ꯭ꯔꯇꯤꯃꯥ ꯀꯥꯟꯆꯤ ꯑꯃꯨꯛꯁꯨ ꯇꯧꯕꯤꯔꯦ꯫ ꯍꯜꯂꯣ꯫ ꯍꯜꯂꯣ꯫ ꯍꯜꯂꯣ, ꯃꯤꯡꯒ ꯂꯩꯐꯝꯒ ꯍꯥꯏꯕꯤꯁꯤ꯫ ꯒꯨꯗ ꯑꯥꯐꯇꯔꯅꯨꯟ, ꯁꯥꯔ꯫ ꯑꯩ ꯄꯣꯔꯣꯝꯄꯥꯠꯇꯒꯤ ꯄ꯭ꯔꯇꯤꯃꯥꯅꯤ, ꯁꯥꯔ꯫ ꯄꯣꯔꯣꯝꯄꯥꯠꯇꯒꯤ ꯄ꯭ꯔꯇꯤꯃꯥ, ꯇꯔꯥꯝꯅ ꯑꯣꯛꯆꯔꯤ꯫ ꯍꯥꯏꯕꯤꯌꯨ, ꯀꯔꯤ ꯍꯥꯏꯕꯤꯅꯤꯡꯉꯤ? ꯉꯔꯥꯡꯒꯤ ꯁꯥꯔ ꯍꯣꯏꯒꯤ ꯗꯣꯅꯔꯁ ꯃꯤꯠꯇꯣ ꯌꯥꯝ ꯅꯨꯡꯉꯥꯏꯌꯦ, ꯂꯥꯏꯚꯇ ꯌꯦꯡꯖꯩꯌꯦ, ꯁꯥꯔ꯫ ꯑꯩ ꯂꯥꯛꯄꯗꯤ ꯉꯝꯖꯗ꯭ꯔꯦ꯫ ꯍꯣꯏ, ꯍꯣꯏ꯫ ꯍꯛꯆꯥꯡ ꯅꯥꯗꯅ ꯂꯩꯗꯅ ꯂꯥꯛꯄꯗꯤ ꯉꯝꯖꯗ꯭ꯔꯦ꯫ ꯑꯗꯣ ꯀꯩꯅꯣꯗ ꯂꯥꯏꯚꯇ ꯑꯣꯏꯅ ꯌꯦꯡꯖꯔꯦ, ꯌꯥꯝꯅ ꯅꯨꯡꯉꯥꯏ꯫ ꯑꯗꯨꯒ ꯑꯩꯈꯣꯏꯒꯤ ꯉꯔꯥꯡ ꯑꯊꯦꯡꯕꯒꯤ ꯏꯟꯁꯄꯦꯛꯇꯔ ꯇꯌꯥꯏꯗꯨꯁꯨ ꯁꯥꯔꯅ ꯄꯨꯊꯣꯛꯄꯤꯔꯤꯕ ꯋꯥꯈꯜꯂꯣꯟꯗꯣ ꯌꯥꯝ ꯊꯥꯒꯠꯅꯤꯡꯉꯤ ꯁꯥꯔ꯫ ꯌꯥꯝ ꯅꯨꯡꯉꯥꯏꯖꯩ ꯇꯥꯕꯗ꯫ ꯊꯥꯒꯠꯆꯔꯤ꯫ ꯑꯗꯨꯛꯀꯤ ꯃꯇꯤꯛ ꯁꯔꯀꯥꯔꯒꯤ ꯁ꯭ꯀꯨꯜ ꯂꯩꯔꯤꯁꯤꯡꯁꯤꯗ ꯇꯧꯔꯤꯕ ꯃꯌꯥꯝꯁꯦ ꯁꯥꯔꯅ ꯄꯨꯊꯣꯛꯄꯤꯔꯛꯏꯗꯣ ꯌꯥꯝ ꯅꯨꯡꯉꯥꯏꯖꯩ ꯇꯥꯕꯗ ꯁꯥꯔ꯫ ꯑꯗꯨ ꯍꯥꯏꯖꯅꯤꯡꯉꯤ꯫ ꯑꯗꯨꯒ ꯃꯊꯪꯒꯤ ꯊꯥ 3 ꯂꯩꯔꯒ ꯁꯥꯔ ꯍꯣꯏꯒꯤ ꯗꯣꯅꯔꯁ ꯒ꯭ꯔꯨꯞ ꯄꯨꯟꯕꯗꯨꯗꯗꯤ ꯑꯩ ꯂꯥꯛꯄ ꯌꯥꯎꯕ ꯉꯝꯅꯕ ꯁꯣꯏꯗꯅ ꯍꯣꯠꯅꯖꯔꯒꯦ ꯁꯥꯔ꯫ ꯍꯟꯗꯛꯇꯤ ꯅꯥꯗꯅ ꯂꯥꯛꯄ ꯉꯝꯖꯍꯧꯗ꯭ꯔꯦ ꯁꯥꯔ꯫ ꯑꯗꯨ ꯍꯥꯏꯖꯒꯦ ꯇꯧꯖꯔꯛꯄꯅꯤ꯫ ꯌꯥꯝ ꯇꯁꯦꯡꯕꯗꯤ ꯗꯣꯅꯔꯁꯀꯤ ꯑꯩꯈꯣꯏꯅ ꯄꯥꯡꯊꯣꯛꯆꯔꯤꯕ ꯊꯧꯔꯝꯁꯦ ꯀꯔꯤ ꯍꯥꯏꯇꯥꯔꯦ, ꯑꯩꯈꯣꯏ ꯃꯌꯥꯝ ꯄꯨꯟꯁꯤꯟꯅꯅꯕ, ꯑꯗꯨꯒ ꯑꯩꯈꯣꯏ ꯗꯣꯅꯔꯁ ꯀꯥꯡꯕꯨꯅ ꯁꯨꯃꯥꯏꯅ ꯇꯧꯏꯒ ꯍꯥꯏꯕꯗꯣ ꯃꯌꯥꯝꯗ ꯌꯥꯝꯅ ꯈꯪꯍꯟꯖꯅꯤꯡꯕ ꯍꯥꯏꯇꯥꯔꯦ꯫ ꯃꯗꯨꯒꯤ ꯑꯈꯟꯅꯕ ꯊꯧꯔꯝꯅꯤ ꯑꯩꯈꯣꯏꯅ ꯁꯤꯟꯖꯔꯤꯕ ꯊꯧꯔꯝꯁꯦ꯫ ꯊꯧꯔꯝ ꯑꯃ ꯁꯤꯟꯕ ꯍꯥꯏꯕꯁꯦ ꯑꯔꯥꯏꯕꯗꯤ ꯑꯣꯏꯗꯦ, ꯑꯗꯨꯕꯨ ꯀꯔꯤ ꯍꯥꯏꯅꯤ, ꯃꯗꯨꯒꯤ ꯁꯤꯜꯂꯛꯄ ꯃꯇꯝꯗ ꯍꯧꯖꯤꯛ ꯐꯥꯎꯕꯗ ꯑꯩꯈꯣꯏ ꯁ꯭ꯇꯦꯖꯒꯤ ꯑꯗꯒꯤ ꯑꯦꯕ꯭ꯔꯤꯊꯤꯡ ꯂꯣꯏꯗ꯭ꯔꯤ, ꯁꯦꯡꯕ, ꯁꯤꯠꯄ ꯁꯦꯡꯕ, ꯃꯤꯅꯒ ꯂꯩꯖꯗꯕꯒ ꯑꯩꯈꯣꯏꯒꯤꯗꯤ ꯃꯤꯁꯨ ꯌꯥꯝꯖꯕ ꯅꯠꯇꯦꯗꯣ, ꯑꯗꯩ ꯊꯧꯔꯝꯁꯨ ꯇꯧꯗꯕ ꯌꯥꯗꯕꯅꯤꯗꯣ꯫ ꯑꯗ ꯂꯩꯔꯤꯁꯦ ꯃꯇꯦꯛ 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 ꯃꯥꯒꯤ ꯃꯥꯒꯤ ꯊꯧꯔꯝ ꯄꯨꯅꯕꯅꯤꯅ, ꯑꯗꯣ ꯌꯥꯝ ꯑꯋꯥꯕꯗꯤ ꯑꯣꯏꯌꯦ, ꯑꯗꯨꯕꯨ ꯌꯥꯝꯅ ꯅꯨꯡꯉꯥꯏꯕꯁꯨ ꯑꯣꯏ꯫ ꯀꯔꯤꯅꯣ ꯍꯥꯏꯀꯥꯟꯗ ꯑꯩꯈꯣꯏꯒꯤ ꯃꯐꯝ ꯑꯁꯤꯗ ꯃꯇꯤꯛ ꯆꯥꯖꯗ꯭ꯔꯕ ꯍꯥꯏꯇꯥꯔꯦ, ꯃꯐꯝꯁꯤꯗ ꯃꯤꯌꯥꯝꯅ ꯂꯥꯛꯄꯤꯗꯅ ꯑꯩꯈꯣꯏ ꯁꯤꯗꯩꯗ ꯍꯔꯥꯎ ꯇꯌꯥꯝꯅ ꯁꯔꯨꯛ ꯌꯥꯕꯤꯔꯕꯗꯣ, ꯃꯗꯨꯒꯤ ꯅꯨꯡꯉꯥꯏꯕꯗꯨꯅꯤ ꯑꯩꯈꯣꯏꯒꯤꯗꯤ꯫ Thank you so much. ꯃꯊꯪ ꯇꯥꯔꯛꯄꯗ ꯌꯥꯎꯕ ꯉꯝꯕ ꯑꯣꯏꯕꯤꯌꯨ, ꯁꯨꯝꯅ ꯍꯥꯏꯖꯒꯦ꯫ ꯑꯗꯨꯒ ꯊꯕꯛ ꯑꯃ ꯊꯣꯛꯄꯒꯤ ꯅꯨꯡꯉꯥꯏꯇꯕ ꯍꯥꯏꯔꯒꯗꯤ ꯀꯔꯤꯅꯣ ꯍꯥꯏꯔꯒꯗꯤ, ꯑꯩꯈꯣꯏꯅ ꯗꯣꯅꯔꯁ ꯒ꯭ꯔꯨꯞꯇ ꯍꯥꯏ, ꯏꯁꯩ ꯁꯛꯄꯤꯒꯗꯕ, ꯊꯧꯔꯝ ꯇꯧꯕꯤꯒꯗꯕꯗꯤ ꯃꯤꯡ ꯆꯟꯁꯤꯟꯕꯤꯔꯣꯅ꯫ ꯃꯤꯡꯁꯦ ꯑꯃꯠꯇ ꯆꯟꯕꯤꯗꯕ, ꯃꯤ ꯇꯔꯦꯠꯈꯛ ꯃꯤꯡ ꯆꯜꯂꯦ꯫ ꯑꯗꯒꯤ ꯑꯩꯈꯣꯏꯒꯤ ꯂꯤꯁꯇ ꯂꯩꯕ ꯀꯥꯡꯕꯨ ꯈꯔꯁꯤꯗ ꯂꯥꯛꯑꯒ ꯃꯤ ꯑꯅꯤ ꯑꯍꯨꯝꯒꯨꯝꯕ ꯄꯥꯟꯁꯤꯜꯂꯦ꯫ ꯃꯈꯥꯗꯤ ꯁꯨꯡꯂꯥꯛ ꯂꯥꯛꯇ꯭ꯔꯦ꯫ ꯑꯗꯨꯅ ꯍꯌꯦꯡ ꯍꯪꯆꯤꯠꯅꯤ ꯍꯥꯏ ꯀꯥꯟꯗꯨꯗꯗꯤ ꯃꯌꯥꯝ ꯄꯥꯟꯁꯤꯜꯂꯛꯑꯦꯕ, ꯃꯤꯗꯣ 30ꯃꯨꯛ 40 ꯁꯨꯖꯜꯂꯛꯑꯦꯕ꯫ ꯑꯗꯨꯗꯤ ꯑꯩꯅ ꯑꯃꯨꯛ ꯍꯥꯏꯔꯦ ꯑꯩꯈꯣꯏ ꯒ꯭ꯔꯨꯞꯇ, "ꯅꯪꯉꯣꯏꯁꯤꯗꯤ, ꯃꯔꯝꯗꯤ ꯀꯩꯅꯣꯗ ꯄꯨꯡ 5 ꯐꯥꯎꯗꯅꯤ ꯄꯥꯔꯃꯤꯠꯁꯦ, ꯑꯗꯨꯅ ꯃꯈꯥ ꯇꯥꯕꯗꯤ ꯅꯪꯉꯣꯏꯗꯧꯕꯅꯤꯅ ꯅꯪꯗꯕꯁꯤꯡꯗꯨꯗꯤ ꯃꯊꯪꯗ ꯇꯧꯕ ꯇꯥꯕꯅꯤꯅ"꯫ ꯃꯗꯒꯤꯗꯤ ꯈꯨꯗꯛꯇ ꯀꯃꯥꯏꯅ ꯇꯧꯒꯦꯕꯨ, ꯈꯨꯗꯛꯇ ꯄꯩꯁꯥ ꯄꯤꯖꯒꯦ, ꯑꯗꯨ ꯗꯣꯅꯔ ꯌꯥꯎꯒꯦ, ꯑꯗꯨ ꯐꯪꯁꯟ ꯌꯥꯎꯒꯦ ꯍꯥꯏꯖꯜꯂꯛꯏꯕꯅꯤꯗꯣ꯫ ꯑꯣꯟꯊꯣꯛꯄꯅꯤ ꯑꯗꯨꯝ꯫ ꯃꯤꯔꯥꯏꯖꯕꯗꯤ ꯅꯠꯇꯦ, ꯑꯗꯨꯕꯨ ꯆꯠꯅꯕ ꯀꯥꯡꯂꯣꯟꯗꯣ ꯑꯩꯈꯣꯏ ꯉꯥꯛꯄ ꯉꯝꯈꯤꯗꯦ ꯍꯥꯏꯇꯥꯔꯦ꯫ ꯀꯥꯡꯕꯨ ꯑꯃꯅ ꯑꯃꯨꯛ ꯍꯥꯟꯅ ꯑꯩꯈꯣꯏꯒꯤ ꯂꯩꯔꯤꯕꯗꯨꯗꯒꯤ ꯑꯩꯈꯣꯏ ꯀꯧꯔꯛꯏ ꯀꯧꯔꯛꯇꯦꯅ ꯋꯥꯔꯧꯔꯒꯁꯨ ꯌꯥꯎꯔꯤꯕꯗꯣ, ꯑꯩꯈꯣꯏꯅ ꯀꯧꯔꯛꯑꯀꯥꯟꯗꯅ ꯑꯃꯨꯛ ꯂꯩꯔꯝꯗꯕꯁꯨ ꯌꯥꯎꯔꯤꯕꯅꯤ꯫ ꯑꯦꯅꯤꯋꯦ, ꯑꯃ ꯑꯣꯏꯔꯦ, ꯑꯃ ꯑꯣꯏꯔꯦ, ꯑꯩꯈꯣꯏ ꯃꯄꯨꯝ ꯑꯣꯏꯅ ꯍꯥꯏꯇꯥꯔꯦ, ꯑꯩꯈꯣꯏꯒꯤꯗꯤ ꯌꯥꯝ ꯆꯥꯎꯕ ꯒ꯭ꯔꯥꯟ ꯁꯛꯁꯦꯁ, ꯃꯥꯏ ꯄꯥꯛꯄ ꯑꯃꯅꯤ꯫ ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯍꯜꯂꯣ꯫ रखा है। कृपया लाइन पर बने रहें। ꯀꯣꯜ ꯇꯧꯕꯤꯔꯦ, ꯑꯗꯨ ꯍꯣꯜ ꯇꯧꯁꯟꯕꯤꯈ꯭ꯔꯦ꯫ ꯈꯝꯕꯤꯇꯣꯟ ꯃꯥꯏꯕꯝ꯫ ꯊꯥꯒꯠꯆꯔꯤ ꯁꯔꯨꯛ ꯌꯥꯕꯤꯔꯛꯄꯁꯤꯒꯤꯗꯃꯛꯇꯗꯤ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯑꯃꯨꯛ ꯄꯤꯖꯔꯤ꯫ ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯁꯤ꯫ ꯁꯥꯔ, ꯑꯩ ꯁꯂꯥꯝꯗꯒꯤ ꯈꯝꯕꯤꯇꯣꯟ ꯀꯧꯏ꯫ ꯁꯂꯥꯝꯗꯒꯤ꯫ ꯈꯝꯕꯤꯇꯣꯟ꯫ ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯉꯤ? ꯑꯩꯒꯤꯗꯤ ꯀꯩꯁꯨ ꯍꯥꯏꯅꯤꯡꯉꯥꯏ ꯂꯩꯇꯦ, ꯃꯤꯒꯤ ꯋꯥꯔꯤꯁꯨ ꯁꯥꯖꯔꯔꯣꯏ꯫ ꯑꯩ ꯗꯥꯏꯃꯟ ꯆꯦꯅꯦꯜꯁꯤ ꯌꯥꯝ ꯅꯨꯡꯉꯥꯏꯖꯩꯅ ꯍꯥꯏꯖꯒꯦꯅ ꯇꯧꯕꯅꯦ꯫ ꯍꯣꯏ, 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 ꯊꯥꯒꯠꯆꯔꯤ, ꯊꯥꯒꯠꯆꯔꯤ꯫ Thank you so much. ꯑꯗꯨꯗꯤ ꯑꯇꯩ ꯑꯇꯩ ꯀꯔꯤ ꯍꯥꯏꯕꯤꯅꯤꯡꯕ? ꯁꯤꯅ ꯂꯣꯏꯔꯕ꯭ꯔꯣ? ꯁꯤꯅ ꯂꯣꯏꯖꯔꯒꯦ꯫ Thank you so much. Thank you. Diamond channel ꯅꯨꯡꯉꯥꯏꯖꯩ ꯍꯥꯏꯅ ꯇꯥꯛꯄꯤꯔꯛꯄ꯫ ꯇꯥꯕꯤꯔꯤꯕ ꯃꯌꯥꯝ, ꯁꯥꯎꯟꯒꯤ ꯂꯦꯚꯦꯜ ꯅꯦꯝꯕ ꯈꯣꯠꯄ ꯀꯩꯗꯧꯕ ꯌꯥꯎꯕ꯭ꯔꯥ ꯌꯦꯡꯕꯤꯌꯨ꯫ ꯉꯔꯥꯡ ꯂꯥꯏꯚ ꯇꯧꯖꯔꯨꯕꯅꯤꯅ ꯊꯧꯔꯝꯁꯤꯒꯤ ꯈꯔ ꯑꯣꯟꯊꯣꯛ ꯑꯣꯟꯁꯤꯟ ꯈꯔ ꯂꯩꯖꯩ꯫ ꯇꯥꯕꯤꯔꯤꯕꯁꯤꯡꯅ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯩꯕꯤꯔꯕ ꯃꯤꯑꯣꯏ 318 ꯈꯪꯃꯤꯟꯅꯁꯤ, ꯇꯥꯃꯤꯟꯅꯁꯤ, ꯇꯣꯉꯥꯟ ꯇꯣꯉꯥꯟꯕ ꯀꯌꯥ, ꯀꯅꯥ ꯀꯅꯥ ꯀꯔꯤ ꯍꯥꯏꯔꯛꯄ꯫ ꯅꯤꯡꯊꯦꯝ, ꯋꯥꯔꯧꯕꯤꯕ ꯌꯥꯗꯦ, ꯑꯗꯨꯝ ꯅꯤꯡꯕ ꯊꯨꯡꯗꯕ ꯑꯗꯨꯝ ꯌꯥꯎꯈ꯭ꯔꯦ꯫ ꯁꯥꯔ ꯅꯤꯡꯊꯦꯝ ꯈꯨꯃꯟ, ꯑꯩꯈꯣꯏꯒꯤ ꯂꯤꯁꯇ ꯍꯥꯞꯍꯧꯗꯕ ꯍꯥꯏꯇꯥꯔꯦ, ꯃꯗꯨ ꯑꯦꯗꯃꯤꯟꯗ ꯑꯣꯏꯅ, ꯌꯥꯝꯅ ꯁ꯭ꯄꯦꯁꯦꯜ ꯑꯣꯏꯅ ꯑꯦꯗꯃꯤꯟꯗ ꯃꯁꯥꯃꯛꯇ, ꯑꯦꯗꯃꯤꯟ ꯑꯃꯗꯒꯨꯝꯕ ꯑꯩꯈꯣꯏꯅ ꯊꯥꯕꯤꯔꯒꯗꯤ ꯑꯃꯨꯛ ꯍꯦꯟꯅ ꯅꯨꯡꯉꯥꯏꯗꯧꯅꯤ꯫ ꯃꯦꯁꯦꯖꯁꯦ ꯀꯃꯥꯏꯅ ꯇꯧꯒꯦꯕꯨ, ꯃꯌꯥꯝ ꯃꯦꯁꯦꯖ ꯊꯥꯅꯕꯅꯤꯅꯀꯣ, ꯑꯗꯩ ꯏꯁꯩ ꯁꯛꯄꯒꯨꯝꯕ, ꯑꯗꯩ ꯀꯩꯀꯩ ꯁꯨꯝ ꯊꯥꯔꯛꯄꯗ ꯃꯦꯁꯦꯖ 600ꯀ ꯂꯩꯔꯝꯕꯗ ꯄꯨꯂꯞ ꯌꯦꯡꯕ ꯉꯝꯗꯕꯁꯨ ꯑꯗꯨꯝ ꯌꯥꯎꯈꯤꯕꯖꯥꯠꯅꯤ ꯃꯔꯛꯇꯁꯨ꯫ ꯑꯗꯨꯅ ꯊꯕꯛ ꯑꯃ ꯊꯣꯛꯑꯗꯤ ꯃꯗꯨꯒꯤ ꯑꯄꯥꯝ ꯄꯥꯝꯗ, ꯑꯗꯒꯤ ꯑꯅꯤꯡꯕ ꯊꯨꯡꯕ ꯊꯨꯡꯗꯕ ꯍꯥꯏꯁꯦ ꯑꯗꯨꯝ ꯊꯣꯛꯏ꯫ ꯑꯗꯨꯒ ꯉꯔꯥꯡꯒꯤ ꯗꯣꯅꯥꯁ ꯒ꯭ꯔꯨꯞꯀꯤ ꯊꯧꯔꯝꯗꯣ ꯑꯗꯨꯛꯀꯤ ꯃꯇꯤꯛ ꯅꯨꯡꯉꯥꯏ ꯇꯥꯖꯩ꯫ ꯑꯗꯨꯒ ꯗꯥꯏꯃꯟꯒꯤ ꯁ꯭ꯇꯥꯐꯁꯤꯡꯅ ꯏꯁꯩ ꯁꯛꯈꯤꯕꯗꯨ ꯐꯖꯩꯅ ꯇꯥꯛꯄꯤꯔꯤ꯫ ꯊꯥꯒꯠꯆꯔꯤ ꯕꯦꯃꯟ ꯗꯦꯕꯤ꯫ ꯂꯥꯏꯕꯛ ꯊꯤꯕꯗꯤ ꯏꯟꯇꯔꯅꯦꯠ ꯑꯍꯨꯝ ꯁꯤꯖꯤꯟꯅꯕꯗ ꯏꯟꯇꯔꯅꯦꯠ ꯑꯍꯨꯝꯃꯛ ꯌꯥꯈꯤꯗꯕꯗꯒꯤ ꯊꯧꯔꯝꯗꯨ ꯃꯇꯦꯛ ꯈꯔ ꯍꯥꯏꯇꯥꯔꯦ, ꯃꯗꯨ ꯌꯥꯈꯤꯗꯦ꯫ ꯃꯗꯨꯅ ꯃꯔꯝ ꯑꯣꯏꯔꯒ ꯃꯗꯨꯒꯤ ꯔꯦꯀꯣꯔꯗ ꯂꯩꯖꯍꯧꯏ꯫ ꯃꯗꯨꯒꯤ ꯊꯧꯔꯝ ꯁꯔꯨꯛ ꯌꯥꯈꯤꯕꯒꯤ ꯁꯔꯨꯛꯇꯨ ꯉꯁꯤ ꯅꯨꯡꯊꯤꯜꯒꯤ ꯁꯔꯨꯛꯇ ꯁꯣꯏꯗꯅ ꯃꯤꯌꯥꯝ ꯄꯨꯝꯅꯃꯛꯅ ꯑꯗꯨꯝ ꯌꯨꯇ꯭ꯌꯨꯕꯇ ꯑꯗꯨꯝ ꯌꯦꯡꯕꯤꯌꯨ꯫ ꯑꯗꯨꯒ ꯍꯥꯏꯔꯤꯕ ꯊꯧꯔꯝꯗꯨꯒꯤ ꯍꯥꯏꯇꯥꯔꯦ, ꯐꯦꯁꯕꯨꯛ ꯄꯦꯖꯇꯁꯨ ꯃꯇꯦꯛ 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 ꯑꯗꯨꯝ ꯊꯥꯒꯠꯆꯔꯛꯀꯦ꯫ ꯃꯊꯪꯒꯤ ꯀꯣꯂꯔꯗ ꯈꯨꯗꯣꯡꯆꯥꯕ ꯄꯤꯖꯔꯤ꯫ ꯍꯦꯜꯂꯣ꯫ ꯍꯦꯜꯂꯣ꯫ ꯃꯤꯡꯒ ꯂꯩꯐꯝꯒ ꯍꯥꯏꯕꯤꯁꯤ꯫ ꯋꯥꯡꯖꯤꯡ ꯇꯦꯛꯆꯝ ꯂꯩꯀꯥꯏꯗꯒꯤ ꯃꯦꯝꯃ ꯀꯧꯋꯦ꯫ ꯇꯥꯛꯄꯤꯌꯨ, ꯀꯔꯤ ꯍꯥꯏꯕꯤꯅꯤꯡꯉꯤ? ꯁꯨꯃꯥꯏꯅ ꯇꯧꯕ, ꯑꯩꯈꯣꯏꯅꯅꯦ, ꯊꯧꯕꯥꯜ ꯀꯪꯂꯩꯄꯥꯛꯇꯒꯤꯅꯦ, ꯍꯣꯏ꯫ 15,000, 15 ꯄꯨꯔꯨꯏꯕꯀꯣ꯫ ꯍꯣꯏ꯫ ꯑꯗꯣ ꯑꯩꯈꯣꯏꯁꯦ ꯍꯨꯟꯕꯁꯦ ꯂꯣꯏꯔꯦꯕ꯫ ꯊꯥ ꯑꯃ ꯅꯍꯥꯟ ꯍꯨꯟꯈ꯭ꯔꯦꯕ, ꯅꯍꯥꯟ ꯍꯞꯇꯥ, ꯀꯩꯅꯣ, ꯊꯥꯈꯥꯏꯗ ꯍꯨꯟꯕꯅꯦꯕ꯫ ꯑꯗꯨ ꯍꯨꯟꯕ ꯉꯥꯏꯍꯥꯛꯀꯤ ꯅꯤꯡꯊꯧꯀꯥꯕꯁꯦ ꯂꯣꯏꯈ꯭ꯔꯦꯕ꯫ ꯑꯗꯨ ꯃꯣꯏ ꯍꯥꯏꯁꯦ ꯃꯊꯣꯏ ꯃꯤ ꯑꯃꯃꯝꯗ ꯂꯨꯄꯥ 3,100 ꯍꯥꯏꯕ꯭ꯔꯣ? ꯑꯗꯨ ꯇꯥꯏꯌꯦꯅ ꯄꯤꯌꯣꯅ ꯍꯧꯖꯤꯛꯁꯦ ꯑꯩꯈꯣꯏꯁꯦ ꯀꯣꯏꯇꯥꯟ ꯇꯥꯟꯅꯔꯤꯕ꯫ ꯑꯗꯨ ꯕꯦꯡ ꯑꯇꯩꯁꯨ ꯂꯧꯅꯕ ꯖꯥꯠꯂ ꯀꯃꯥꯏꯅ ꯇꯧꯒꯦ? ꯑꯝꯇ ꯈꯪꯖꯒꯦꯅ꯫ ꯃꯗꯨꯗꯤ ꯑꯩꯈꯣꯏꯅꯗꯤ ꯊꯣꯏꯅ ꯈꯪꯖꯕꯗꯤ ꯅꯠꯇꯦ꯫ ꯀꯣꯔꯣꯅꯥ ꯑꯗꯨꯕꯨ ꯃꯅꯨꯡꯒꯤ 3,000 3,000 ꯊꯣꯛꯑꯦꯌꯦ꯫ ꯑꯣ꯫ ꯑꯗꯨꯗꯤ ꯃꯤꯉꯣꯟꯗꯒꯤ ꯂꯧꯔꯨꯕꯅꯤꯅ ꯃꯗꯨ ꯀꯔꯤ ꯍꯥꯏꯔꯨꯗꯣꯏꯅꯣ? ꯀꯣꯔꯣꯅꯥ ꯃꯅꯨꯡꯒꯤꯅ ꯍꯥꯏꯕꯗꯣ꯫ ꯑꯗꯨ ꯃꯗꯨ ꯑꯩꯈꯣꯏꯅ ꯄꯥꯎꯈꯨꯝꯖꯔꯨꯕ ꯌꯥꯕꯗꯤ ꯅꯠꯇꯦ ꯍꯥꯏꯇꯥꯔꯦ꯫ ꯌꯥꯝ ꯂꯨꯈ꯭ꯔꯦ꯫ ꯑꯗ ꯃꯤ ꯑꯇꯩꯒꯤꯁꯨ ꯂꯧꯅꯕ ꯖꯥꯠꯂꯥ ꯑꯝꯇ ꯍꯪꯒꯦꯅ꯫ ꯑꯣ, ꯃꯗꯨꯃꯗꯤ ꯊꯣꯏꯗꯣꯛꯄ ꯈꯪꯕ ꯂꯩꯇꯦ, ꯑꯗꯨꯕꯨ ꯃꯌꯥꯝ ꯀꯅꯥꯒꯨꯝꯕ ꯈꯪꯕ ꯌꯥꯎꯔꯗꯤ ꯄꯥꯎꯈꯨꯝ ꯄꯤꯕꯤꯔꯛꯄ ꯑꯣꯏꯁꯅꯨ꯫ ꯊꯥꯒꯠꯆꯔꯤ꯫ ꯈꯨꯠꯁꯦꯝ ꯂꯥꯏꯚ ꯌꯥꯔꯕ꯭ꯔꯥ ꯑꯝꯇ ꯌꯦꯡꯕꯤꯌꯨ꯫ ꯈꯨꯠꯁꯦꯝ ꯂꯥꯏꯚ ꯉꯁꯤꯒꯤ ꯌꯥꯗꯦꯅ ꯍꯥꯏꯕꯤꯔꯝꯃꯤ꯫ ꯑꯩꯈꯣꯏ ꯂꯥꯏꯚ ꯇꯧꯔꯤꯕ ꯀꯥꯡꯕꯨꯁꯤꯡ ꯍꯥꯏꯇꯥꯔꯦ, ꯑꯇꯩ ꯑꯇꯩ ꯊꯧꯔꯝ ꯇꯧꯕ ꯃꯇꯝꯗꯁꯨ ꯈꯨꯠꯁꯦꯝ ꯂꯥꯏꯚ ꯌꯥꯗ꯭ꯔꯒꯗꯤ ꯂꯥꯏꯚ ꯆꯦꯠꯇ ꯈꯨꯠꯁꯦꯝ ꯌꯥꯗꯦ ꯍꯥꯏꯕ ꯍꯦꯛ ꯍꯦꯛ ꯈꯔ ꯈꯔ ꯍꯥꯏꯕꯤꯌꯨ ꯃꯌꯥꯝꯅꯁꯨ꯫ ꯍꯦꯜꯂꯣ꯫ ꯍꯦꯜꯂꯣ꯫ ꯃꯤꯡꯒ ꯂꯩꯐꯝꯒ ꯍꯥꯏꯕꯤꯁꯤ꯫ ꯑꯩ ꯀꯩꯅꯣꯝꯇ ꯍꯥꯏꯖꯔꯛꯀꯦ ꯇꯧꯕꯅꯦ꯫ ꯃꯤꯡꯒ ꯂꯩꯐꯝꯒ ꯏꯍꯥꯟ ꯍꯥꯟꯅ ꯑꯝꯇꯪ ꯈꯪꯖꯒꯦ꯫ ꯊꯧꯕꯥꯜ ꯑꯣꯀ꯭ꯔꯝꯗꯒꯤ ꯁꯤꯡꯒꯥꯝ ꯂꯩꯀꯥꯏ ꯃꯩꯔꯥ ꯄꯥꯏꯕꯤꯅ ꯐꯣꯡꯗꯣꯛꯆꯔꯛꯄꯅꯦ꯫ ꯍꯥꯏꯕꯤꯌꯨ, ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯑꯩꯈꯣꯏꯒꯤ ꯊꯧꯕꯥꯜ ꯑꯣꯀ꯭ꯔꯝꯒꯤ ꯂꯝꯄꯥꯛꯁꯦ ꯅꯍꯥꯟ ꯏꯁꯩ ꯇꯧꯋꯦꯕꯀꯣ꯫ ꯏꯁꯩ ꯇꯧꯕꯗꯨꯗ ꯃꯌꯥꯝꯅ, ꯄꯣꯌꯣꯝꯕꯤ ꯃꯌꯥꯝꯅ ꯆꯥꯕ ꯊꯛꯄꯒꯤ ꯃꯌꯥꯝꯁꯤ ꯂꯣꯏꯅ ꯂꯣꯏꯁꯤꯜꯂꯒ, ꯂꯣꯏꯁꯤꯜꯂꯛꯄꯗ ꯑꯩꯈꯣꯏꯒꯤ ꯋꯥꯡꯈꯦꯝ ꯀꯦꯟꯗ꯭ꯔꯒ ꯊꯧꯕꯥꯜ ꯀꯦꯟꯗ꯭ꯔꯒꯤ ꯃꯔꯛꯁꯤꯗ ꯁꯤꯡꯒꯥꯝ ꯂꯩꯀꯥꯏꯒꯤ ꯂꯝꯕꯤ ꯑꯃ ꯂꯩꯖꯩꯕꯀꯣ꯫ ꯑꯗꯩꯗꯨꯗ ꯐꯠꯇ ꯍꯥꯎꯊꯤꯁꯦ ꯂꯣꯏꯅ ꯂꯪꯊꯣꯛꯄꯤꯔꯝꯕ ꯍꯥꯏꯇꯥꯔꯦ꯫ ꯁꯤ ꯌꯥꯝ ꯅꯨꯡꯉꯥꯏꯖꯗꯕ ꯍꯥꯏꯇꯥꯔꯦ꯫ ꯑꯗꯨ ꯁꯨꯝ ꯐꯣꯡꯗꯣꯔꯛꯄꯅꯤ꯫ ꯍꯣꯏ, ꯍꯣꯏ꯫ ꯆꯥꯔꯒ ꯈꯨꯠ ꯍꯥꯝꯕꯗ ꯁꯦꯡꯗꯕ ꯍꯥꯏꯗꯨꯅꯤ ꯃꯌꯥꯝ ꯄꯨꯝꯅꯃꯛ꯫ ꯑꯩꯈꯣꯏ ꯁꯤ ꯈꯔ ꯍꯥꯟꯅꯗꯒꯤ ꯑꯗꯨꯝ ꯂꯩꯇꯕꯅꯤ, ꯃꯁꯤꯒꯤ ꯆꯠꯅꯕꯤꯁꯦ꯫ ꯊꯧꯔꯝ ꯑꯃ ꯇꯧꯔꯒꯗꯤ ꯊꯧꯔꯝꯗꯨꯗꯒꯤ ꯍꯥꯏꯇꯥꯔꯦ, ꯃꯌꯥꯝꯅ ꯑꯩꯈꯣꯏ ꯗꯁꯕꯤꯟꯒꯨꯝꯕꯁꯨ ꯊꯝꯕꯤꯕ, ꯑꯗꯨꯒ ꯗꯁꯕꯤꯟꯗꯨꯗ ꯃꯁꯥꯅ ꯈꯪꯅ ꯈꯪꯅ ꯊꯥꯗꯕ꯫ ꯍꯧꯖꯤꯛꯇꯤ ꯑꯉꯥꯡ ꯅꯨꯄꯥ ꯃꯆꯥ, ꯅꯨꯄꯤ ꯃꯆꯥ ꯌꯨꯝꯗꯒ ꯂꯩꯕ ꯏꯆꯥꯁꯤꯡꯒ ꯍꯥꯏꯇꯥꯔꯦꯅꯦꯀꯣ, ꯌꯥꯝ ꯁꯤꯡꯉꯦ ꯍꯧꯖꯤꯛꯇꯤ꯫ ꯐꯠꯇꯕ ꯄꯣꯠ ꯑꯃ ꯄꯥꯏꯕꯗ ꯃꯈꯣꯡꯅ ꯇꯛ ꯅꯦꯠꯂꯒ ꯗꯁꯕꯤꯟꯗ ꯄꯣꯠ ꯆꯩ ꯍꯥꯞꯄꯁꯦ ꯑꯍꯜ ꯂꯃꯟꯗꯒꯤ ꯑꯉꯥꯡꯁꯤꯡꯅ ꯍꯦꯟꯅ ꯍꯩꯔꯦ ꯍꯥꯏꯇꯥꯔꯦ꯫ ꯃꯁꯤ ꯀꯔꯤꯅꯅꯣ ꯍꯥꯏꯀꯥꯟꯗ ꯃꯃꯥ ꯃꯄꯥꯅ ꯇꯥꯛꯄꯤ ꯇꯝꯕꯤꯕꯩꯅꯦꯕ꯫ ꯑꯗꯨꯅ ꯑꯩꯈꯣꯏ ꯃꯁꯤ ꯌꯥꯝꯅ ꯍꯩꯐꯝ ꯊꯣꯛꯏ꯫ ꯑꯩꯈꯣꯏꯒꯤꯗꯤ ꯀꯥ ꯍꯦꯟꯅ ꯂꯩꯇꯦ꯫ ꯒꯥꯔꯤꯗ ꯑꯆꯥꯄꯣꯠ ꯆꯥꯔꯁꯨ ꯃꯈꯥꯗ ꯑꯗꯨꯝ ꯃꯀꯨ ꯊꯥꯗꯔꯛꯀꯅꯤ, ꯏꯁꯤꯡ ꯊꯛꯑꯁꯨ ꯕꯣꯇꯜ ꯂꯪꯊꯣꯔꯛꯀꯅꯤ, ꯑꯗꯒꯤ ꯃꯐꯝ ꯑꯃꯗ ꯆꯠꯂꯒ ꯆꯥꯕ ꯊꯛꯄ ꯇꯧꯔꯒꯁꯨ ꯑꯗꯨꯝ ꯍꯨꯟꯗꯣꯛꯄꯒꯤ ꯊꯕꯛꯁꯤ ꯇꯧꯏ꯫ ꯑꯗꯨꯅ ꯄꯣꯠ ꯌꯣꯜꯂꯤꯕ ꯃꯤꯗꯨꯅꯗꯤ ꯃꯥꯒꯤ ꯃꯅꯥꯛꯇ ꯗꯁꯕꯤꯟ ꯑꯃ ꯊꯝꯕꯒꯤ ꯆꯠꯅꯕꯤ ꯂꯩꯇꯦ꯫ ꯑꯗ ꯑꯩꯈꯣꯏꯒꯤꯁꯨ ꯍꯥꯏꯇꯥꯔꯦ, ꯉꯁꯥꯏ ꯉꯔꯥꯡ ꯆꯥꯏꯕ ꯃꯌꯥꯝꯗꯣ ꯍꯥꯏꯇꯥꯔꯦ, ꯍꯧꯖꯤꯛ ꯑꯗꯨꯝ ꯄꯨꯡꯆꯥꯏ ꯆꯥꯏ ꯂꯩꯔꯤ꯫ ꯐꯅꯌꯥꯝ ꯈꯣꯝꯖꯤꯜꯂꯁꯨ ꯍꯧꯖꯤꯛꯁꯨ ꯑꯩꯈꯣꯏꯁꯦ ꯂꯣꯏꯗ꯭ꯔꯤ ꯍꯥꯏꯇꯥꯔꯦ꯫ Anyway, thank you so much. ꯈꯔ ꯇꯔꯨ ꯇꯅꯥꯟꯅ ꯂꯩꯍꯟꯅꯤꯡꯕꯒꯤ ꯍꯥꯏꯇꯥꯔꯦ, ꯃꯁꯤ ꯈꯔ ꯁꯦꯝꯗꯣꯛꯄ ꯑꯗꯨꯝ ꯆꯨꯝꯃꯦ꯫ ꯑꯗꯨꯅ ꯆꯥꯛ ꯆꯥꯕꯗ, ꯆꯥꯛ ꯆꯥꯗ꯭ꯔꯤꯉꯩꯗ ꯍꯥꯝꯕ ꯈꯨꯠꯇꯨꯒ ꯆꯥꯛꯆꯥ ꯃꯇꯨꯡꯗ ꯍꯥꯝꯕ ꯈꯨꯠꯇꯨꯒ, ꯆꯥꯛꯆꯥ ꯃꯇꯨꯡꯒꯤꯗꯨꯅ ꯃꯃꯥꯡꯗꯁꯨ ꯍꯥꯝꯃꯗꯤ ꯍꯥꯏꯕ ꯍꯥꯏꯅꯕ ꯂꯩꯔꯤꯅꯤ꯫ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ꯫ ꯍꯦꯜꯂꯣ꯫ ꯑꯧ, ꯃꯤꯡꯒ ꯂꯩꯐꯝꯒ ꯍꯥꯏꯕꯤꯁꯤ꯫ ꯊꯥꯒꯠꯆꯔꯤ ꯖꯣꯅꯤ, ꯐꯣꯟ ꯇꯧꯕꯤꯔꯝꯕ, ꯑꯗꯨꯒ ꯐꯣꯟ ꯏꯁꯥꯅ ꯑꯗꯨꯝ ꯀꯛꯊꯠꯄꯤꯈ꯭ꯔꯦ꯫ ꯈꯨꯗꯣꯡꯆꯥꯕ ꯂꯧꯕꯤꯌꯨ, ꯑꯗꯣꯝꯅ ꯐꯣꯟ ꯇꯧꯕꯤꯗꯨꯅ ꯊꯧꯔꯝ ꯑꯁꯤꯗ ꯁꯔꯨꯛ ꯌꯥꯅꯅꯕꯒꯤꯗꯃꯛ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯑꯧ, ꯃꯤꯡꯒ ꯂꯩꯐꯝꯒ ꯍꯥꯏꯕꯤꯌꯨ꯫ ꯑꯣ, ꯑꯩ ꯊꯥꯡꯃꯩꯕꯟꯗꯒꯤ ꯁꯥꯟꯇ꯫ ꯇꯥꯛꯄꯤꯁꯤ ꯁꯥꯟꯇ, ꯀꯔꯤ ꯍꯥꯏꯕꯤꯅꯤꯡꯉꯤ? ꯀꯩꯅꯣꯅꯦ, ꯑꯩꯈꯣꯏꯁꯦ ꯑꯩꯈꯣꯏꯒꯤ ꯂꯝꯂꯛꯀꯤ ꯁꯥ ꯁꯟ, ꯑꯩꯈꯣꯏꯒꯤ ꯁꯟꯁꯤꯡꯁꯦ ꯑꯩꯈꯣꯏꯒꯤ ꯍꯥꯠꯄ ꯌꯥꯗꯅꯕ ꯃꯈꯣꯏꯕꯨ ꯀꯟꯕꯤꯅꯕꯒꯤꯅ ꯑꯩꯈꯣꯏ ꯑꯦꯛ ꯂꯣ ꯃꯌꯥꯝ ꯑꯃ ꯁꯦꯝꯃ ꯊꯝꯃꯤ ꯍꯥꯏꯖꯔꯤꯕ꯫ ꯑꯗꯨꯒ ꯃꯁꯤꯒꯤ ꯑꯣꯟꯅ ꯇꯩꯅꯕꯗꯅ ꯑꯩꯈꯣꯏꯒꯤ ꯃꯔꯨꯑꯣꯏꯅ ꯅꯣꯔꯠ ꯏꯁꯇ ꯂꯩꯔꯤꯕ ꯑꯩꯈꯣꯏ ꯃꯤꯁꯤꯡꯁꯦ ꯍꯥꯠꯄ ꯌꯥꯕꯒꯤ ꯑꯦꯛ ꯑꯣꯏꯅ ꯊꯝꯕꯤꯕ ꯍꯥꯏꯇꯥꯔꯦ꯫ ꯑꯗꯨꯅ ꯃꯁꯤ ꯑꯩꯈꯣꯏ ꯁꯥ ꯁꯟꯁꯤꯗꯒꯤ ꯑꯩꯈꯣꯏ ꯅꯣꯔꯠ ꯏꯁꯇ ꯂꯩꯔꯤꯕ ꯃꯔꯨꯑꯣꯏꯅ ꯂꯩꯔꯤꯕ ꯃꯤꯑꯣꯏꯁꯤꯡꯁꯤꯅ ꯍꯦꯟꯅ ꯑꯩꯈꯣꯏꯒꯤ ꯍꯟꯊꯅ ꯂꯩꯔꯕ꯭ꯔꯥ, ꯇꯣꯟꯅ ꯂꯩꯔꯕ꯭ꯔꯥ ꯍꯥꯏꯁꯦ ꯑꯩꯈꯣꯏ ꯏꯁꯥꯅ ꯈꯟꯖꯕ ꯍꯥꯏꯇꯥꯔꯦ꯫ ꯑꯗꯣ ꯍꯧꯖꯤꯛ ꯑꯩꯈꯣꯏ ꯃꯔꯨꯑꯣꯏꯅ ꯅꯥꯒꯥꯂꯦꯟꯒꯤꯗꯤ ꯑꯩꯈꯣꯏꯒꯤ ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯁꯤ ꯂꯧꯊꯣꯛꯅꯕ ꯃꯣꯏ ꯈꯟꯅꯔꯅꯤꯅ ꯍꯥꯏꯈ꯭ꯔꯦ꯫ ꯑꯗ ꯃꯣꯏꯒꯤꯗꯤ ꯑꯩꯈꯣꯏꯒꯤ ꯁꯔꯀꯥꯔꯅ ꯆꯤꯐ ꯃꯤꯅꯤꯁꯇꯔꯅꯒ ꯂꯨꯆꯤꯡꯉꯒ ꯑꯩꯈꯣꯏꯒꯤ ꯃꯁꯤ ꯑꯦꯛꯁꯤꯒꯤ ꯃꯥꯌꯣꯛꯇ ꯈꯣꯡꯖꯪ ꯆꯪꯁꯤꯟꯕ ꯍꯥꯏꯇꯥꯔꯦ꯫ ꯑꯩꯈꯣꯏ ꯃꯦꯘꯥꯂꯌꯥꯅꯆꯤꯡꯕꯁꯤꯡꯁꯦ꯫ ꯑꯗꯣ ꯃꯁꯤ ꯑꯣꯟꯅ ꯇꯩꯅꯕꯗ ꯑꯩꯈꯣꯏ ꯃꯅꯤꯄꯨꯔꯒꯤꯗꯤ ꯑꯩꯈꯣꯏꯒꯤ CSOꯁꯤꯡ, ꯀ꯭ꯂꯕ ꯁꯪꯁꯊꯥꯟꯁꯤꯡꯁꯤꯅꯒ ꯑꯣꯏꯅ ꯆꯪꯁꯤꯟꯕ ꯑꯣꯏꯅ ꯇꯧꯕ꯫ ꯑꯗꯣ ꯃꯁꯤ ꯃꯔꯨꯑꯣꯏꯅ ꯑꯩꯈꯣꯏꯒꯤ ꯏꯂꯦꯛꯇꯦꯠ ꯃꯦꯝꯕꯔꯁꯤꯡꯁꯤꯅ ꯃꯁꯤ ꯑꯩꯈꯣꯏ ꯄ꯭ꯔꯖꯥꯁꯤꯡꯒꯤ ꯑꯩꯈꯣꯏꯒꯤ ꯃꯣꯏ ꯔꯤꯄ꯭ꯔꯖꯦꯟꯇꯦꯇꯤꯚ ꯉꯥꯛꯇꯅꯤ ꯃꯈꯣꯏꯁꯦ꯫ ꯑꯗꯣ ꯃꯈꯣꯏ ꯍꯨꯝꯕꯨꯁꯤꯅ ꯆꯞ ꯃꯥꯟꯅꯅ ꯈꯟꯕꯤꯔꯒ ꯑꯩꯈꯣꯏꯒꯤ ꯁꯥ ꯁꯟꯗꯒꯤ ꯍꯦꯟꯅ ꯑꯩꯈꯣꯏꯒꯤ ꯇꯣꯜꯂꯕ ꯑꯩꯈꯣꯏꯒꯤ ꯑꯦꯛ ꯍꯥꯏꯇꯥꯔꯦ꯫ ꯁꯥ ꯁꯟꯒꯤꯗꯤ ꯑꯩꯈꯣꯏ ꯀꯟꯕꯤꯅꯕ ꯑꯦꯛ ꯂꯩ, ꯑꯩꯈꯣꯏꯒꯤꯗꯤ ꯍꯥꯠꯅꯅꯕ ꯑꯣꯏꯅ ꯊꯝꯃꯤꯕꯁꯦ ꯃꯁꯤ ꯂꯥꯜꯍꯧꯕ ꯂꯩꯒꯦꯔꯥ ꯂꯩꯔꯣꯏꯔꯥ, ꯃꯁꯤ ꯍꯧꯖꯤꯛ ꯍꯧꯖꯤꯛ ꯆꯠꯅꯕ ꯌꯥꯔꯤꯕ꯭ꯔꯥ? ꯑꯁꯨꯛ ꯀꯨꯏꯔꯕ ꯑꯦꯛꯁꯤ ꯃꯁꯤ ꯊꯝꯕꯗ ꯑꯩꯈꯣꯏꯒꯤ ꯍꯧꯖꯤꯛꯀꯤ ꯃꯣꯗꯔꯟ ꯑꯩꯈꯣꯏꯒꯤ ꯋꯥꯔꯜꯁꯤꯗ ꯑꯩꯈꯣꯏ ꯆꯠꯅꯕ ꯌꯥꯔꯤꯕ꯭ꯔꯥ ꯍꯥꯏꯁꯦ ꯑꯝꯇꯪ ꯈꯟꯅꯍꯟꯅꯤꯡꯕ ꯍꯥꯏꯇꯥꯔꯦ꯫ ꯊꯥꯒꯠꯆꯔꯤ꯫ ꯑꯗꯨꯒ ꯃꯁꯤ ꯀꯩꯅꯣꯗꯤ ꯑꯩꯈꯣꯏ ꯁꯇꯤꯁꯒꯔꯒꯨꯝꯕ ꯌꯥꯝ ꯃꯥꯑꯣꯏꯁꯀꯤ ꯌꯥꯝ ꯏꯔꯥꯡ ꯀꯜꯂ ꯀꯜꯂ ꯃꯐꯝꯗꯗꯤ ꯃꯁꯤ ꯊꯝꯗꯦ ꯍꯥꯏꯖꯔꯤꯕ꯫ ꯑꯗꯨꯅ ꯃꯁꯤ ꯑꯩꯈꯣꯏꯒꯤ ꯏꯟꯗꯤꯌꯥ, ꯑꯩꯈꯣꯏꯒꯤ ꯚꯥꯔꯠꯀꯤ ꯂꯨꯆꯤꯡꯕꯁꯤꯡꯅꯁꯨ ꯑꯩꯈꯣꯏꯒꯤ ꯏꯟꯗꯤꯌꯥꯟ ꯑꯃ ꯑꯣꯏꯅ ꯂꯧꯕꯤꯔꯒ ꯃꯈꯣꯏꯅ ꯈꯟꯕꯤꯗ꯭ꯔꯕ꯭ꯔꯥ ꯍꯥꯏꯕꯁꯤꯁꯨ ꯑꯩꯈꯣꯏ ꯄꯨꯛꯅꯤꯡꯗ ꯑꯩꯈꯣꯏꯒꯤ ꯆꯤꯡꯅꯕ ꯑꯃꯁꯨ ꯐꯥꯎꯔꯛꯑꯦ ꯍꯥꯏꯖꯔꯤꯕ꯫ ꯃꯁꯤꯅꯤ ꯑꯩꯅ ꯊꯝꯖꯅꯤꯡꯉꯤꯁꯤ ꯃꯁꯤ꯫ ꯊꯥꯒꯠꯆꯔꯤ ꯁꯥꯔ ꯁꯥꯟꯇ, ꯍꯥꯏꯕꯤꯔꯤꯕ ꯋꯥꯐꯝ ꯍꯥꯏꯇꯥꯔꯦ꯫ ꯌꯥꯝ ꯐꯖꯕ ꯋꯥꯐꯝꯅꯤ꯫ ꯑꯩꯈꯣꯏꯒꯤ ꯅꯣꯔꯠ ꯏꯁꯇ ꯂꯩꯔꯤꯕ ꯃꯤꯁꯤꯡ, ꯑꯩꯈꯣꯏ ꯏꯟꯗꯤꯌꯥꯒ ꯀꯔꯤꯒꯨꯝꯕ ꯑꯃꯠꯇꯗ ꯍꯥꯏꯇꯥꯔꯦ, ꯍꯥꯟꯅ ꯃꯔꯤ ꯂꯩꯅꯖꯔꯝꯗꯦ꯫ ꯅꯣꯔꯠ ꯏꯁ ꯀꯥꯡꯕꯨ ꯃꯁꯥꯅ ꯃꯁꯥꯒꯤ ꯃꯅꯤꯡ ꯇꯝꯂꯕ ꯂꯩꯕꯥꯛ ꯑꯃ ꯂꯣꯏꯅ ꯑꯣꯏꯔꯝꯃꯤ ꯍꯥꯏꯇꯥꯔꯦ꯫ ꯑꯗꯨꯕꯨ ꯍꯥꯏꯔꯤꯕꯁꯤꯡ ꯑꯁꯦ ꯎꯆꯦꯛꯇ ꯍꯥꯠꯄꯒꯤ ꯑꯊꯤꯡꯕ ꯂꯩ, ꯃꯤꯗꯤ ꯍꯥꯠꯄꯒꯤ ꯑꯊꯤꯡꯕ ꯑꯩꯈꯣꯏ ꯂꯩ꯫ ꯁꯝꯅ ꯍꯥꯏꯔꯕꯗ, Armed Forces Special Power Actꯀꯤ ꯃꯇꯥꯡ꯫ ꯁꯣ, ꯊꯥꯒꯠꯆꯔꯤ꯫ ꯄꯟꯖꯥꯕꯇ ꯍꯧꯈꯤꯕ ꯏꯍꯧ ꯖꯥꯂꯤꯌꯥꯟꯋꯥꯂꯥ ꯕꯥꯒ ꯍꯥꯏꯁꯤ ꯖꯦꯅꯔꯦꯜ ꯗꯌꯥꯔꯅ ꯃꯇꯝ ꯑꯗꯨꯗ ꯆꯞ ꯃꯥꯟꯅꯕ Armed Forces Special Power Actꯀ ꯃꯥꯟꯅꯕ ꯑꯦꯛ ꯑꯃꯈꯛ ꯆꯂꯥꯏꯔꯅꯤ ꯍꯥꯏꯅ ꯆꯂꯥꯏꯕ ꯍꯧꯔꯛꯄꯗ ꯄꯟꯖꯥꯕꯇ ꯂꯩꯕ ꯃꯤꯌꯥꯝꯅ ꯅꯨꯡꯉꯥꯏꯈꯤꯗꯦ꯫ ꯑꯗꯨꯒ ꯑꯩꯈꯣꯏꯒꯤ ꯃꯁꯤꯒꯤ ꯑꯦꯛꯇꯨꯒꯤ ꯃꯥꯌꯣꯛꯇ ꯃꯤꯇꯤꯡ ꯇꯧꯈꯤꯕꯅꯦꯕ, Armed Forces Special Power Actꯀ ꯃꯥꯟꯅꯕ꯫ ꯏꯟꯗꯤꯌꯥ ꯃꯁꯥꯅ ꯏꯟꯗꯤꯌꯥꯒꯤ ꯃꯊꯛꯇ ꯊꯝꯈꯤꯕꯗꯨꯗ ꯅꯨꯡꯉꯥꯏꯇꯕꯒꯤ ꯃꯗꯨꯗ ꯄꯟꯖꯥꯕꯇ ꯐꯝꯈꯤꯕ ꯃꯤꯐꯝ ꯑꯃ, ꯑꯗꯩꯗ ꯖꯦꯅꯔꯦꯜ ꯗꯌꯥꯔ ꯂꯥꯛꯑꯒ ꯃꯐꯝꯗꯨꯗ ꯅꯣꯡꯃꯩ ꯀꯥꯞꯁꯤꯜꯂ ꯃꯤ 1500 ꯍꯥꯠꯂꯒ ꯃꯌꯥꯝ ꯑꯃꯥꯡ ꯑꯇꯥ ꯊꯣꯛꯍꯟꯈ꯭ꯔꯤꯅꯦ ꯉꯁꯤ ꯐꯥꯎꯕꯗ꯫ ꯍꯤꯁꯇ꯭ꯔꯤꯒꯤ ꯋꯥꯔꯤꯅꯤ꯫ ꯏꯟꯗꯤꯌꯥꯒꯤ ꯃꯅꯤꯡ ꯇꯝꯅꯅꯕ ꯂꯩꯕꯥꯛ ꯑꯃꯒꯤ ꯂꯥꯟꯖꯪ ꯀꯌꯥ ꯆꯪꯕꯗ ꯚꯒꯠ ꯁꯤꯡ ꯊꯣꯛꯂꯛꯈꯤꯅꯤ, ꯎꯗꯌ ꯁꯤꯡ ꯊꯣꯛꯂꯛꯈ꯭ꯔꯤꯅꯤ, ꯑꯗꯒꯤ ꯑꯉꯛꯄ ꯇꯣꯉꯥꯟ ꯇꯣꯉꯥꯟꯕ ꯃꯤ ꯀꯌꯥ ꯃꯔꯨꯝ ꯍꯥꯏꯇꯥꯔꯦ, ꯃꯌꯥꯝ ꯆꯪꯉꯛꯈꯤ, ꯃꯌꯥꯝ ꯍꯦꯟꯅ ꯑꯐꯕ ꯀꯌꯥ ꯂꯥꯛꯁꯤꯜꯂꯛꯈꯤ ꯍꯥꯏꯇꯥꯔꯦ, ꯅꯤꯡꯇꯝꯅꯅꯕꯒꯤꯗꯃꯛ꯫ ꯃꯈꯣꯏꯅ ꯍꯩꯅꯈꯤꯗꯕ ꯂꯣ ꯑꯗꯣ, ꯍꯥꯏꯗꯤ ꯏꯟꯗꯤꯌꯥꯅ ꯍꯩꯅꯈꯤꯗꯕ ꯂꯣ ꯑꯗꯣ, ꯃꯣꯏꯅ ꯄꯥꯝꯈꯤꯗꯕ ꯂꯣ ꯑꯗꯣ ꯃꯈꯣꯏꯅ ꯃꯅꯤꯡ ꯇꯝꯃꯀꯥꯟꯗ ꯀꯗꯥꯏꯗ? ꯅꯣꯔꯠ ꯏꯁꯇ, ꯃꯔꯨꯑꯣꯏꯅ ꯃꯅꯤꯄꯨꯔꯗ ꯊꯝꯃꯤꯅꯦꯕ꯫ ꯑꯗꯣ ꯃꯈꯣꯏꯅ ꯌꯥꯅꯤꯡꯈꯤꯗꯕ ꯊꯕꯛꯇꯣ꯫ ꯑꯗꯨꯅ ꯃꯁꯤꯒꯤ ꯃꯔꯨꯝꯗ ꯃꯤ 1525 ꯐꯦꯛ ꯑꯦꯟꯀꯥꯎꯟꯇꯔꯗ ꯍꯥꯠꯈ꯭ꯔꯦ, ꯃꯤꯆꯝ ꯀꯌꯥ ꯁꯤꯈ꯭ꯔꯕꯅꯦ ꯑꯩꯈꯣꯏ ꯃꯅꯤꯄꯨꯔꯗꯁꯨ꯫ ꯎꯆꯦꯛ ꯍꯥꯠꯄꯒꯤꯗꯤ ꯑꯦꯛ ꯊꯝꯃꯤ, ꯃꯤ ꯍꯥꯠꯄꯒꯤ ꯌꯥꯗꯦ ꯍꯥꯏꯕꯒꯤ ꯑꯦꯛꯇꯨꯗꯤ ꯍꯥꯏꯕꯒꯤ ꯃꯇꯥꯡ ꯍꯥꯏꯇꯥꯔꯦ꯫ ꯁꯣ, ꯇꯦꯟꯁꯤꯟꯖꯔꯀꯥꯟꯗ ꯑꯣꯃꯤꯀ꯭ꯔꯣꯟꯒꯤ ꯉꯁꯥꯏ ꯑꯝꯇ ꯍꯪꯕꯤ, ꯏꯟꯗꯤꯌꯥꯒꯤ ꯑꯣꯏꯅ ꯑꯣꯃꯤꯀ꯭ꯔꯣꯟꯒꯤ ꯀꯦꯁ ꯑꯁꯤ ꯉꯔꯥꯡ ꯐꯥꯎꯕꯗ 494, 494 ꯁꯨꯈ꯭ꯔꯦ, 500 ꯁꯨꯒꯗꯧꯔꯦ꯫ ꯃꯅꯤꯄꯨꯔꯗꯗꯤ ꯃꯗꯨꯒꯤ ꯀꯦꯁ ꯂꯩꯇ꯭ꯔꯤ꯫ ꯑꯗꯨꯃꯒ, ꯑꯗꯨꯒ ꯃꯊꯪꯒꯤ ꯀꯣꯂꯔ ꯑꯃ ꯍꯣꯜ ꯇꯧꯕꯤꯔꯦ꯫ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯍꯦꯂꯣ, ꯑꯩ ꯌꯥꯏꯔꯤꯄꯣꯛꯇꯒꯤ ꯁꯃꯥꯁꯈꯤ ꯀꯧꯏ, ꯁꯥꯔ꯫ ꯇꯔꯥꯝꯅ ꯑꯣꯛꯆꯔꯤ, ꯍꯥꯏꯕꯤꯌꯨ, ꯀꯔꯤ ꯍꯥꯏꯕꯤꯅꯤꯡꯉꯤ? ꯑꯗꯨꯕꯨ ꯍꯧꯖꯤꯛꯀꯤ ꯃꯤꯁꯤꯡꯁꯦ ꯀꯅꯥꯅꯁꯨ ꯃꯥꯒꯤ ꯃꯥꯒꯤ ꯃꯌꯨꯝꯗꯗꯤ ꯐꯠꯇꯕꯁꯦ ꯇꯧꯅꯤꯡꯗ꯭ꯔꯦ꯫ ꯂꯩꯔꯛꯇ, ꯁꯣꯔꯣꯛꯇ ꯄꯨꯊꯣꯛꯑꯒ ꯍꯨꯟꯗꯣꯛꯄꯅ ꯂꯦꯝꯕ ꯑꯣꯏꯅ ꯇꯧꯅꯔꯦ꯫ ꯉꯁꯥꯏ ꯀꯣꯂꯔ ꯑꯃꯈꯛꯅ ꯇꯥꯛꯄꯤꯈꯤꯕ ꯑꯃꯣꯠꯄꯒꯤ ꯃꯇꯥꯡꯗꯣ, ꯑꯗꯨ ꯌꯥꯝ ꯆꯨꯝꯃꯤ꯫ ꯍꯧꯖꯤꯛꯀꯤ ꯃꯤꯁꯤꯡꯁꯦ ꯑꯐꯕ ꯑꯃꯠꯇ ꯈꯟꯅꯗ꯭ꯔꯕꯅꯤ꯫ ꯃꯥꯒꯤ ꯃꯥꯒꯤ ꯃꯌꯨꯝꯗ ꯃꯣꯠꯍꯟꯅꯤꯡꯗꯗꯅ ꯂꯩꯔꯛꯇ ꯍꯨꯟꯗꯣꯛꯅꯕꯅ ꯃꯣꯏ ꯃꯃꯥꯏ ꯄꯥꯛꯑꯦꯅ ꯇꯧꯅꯔꯕꯅꯤ ꯁꯥꯔ, ꯑꯁꯤ ꯍꯥꯏꯖꯒꯦꯅ ꯇꯧꯖꯔꯛꯄꯅꯤ꯫ ꯊꯝꯖꯔꯒꯦ꯫ ꯊꯥꯒꯠꯆꯔꯤ, ꯊꯥꯒꯠꯆꯔꯤ꯫ Thank you so much ꯍꯥꯏꯕꯤꯔꯛꯄꯁꯤꯒꯤꯗꯃꯛ꯫ ꯑꯗꯨꯒ ꯌꯨꯇ꯭ꯌꯨꯕ ꯂꯥꯏꯚ ꯁ꯭ꯇ꯭ꯔꯤꯃꯤꯡꯗ ꯂꯥꯛꯄꯤꯔꯤꯕ ꯃꯔꯤ ꯃꯔꯤ ꯆꯪꯁꯤꯟꯕꯤꯔꯛꯂꯤꯕ ꯍꯥꯟꯅ ꯊꯥꯒꯠꯆꯔꯤ꯫ ꯃꯣꯏꯔꯥꯡꯊꯦꯝ ꯁꯥꯟꯇ, ꯈꯨꯠꯁꯦꯝ ꯌꯥꯗꯦ ꯍꯥꯏꯕꯗꯨ ꯌꯥꯔꯦꯅꯗꯤ ꯇꯥꯛꯄꯤꯔꯦ, ꯑꯝꯇꯪꯒ ꯌꯦꯡꯕꯤꯌꯨ꯫ ꯑꯗꯨꯒ ꯈꯨꯠꯁꯦꯝ ꯌꯥꯗ꯭ꯔꯒꯗꯤ ꯌꯥꯗꯦ ꯍꯥꯏꯕ ꯑꯃ ꯀꯣꯃꯦꯟꯇ ꯃꯌꯥꯝ ꯑꯃꯇꯪ ꯄꯤꯕꯤꯔꯛꯁꯤ, ꯁꯣꯏꯗꯅ ꯁꯦꯝꯖꯔꯛꯀꯦ꯫ ꯌꯥꯕ꯭ꯔꯥ ꯌꯥꯗꯕ꯭ꯔꯥ ꯍꯥꯏꯕꯗꯣ ꯍꯥꯏꯕꯤꯔꯒꯗꯤ ꯌꯥꯝ ꯅꯨꯡꯉꯥꯏꯅꯤ꯫ ꯔꯣꯃꯥꯁꯤꯅꯤ ꯆꯅꯨ ꯑꯊꯣꯛꯄꯝ, ꯇꯥꯃꯣ, ꯑꯩꯗꯤ ꯉꯔꯥꯡ ꯑꯍꯥꯟꯕ ꯂꯥꯛꯆꯕꯅꯤ꯫ ꯗꯥꯏꯃꯟꯗ ꯑꯗꯨꯛꯀꯤ ꯃꯇꯤꯛ ꯅꯨꯡꯉꯥꯏꯖꯩ꯫ ꯄ꯭ꯔꯣꯒ꯭ꯔꯥꯝꯗꯨꯕꯨ ꯁꯤꯟꯕꯤ ꯂꯥꯡꯕꯤꯔꯤꯕ ꯇꯥꯃꯣ ꯑꯃꯁꯨꯡ ꯁ꯭ꯇꯥꯐꯁꯤꯡ ꯃꯤꯌꯥꯝ ꯄꯨꯝꯅꯃꯛ ꯊꯥꯒꯠꯆꯔꯤ ꯇꯥꯛꯄꯤꯔꯛꯏ꯫ ꯊꯥꯒꯠꯆꯔꯤ ꯔꯣꯃꯥꯁꯤꯅꯤ꯫ ꯅꯨꯡꯉꯥꯏꯕ ꯍꯩꯕ, ꯌꯦꯡꯕ ꯍꯩꯕ ꯍꯥꯏꯕꯁꯦ ꯑꯗꯨꯝ ꯈꯔ ꯑꯗꯨꯝ ꯄꯣꯖꯤꯇꯤꯚ ꯑꯣꯏꯕ ꯌꯥꯝ ꯇꯉꯥꯏ ꯐꯗꯕ ꯌꯥꯝ ꯂꯩ꯫ ꯇꯧꯔꯤꯕ ꯊꯕꯛꯁꯦ ꯑꯔꯥꯏꯕꯗꯤ ꯑꯣꯏꯗꯦ ꯍꯥꯏꯇꯥꯔꯦ꯫ ꯃꯤꯁꯨ ꯂꯩꯇꯕ꯫ ꯃꯤ ꯂꯩꯇꯦ ꯑꯁꯤꯗꯤ ꯌꯥꯝ ꯁꯤꯡꯉꯤ꯫ ꯑꯗ ꯃꯌꯥꯝ ꯂꯥꯛꯏꯁꯤꯡꯗꯣ, ꯗꯣꯅꯔꯁꯤꯡꯗꯣ ꯂꯥꯛꯄꯤꯌꯨ, ꯉꯟꯇꯥꯅ ꯁꯤꯗꯩꯗ ꯂꯥꯛꯑꯒ ꯂꯝꯄꯥꯛ ꯁꯦꯡꯉꯨ ꯂꯥꯎ, ꯑꯗꯒꯤ ꯐꯝ ꯊꯥꯔꯨ ꯂꯥꯎ, ꯁ꯭ꯇꯦꯖ ꯁꯥꯔꯨ ꯂꯥꯎꯗꯤ ꯌꯥꯄꯣꯟꯇꯦ ꯑꯗꯣ ꯃꯌꯥꯝꯁꯨ꯫ ꯑꯗꯣ ꯃꯌꯥꯝ ꯀꯅꯥꯅꯣꯝꯅ ꯐꯖꯅ ꯁꯤꯜꯂꯒ ꯑꯩꯁꯨ, ꯀꯔꯤ ꯍꯥꯏꯇꯥꯔꯦ, ꯒꯥꯔꯤ ꯊꯧꯔꯒ ꯂꯥꯛꯑꯒ, ꯐꯖꯅ ꯂꯥꯛꯑꯒ ꯆꯧꯀ꯭ꯔꯤ ꯑꯃꯗꯒ ꯐꯝꯃꯒ ꯂꯩꯕ ꯑꯣꯏꯔꯗꯤ ꯀꯌꯥꯝ ꯅꯨꯡꯉꯥꯏꯅꯤ ꯈꯜꯂꯤ꯫ ꯂꯥꯛꯏꯕ ꯅꯨꯡꯁꯤꯕꯤꯔꯕ ꯏꯃꯥ ꯏꯕꯦꯜꯁꯤꯡ, ꯏꯆꯦ ꯏꯆꯜ ꯂꯥꯛꯏ ꯃꯌꯥꯝ, ꯉꯥꯏꯍꯥꯛꯇꯕꯨ ꯑꯃꯒ ꯑꯣꯟꯁꯟꯅꯔꯒ ꯃꯤꯅꯤꯠ 1 ꯐꯥꯎꯕ ꯋꯥꯔꯤ ꯁꯥꯟꯅꯕ ꯐꯪꯗꯕꯁꯨ ꯃꯌꯥꯝ ꯌꯥꯎꯏ꯫ ꯂꯥꯛꯏꯕ ꯃꯌꯥꯝꯗꯨꯅ ꯌꯨꯝ ꯏꯪꯈꯣꯜꯗ ꯍꯧꯕ ꯃꯅꯥ ꯃꯁꯤꯡ ꯄꯨꯔꯛꯄ, ꯑꯗꯒꯤ ꯑꯃꯃꯨꯛ ꯁꯣꯝ ꯅꯥꯀꯟꯗ ꯑꯃꯨꯛ, ꯁꯣꯝ ꯅꯥꯀꯟꯗ ꯑꯃꯨꯛ, ꯁꯣꯝ ꯅꯥꯀꯟꯗ ꯑꯃꯨꯛ, ꯀꯔꯤ ꯍꯥꯏꯇꯥꯔꯦ, ꯃꯌꯥꯝꯁꯦ ꯍꯣꯠꯅꯕ, ꯀꯧꯅꯅꯕ, ꯉꯥꯡꯅꯅꯕ꯫ ꯑꯩ ꯁ꯭ꯇꯦꯖꯇ ꯀꯥꯈꯠꯂꯒ ꯑꯩ ꯋꯥ ꯉꯥꯡꯕ ꯅꯪꯖꯗꯦ꯫ ꯑꯗꯨꯅ ꯁꯥꯔ ꯑꯣꯖꯤꯠ ꯂꯦꯋꯥꯗ ꯑꯩꯅ ꯁꯤꯟꯅꯔꯒ ꯍꯥꯏꯇꯥꯔꯦ꯫ ꯑꯗꯒꯤ ꯃꯊꯛꯇꯁꯨ ꯑꯃꯨꯛꯁꯨ ꯑꯩꯈꯣꯏꯒꯤ ꯀꯌꯥꯃꯨꯛ ꯂꯩꯒꯦꯗ, ꯑꯉꯥꯡꯁꯤꯡ ꯂꯩꯖꯔꯤꯕ ꯁ꯭ꯇꯥꯐꯁꯤꯡꯁꯨ ꯃꯥꯏ ꯃꯥꯏ ꯃꯊꯧ ꯇꯧ ꯂꯩꯕꯅꯤꯅ, ꯁꯣꯝꯗ ꯃꯗꯨ ꯀꯥꯈꯠꯂꯒ ꯃꯈꯣꯏ ꯐꯥꯎ ꯊꯧꯔꯝ ꯌꯥꯎꯕ ꯅꯪꯗꯦ꯫ ꯌꯥꯝ ꯋꯥꯅ ꯍꯣꯠꯅꯖꯩ ꯍꯥꯏꯇꯥꯔꯦ꯫ ꯕꯠ ꯑꯗꯨꯕꯨ ꯑꯩꯈꯣꯏꯒꯤꯗꯤ ꯌꯥꯝ ꯆꯥꯎꯕ ꯃꯥꯏ ꯄꯥꯛꯆꯕ ꯑꯃꯅꯤ꯫ ꯈꯔꯅ ꯁꯩꯔꯦꯡ ꯊꯤ ꯐꯪꯍꯧꯗꯕ, ꯈꯔꯅ ꯏꯁꯩ ꯁꯛ ꯐꯪꯍꯧꯗꯕ, ꯈꯔꯅ ꯑꯃ ꯑꯃ ꯐꯪꯍꯧꯗꯕ ꯍꯥꯏꯗꯨꯗꯤ ꯃꯤ ꯄꯨꯝꯅꯃꯛꯇꯨ ꯂꯣꯏꯅꯃꯛ ꯑꯩꯈꯣꯏ ꯀꯩꯅꯣ ꯇꯧꯕ ꯉꯝꯗꯦ꯫ ꯉꯔꯥꯡꯒꯤꯗꯤ ꯁꯛꯈꯪ ꯃꯥꯏꯈꯪꯅꯕ ꯍꯥꯏꯕ ꯅꯠꯇꯦ, ꯊꯧꯔꯝꯁꯦ ꯑꯩꯈꯣꯏꯒꯤ ꯑꯦꯟꯇꯔꯇꯦꯟ ꯇꯧꯕ ꯍꯥꯏꯕꯅꯤ꯫ ꯑꯗꯨꯅ ꯃꯤꯡ ꯄꯤꯁꯟꯕꯤꯔꯛꯄꯗ ꯑꯍꯥꯟꯕ ꯈꯔ ꯏꯁꯩ ꯈꯔ ꯁꯛꯍꯟꯕ, ꯑꯃ ꯑꯃ ꯁꯛ ꯈꯔ ꯇꯥꯛꯄ, ꯑꯗꯨ ꯈꯛꯇꯅꯤ꯫ ꯑꯗꯨ ꯃꯈꯥ ꯇꯥꯔꯛꯄꯗ ꯀꯔꯤ ꯀꯔꯤ ꯇꯧꯕ ꯇꯧꯗꯕ, ꯑꯗꯨ ꯃꯇꯨꯡꯗꯗꯤ ꯑꯗꯨꯃꯥꯏꯅ ꯆꯥꯎꯅ ꯅꯠꯇ꯭ꯔꯒꯁꯨ ꯍꯥꯏꯇꯥꯔꯦ꯫ ꯁꯣ, ꯑꯅꯧꯕ ꯊꯧꯔꯝ ꯑꯃꯁꯨ ꯑꯩꯈꯣꯏꯒꯤ ꯃꯈꯜ ꯑꯃ ꯍꯥꯏꯇꯥꯔꯦ, ꯃꯌꯥꯝ ꯑꯗꯨꯃꯥꯏꯅ ꯁꯛꯄ ꯈꯣꯠꯄ ꯄꯥꯝꯕ, ꯑꯗꯒꯤ ꯇꯧꯔꯤ ꯃꯌꯥꯝꯁꯦ, ꯃꯁꯤꯒꯤ ꯇꯣꯉꯥꯟꯕ ꯊꯧꯔꯝ ꯑꯃꯁꯨ ꯑꯅꯧꯕ ꯆꯍꯤꯁꯤꯒꯤ 2022ꯒꯤ ꯑꯣꯏꯅ ꯍꯥꯞꯆꯤꯟꯖꯔꯒꯅꯤ ꯑꯩꯈꯣꯏꯒꯤ ꯁ꯭ꯇꯨꯗꯤꯑꯣꯁꯤꯗ ꯍꯥꯏꯇꯥꯔꯦ꯫ ꯑꯩꯈꯣꯏ ꯃ꯭ꯌꯨꯖꯤꯛ, ꯑꯗꯨꯒ ꯁꯥꯎꯟ, ꯁ꯭ꯇꯨꯗꯤꯑꯣꯒꯤ ꯃꯅꯨꯡꯗ, ꯃꯄꯥꯟꯗ ꯅꯠꯇꯕ, ꯑꯗꯨꯒ ꯊꯧꯔꯝ ꯇꯧꯕꯤꯒꯗꯕꯁꯤꯡꯗꯣ ꯃꯁꯤꯗ ꯃꯊꯪ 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 ꯇꯧꯔꯒ ꯂꯥꯏꯚ ꯑꯣꯏꯅ ꯊꯧꯔꯝ ꯁꯟꯗꯣꯛꯅꯅꯕ ꯑꯩꯈꯣꯏ ꯁꯤꯟꯖꯒꯗꯧꯔꯤ ꯑꯅꯧꯕ ꯊꯧꯔꯝ꯫ So, thank you so much. ꯍꯟꯅ ꯊꯥꯒꯠꯆꯔꯤ꯫ ꯁ꯭ꯅꯦꯍꯥ, ꯑꯆꯨꯝꯕꯅꯤ, ꯑꯩꯈꯣꯏꯒꯤ ꯃꯌꯥꯝ ꯁꯨꯝ ꯇꯤꯟꯕꯗ ꯃꯅꯤꯄꯨꯔ ꯀꯔꯤ ꯍꯥꯏꯔꯤꯕꯅꯣ? ꯑꯩꯈꯣꯏꯒꯤ ID ꯑꯃꯅ ꯁꯨꯝ ꯇꯣꯉꯥꯟꯕ ꯋꯥꯐꯝꯁꯤꯡ ꯍꯥꯏꯕꯗꯣ꯫ Thank you so much. ꯃꯊꯪꯒꯤ ꯀꯣꯂꯔ ꯑꯃꯗ ꯈꯨꯗꯣꯡꯆꯥꯕ ꯄꯤꯖꯔꯤ꯫ ꯊꯧꯔꯝ ꯉꯁꯤꯒꯤ ꯃꯈꯥ ꯇꯥꯔꯛꯄꯗ ꯃꯌꯥꯝ ꯄꯨꯝꯅꯃꯛꯅ ꯃꯥꯒꯤ ꯃꯥꯒꯤ ꯄꯨꯛꯅꯤꯡꯒꯤ ꯋꯥꯔꯣꯜ ꯐꯣꯡꯗꯣꯛꯅꯅꯕꯒꯤ ꯍꯥꯏꯇꯥꯔꯦ꯫ ꯉꯁꯤꯒꯤ ꯑꯣꯏꯅꯗꯤ ꯑꯩ ꯂꯤꯂꯥ ꯂꯩꯖꯗꯦ꯫ ꯉꯁꯤ ꯑꯃꯗꯤ ꯍꯌꯦꯡ ꯂꯤꯂꯥ ꯂꯩꯖꯗꯦ, ꯑꯗꯨꯕꯨ ꯍꯌꯦꯡꯁꯤ ꯋꯥꯡꯃꯜꯗ ꯍꯥꯏꯇꯥꯔꯦ, ꯏꯁꯩ ꯑꯃꯗꯤ ꯂꯩ꯫ ꯁꯣ, ꯏꯁꯩꯁꯤꯒꯤ ꯑꯃꯨꯛ ꯑꯦꯡꯀꯔ꯫ ꯑꯗ ꯑꯩ ꯊꯕꯛꯁꯤ ꯌꯥꯗ꯭ꯔꯦꯅ ꯇꯧꯕꯅꯤ, ꯑꯗꯨꯕꯨ ꯁꯨꯡꯌꯥ ꯌꯥꯗ꯭ꯔꯦ꯫ ꯑꯗꯨꯕꯨ ꯌꯦꯁ, ꯁꯨꯃꯥꯏꯅ ꯍꯥꯏꯇꯥꯔꯦ꯫ Thank you, thank you so much. ꯑꯗꯣ ꯍꯪꯕꯤꯔꯛꯄ, ꯉꯁꯤꯗꯤ ꯂꯤꯂꯥ ꯂꯩꯖꯗ꯭ꯔꯦ꯫ ꯑꯗꯨꯅ ꯑꯩꯈꯣꯏ ꯉꯁꯤꯒꯤ ꯉꯔꯥꯡ ꯇꯧꯈꯤꯕ ꯃꯌꯥꯝꯁꯤ ꯁꯦꯝ ꯁꯥꯕ ꯈꯣꯠꯄ, ꯑꯃꯨꯛ ꯂꯣꯏꯁꯤꯟꯕ ꯇꯥꯁꯤꯟꯕ ꯍꯥꯏꯇꯥꯔꯦ꯫ ꯑꯗꯨꯒ, ꯍꯦꯜꯂꯣ꯫ ꯍꯦꯜꯂꯣ꯫ ꯃꯤꯡꯒ ꯂꯩꯐꯝꯒ ꯍꯥꯏꯕꯤꯌꯨ꯫ ꯁꯦꯔꯥꯕꯗꯣ꯫ ꯁꯦꯔꯥꯕꯗꯣ ꯍꯥꯏꯕꯤꯁꯤ, ꯀꯔꯤ ꯍꯥꯏꯕꯤꯅꯤꯡꯉꯤ? ꯁꯥꯔ, ꯚꯣꯠꯀꯤꯗ ꯑꯉꯥꯡ ꯑꯃ ꯅꯣꯡꯃꯩꯅ ꯀꯥꯞꯄꯒ ꯍꯥꯠꯈꯤꯕꯗꯨ ꯌꯥꯝ ꯅꯨꯡꯉꯥꯏꯖꯗꯦ꯫ ꯔꯥꯖꯅꯤꯇꯤ ꯁꯥꯟꯅꯕꯗ ꯑꯐꯕꯗꯨꯕꯨ ꯑꯩꯈꯣꯏꯒꯤ ꯊꯥꯒꯠꯂꯒ ꯁꯔꯀꯥꯔ ꯁꯦꯝꯕ, ꯑꯗꯨꯒ ꯑꯐꯕ ꯃꯤꯍꯨꯠ ꯊꯥꯒꯠꯄ ꯍꯥꯏꯕꯁꯤ ꯑꯩꯈꯣꯏꯒꯤ ꯏꯊꯧꯅꯤ꯫ ꯑꯗꯨꯒ ꯁꯨꯃꯥꯏꯅ ꯃꯤꯕꯨ ꯍꯥꯠꯂꯒ ꯀꯩꯗꯧꯔꯒ ꯇꯧꯕꯁꯤꯗꯤ ꯌꯥꯝ ꯅꯨꯡꯉꯥꯏꯖꯗꯦ꯫ ꯑꯩꯒꯤ ꯏꯆꯥ ꯏꯅꯥꯎꯗꯁꯨ ꯊꯣꯛꯂꯛꯄ ꯌꯥꯏ꯫ ꯑꯗꯨꯒ ꯁꯥꯔꯅ ꯏꯟꯁꯄꯦꯛꯇꯔ ꯇꯌꯥꯏꯗ ꯐꯨꯕ ꯀꯩꯗꯧꯕ ꯁꯥꯕꯗꯤ ꯌꯥꯝ ꯃꯥꯜꯂꯦ꯫ ꯁꯤ ꯍꯥꯏꯖꯒꯦ ꯇꯧꯕ꯫ ꯊꯥꯒꯠꯆꯔꯤ꯫ ꯁꯦꯔꯥꯕꯥꯅꯨ, thank you so much. ꯕꯣꯔꯖꯥ ꯂꯥꯏꯁ꯭ꯔꯝ, ꯊꯥꯒꯠꯆꯔꯤ꯫ Thank you so much. ꯑꯗꯨꯒ TGC Manipur ꯍꯥꯏꯕ ꯑꯣꯏꯔ ꯃꯥꯜꯂꯦ꯫ ꯑꯩꯈꯣꯏ, ꯑꯩꯒꯤ ꯆꯦꯅꯦꯜꯁꯤ ꯈꯤꯇꯪ ꯄ꯭ꯔꯣꯃꯣꯠ ꯇꯧꯕꯤꯌꯣꯅ ꯍꯥꯏꯕꯤꯔꯛꯑꯦ꯫ TGC ꯀꯔꯤ ꯑꯣꯏꯅ ꯑꯗꯣꯝꯒꯤ ꯆꯦꯅꯦꯜꯁꯤꯒꯤ ꯇꯧꯕꯤꯔꯤꯁꯤ ꯀꯔꯤ ꯑꯣꯏꯅ ꯍꯥꯡꯕꯤꯕꯅꯣ? ꯃꯗꯨꯃꯇꯪ ꯑꯩ ꯈꯪꯖꯗ꯭ꯔꯦ꯫ ꯑꯗꯨꯒ ꯑꯗꯣꯝꯅ ꯍꯥꯏꯕꯤꯔꯛꯑꯒꯗꯤ ꯑꯗꯨꯝ ꯌꯥꯏ, ꯀꯩꯁꯨ ꯀꯥꯏꯕ ꯂꯩꯇꯦ꯫ ꯑꯗꯨꯕꯨ ꯌꯨꯇ꯭ꯌꯨꯕ ꯑꯃ ꯍꯥꯡꯒꯦ, ꯌꯨꯇ꯭ꯌꯨꯕ ꯆꯦꯅꯦꯜ ꯑꯃ ꯍꯥꯡꯉꯒ ꯃꯤꯌꯥꯝꯗ ꯃꯁꯛ ꯈꯪꯍꯟꯒꯦ, ꯑꯩꯅ ꯈꯪꯖꯔꯤꯕ ꯃꯌꯥꯝꯁꯦ ꯁꯤꯌꯔ ꯇꯧꯖꯒꯦ, ꯃꯤꯌꯥꯝꯗ ꯏꯟꯐꯣꯔꯃꯦꯁꯟ ꯄꯤꯖꯒꯦꯅ ꯍꯥꯏꯔꯒꯗꯤ, ꯑꯗꯣꯝ ꯀꯣꯟꯇꯦꯟ ꯌꯥꯝꯅ ꯁꯦꯝꯕꯤꯌꯨ, ꯀꯣꯟꯇꯦꯟ ꯃꯈꯟ ꯃꯈꯟ ꯌꯥꯝ ꯁꯦꯝꯕꯤꯌꯨ꯫ ꯉꯝꯃꯕꯗꯤ ꯍꯞꯇꯥ ꯑꯃꯗ ꯚꯤꯗꯤꯑꯣ ꯅꯠꯇ꯭ꯔꯒ ꯑꯣꯗꯤꯑꯣ ꯑꯃꯨꯛꯇꯪ ꯊꯥꯒꯠꯅꯅꯕ ꯍꯣꯠꯅꯕꯤꯌꯨ꯫ ꯊꯥ ꯑꯃꯗ ꯃꯔꯤ ꯃꯉꯥꯔꯛ ꯍꯥꯏꯇꯥꯔꯦ꯫ ꯉꯝꯃꯕꯗꯤ ꯅꯨꯡꯇꯤꯒꯤ ꯊꯥꯒꯠꯄꯤꯌꯨ꯫ ꯃꯗꯨꯅ ꯌꯨꯇ꯭ꯌꯨꯕꯇ ꯌꯥꯝꯅ ꯀꯥꯟꯅꯕ ꯐꯪꯉꯤ, ꯈꯔ ꯈꯔ ꯔꯦꯚꯤꯅ꯭ꯌꯨ ꯑꯗꯨꯝ ꯂꯥꯛꯀꯅꯤ꯫ ꯑꯗꯨꯒ ꯑꯩꯅ ꯇꯧꯔꯤ ꯊꯕꯛꯁꯤꯗ ꯑꯩ ꯃꯤꯅ ꯌꯥꯍꯟꯒꯦ ꯍꯥꯏꯇꯥꯔꯒꯗꯤ ꯍꯥꯏꯇꯥꯔꯦ, ꯉꯁꯤ ꯑꯩꯈꯣꯏꯅ ꯃꯤ 1000ꯗꯒꯤ 2, 3, 4, 5 ꯂꯥꯛꯀꯥꯟꯗ ꯉꯁꯤ ꯂꯥꯈ 3 ꯑꯩꯈꯣꯏꯅ ꯈꯔ ꯂꯩꯖꯔꯤꯁꯦ, ꯑꯩꯈꯣꯏ ꯀꯅꯥꯝꯇꯗ ꯄ꯭ꯔꯃꯣꯠ ꯇꯧꯑꯣꯅ ꯍꯥꯏꯗꯦ, ꯄ꯭ꯔꯃꯣꯠ ꯇꯧꯗꯦ꯫ ꯍꯧꯒꯠꯂꯛꯄꯗ ꯁꯄꯣꯔꯠ ꯃꯌꯥꯝ ꯇꯧꯕꯤ, ꯈꯔꯅ ꯉꯥꯡꯕꯤ, ꯈꯔꯅ ꯆꯩꯕꯤ, ꯑꯗꯒꯤ ꯊꯤꯟ ꯊꯤꯟ ꯉꯥꯡꯕ ꯌꯥꯎꯏ꯫ ꯑꯗꯣ ꯇꯁꯦꯡꯅ ꯍꯥꯏꯔꯗꯤ ꯑꯩꯗꯤ ꯌꯨꯇ꯭ꯌꯨꯕꯔ ꯑꯃ ꯅꯠꯇꯦ꯫ ꯑꯩꯈꯣꯏꯗꯨ ꯔꯦꯗꯤꯑꯣꯅꯤ, ꯔꯦꯗꯤꯑꯣꯒꯤ ꯇꯧꯖꯕꯅꯤ, ꯄ꯭ꯔꯣꯒ꯭ꯔꯥꯝꯒꯤ, ꯄ꯭ꯔꯣꯒ꯭ꯔꯥꯝ ꯄ꯭ꯔꯖꯦꯟꯇꯔ ꯍꯥꯏꯇꯥꯔꯦ ꯑꯩꯈꯣꯏꯒꯤ ꯏꯊꯧꯁꯦ꯫ ꯑꯗꯨꯒ ꯄꯕ꯭ꯂꯤꯛꯇ, the people of the ꯃꯅꯤꯄꯨꯔꯗ ꯂꯩꯔꯤꯕ, to the people of the Manipur, ꯃꯤꯌꯥꯝ ꯄꯨꯝꯅꯃꯛ, ꯑꯩ ꯈꯛꯇꯒꯤ ꯑꯩꯒꯤ ꯈꯣꯟꯖꯦꯜ ꯅꯠꯇꯕ, ꯑꯗꯣꯝꯒꯤ ꯈꯣꯟꯖꯦꯜꯁꯨ ꯊꯣꯛꯍꯜꯂꯒ ꯑꯩꯒꯤ ꯁꯅꯥ ꯂꯩꯄꯥꯛꯇ ꯂꯩꯔꯤꯕ ꯃꯤꯌꯥꯝ ꯄꯨꯝꯅꯃꯛꯇ ꯏꯟꯐꯣꯔꯃꯦꯁꯟ ꯄꯤꯕ ꯌꯥꯕ, ꯑꯗꯣꯝ ꯑꯗꯣꯝꯅ ꯈꯪꯂꯤꯕ, ꯍꯩꯔꯤꯕ ꯃꯌꯥꯝ ꯑꯗꯣ ꯃꯤꯌꯥꯝꯗ ꯁꯤꯌꯔ ꯇꯧꯕ ꯌꯥꯕ, ꯁꯝꯅ ꯍꯥꯏꯔꯕꯗ ꯄꯨꯛꯅꯤꯡꯒꯤ ꯋꯥꯔꯣꯜꯗ ꯑꯋꯥꯕ ꯅꯨꯡꯉꯥꯏꯕ ꯈꯛꯇ ꯅꯠꯇꯅ ꯑꯗꯣꯝ ꯑꯗꯣꯝꯅ ꯈꯪꯕ, ꯏꯁꯥ ꯏꯁꯥꯅ ꯂꯩꯕ ꯇꯦꯂꯦꯟꯠ ꯑꯗꯨꯒ ꯍꯩꯕ ꯁꯤꯡꯕ ꯃꯌꯥꯝꯗꯣ ꯃꯤꯌꯥꯝꯗ ꯁꯤꯌꯔ ꯇꯧꯔꯒ ꯇꯥꯛꯊꯣꯛꯄ ꯌꯥꯕ, ꯏꯁꯥꯅ ꯏꯁꯥꯕꯨ ꯑꯦꯛꯁꯄꯣꯖ ꯇꯧꯔꯒ ꯇꯥꯛꯊꯣꯛꯆꯕ ꯌꯥꯕ ꯍꯥꯏꯇꯥꯔꯦ꯫ ꯑꯗꯨꯝꯕ꯫ ꯑꯗꯨꯅ ꯌꯨꯇ꯭ꯌꯨꯕ ꯆꯦꯅꯦꯜ ꯍꯥꯡꯉꯒꯗꯤ ꯀꯣꯟꯇꯦꯟ ꯁꯦꯝꯕꯤꯌꯨ, ꯀꯣꯟꯇꯦꯟ ꯌꯥꯝꯅ ꯊꯥꯒꯠꯄꯤꯌꯨ꯫ ꯑꯗꯣꯝ ꯁꯕꯁꯀ꯭ꯔꯥꯏꯕꯔ ꯌꯥꯝꯃꯒ ꯄꯩꯁꯥ ꯌꯥꯝ ꯐꯪꯒꯗꯕ ꯅꯠꯇꯦ꯫ ꯁꯕꯁꯀ꯭ꯔꯥꯏꯕꯔꯗꯤ 1000ꯈꯛ ꯍꯦꯟꯈ꯭ꯔ ꯂꯣꯏꯔꯦ꯫ ꯑꯗꯨꯒ ꯃꯗꯨꯒꯤ ꯃꯇꯨꯡꯗꯒꯤꯗꯤ ꯃꯤꯁꯤꯡ ꯑꯗꯨꯅ ꯁ꯭ꯇꯥꯔꯠ ꯇꯨ ꯑꯦꯟ, ꯍꯧꯕꯗꯒꯤ ꯂꯣꯏꯕ ꯐꯥꯎꯕ ꯌꯦꯡꯕꯤꯕ ꯑꯃ ꯆꯪꯉꯤ꯫ ꯃꯗꯨ ꯌꯦꯡꯅꯤꯡꯅꯕ ꯍꯣꯠꯅꯕꯤꯌꯨ꯫ ꯑꯗꯨꯒ ꯄꯥꯔꯁꯅꯦꯂꯤꯇꯤ ꯍꯥꯏꯇꯥꯔꯦ, ꯋꯥ ꯉꯥꯡꯕꯒꯤ ꯈꯣꯠꯄꯒꯤ ꯑꯗꯨꯒꯨꯝꯕ ꯑꯗꯨꯝ ꯍꯩꯕꯤꯔꯝꯃꯅꯤ꯫ ꯑꯗꯨꯝꯅ ꯂꯩꯔꯒꯗꯤ ꯑꯗꯨꯝ ꯐꯖꯅ ꯇꯧꯕꯤꯌꯨ, ꯌꯥꯝ ꯇꯣꯏꯅ ꯊꯥꯒꯠꯄꯤꯌꯨ꯫ ꯑꯗꯨꯒ ꯄ꯭ꯔꯣꯃꯣꯠ ꯇꯧꯔꯒ, ꯑꯗ ꯁꯕꯁꯀ꯭ꯔꯥꯏꯕꯔ ꯌꯥꯝꯃꯒ, ꯃꯗꯨꯒꯤ ꯀꯩꯅꯣ ꯂꯥꯛꯑꯣꯏ꯫ ꯍꯧꯖꯤꯛꯇꯤ ꯌꯨꯇ꯭ꯌꯨꯕꯀꯤ ꯄꯣꯂꯤꯁꯤ ꯍꯥꯏꯇꯥꯔꯦ, ꯃꯥ ꯀ꯭ꯔꯤꯌꯦꯇꯔꯒꯤ ꯀꯩꯅꯣꯗ ꯑꯩꯁꯨ ꯁꯔꯨꯛ ꯑꯃ ꯑꯣꯏꯖꯩ꯫ ꯑꯗꯨꯅ ꯅ꯭ꯌꯨꯁꯂꯦꯇꯔ ꯑꯗꯨꯒ ꯑꯩꯈꯣꯏ ꯀꯔꯤ ꯀꯔꯤ ꯌꯥꯝ ꯌꯥꯎꯖꯩ ꯍꯥꯏꯇꯥꯔꯦ, ꯄꯥꯖꯩ꯫ ꯑꯗꯣꯝꯁꯨ ꯄꯥꯕꯤꯌꯨ꯫ ꯑꯗꯨꯝ ꯃꯇꯝ ꯁꯪꯉꯒꯗꯤ ꯅꯣꯡꯃ ꯑꯗꯨꯝ ꯀꯣꯏꯊꯣꯛꯄꯤꯔꯣ, ꯍꯦꯟꯅ ꯆꯦꯅꯦꯜ ꯒ꯭ꯔꯣ ꯇꯧꯅꯅꯕ ꯍꯥꯏꯇꯥꯔꯦ꯫ ꯑꯩꯈꯣꯏꯅ ꯈꯪꯖꯕꯁꯨ ꯁꯤꯌꯥꯔ ꯇꯧꯖꯒꯦ꯫ ꯑꯗꯨꯒ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯕꯤꯃꯣꯂꯥ ꯀꯛꯆꯤꯡ ꯈꯨꯟꯌꯥꯏꯗꯒꯤ꯫ ꯇꯥꯛꯄꯤꯁꯤ ꯃꯦꯗꯥꯝ, ꯀꯔꯤ ꯍꯥꯏꯕꯤꯅꯤꯡꯉꯤ? ꯁꯥꯔꯗ ꯊꯥꯒꯠ ꯋꯥꯍꯩ ꯈꯤꯇꯪ ꯊꯝꯖꯒꯦ, ꯄꯨꯛꯅꯤꯡꯒꯤ ꯋꯥꯔꯣꯜ ꯑꯣꯏꯕ꯫ ꯉꯔꯥꯡ ꯁꯥꯔꯒꯤ ꯗꯥꯏꯃꯟꯗ ꯁꯥꯔꯒꯤ ꯀꯩꯅꯣꯒꯤ ꯗꯣꯅꯔꯒꯤ ꯐꯪꯁꯟ ꯇꯧꯕꯗꯣ ꯑꯣꯟꯊꯣꯛꯅ ꯌꯥꯝ ꯅꯨꯡꯉꯥꯏ꯫ ꯁꯥꯔꯅ ꯇꯧꯊꯣꯛꯂꯛꯄ, ꯁꯥꯔꯅ ꯃꯌꯥꯝ ꯁꯤꯒꯤ ꯂꯥꯛꯄꯗ ꯋꯥꯕꯤꯕ, ꯑꯗꯒꯤ ꯃꯌꯥꯝꯁꯤ ꯀꯔꯤꯗ ꯁꯣꯏꯈꯤꯅꯤ, ꯑꯗꯒꯤ ꯁꯥꯔꯅ ꯃꯤꯐꯥꯎ ꯎꯅꯕ ꯐꯪꯗꯕꯩ ꯆꯦꯟꯖꯕ ꯌꯦꯡꯕꯗ ꯌꯥꯝ ꯊꯃꯣꯏꯁꯦ ꯑꯗꯨꯛꯀꯤ ꯃꯇꯤꯛ ꯄꯦꯟꯖꯩ꯫ ꯑꯗꯩ ꯁꯥꯔ, ꯑꯩꯈꯣꯏꯁꯨ ꯑꯍꯥꯟꯕ ꯗꯣꯅꯔꯗꯨꯗ ꯐꯪꯁꯟꯗꯨ ꯌꯥꯎꯖꯕꯅꯤ, ꯑꯗꯨ ꯑꯗꯨꯛꯀꯤ ꯃꯇꯤꯛ ꯅꯨꯡꯉꯥꯏꯖꯈ꯭ꯔꯦ ꯁꯥꯔ꯫ ꯁꯥꯔꯕꯨ ꯍꯟꯅ ꯍꯟꯅ ꯊꯥꯒꯠꯆꯔꯤ꯫ ꯑꯗꯒꯤ ꯁꯥꯔꯒꯤ ꯐꯖꯕ ꯍꯥꯏꯕꯨ ꯁꯥꯔꯅ ꯃꯌꯥꯝ ꯎꯅꯕ ꯐꯪꯗꯕꯒꯤ ꯃꯊꯛꯇ ꯁꯥꯔꯒꯤ ꯏꯁꯩꯁꯦ ꯑꯝꯇꯪ ꯇꯥꯔꯒ ꯍꯟꯖꯔꯒꯦꯅ ꯉꯥꯏꯕꯁꯤ, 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 ꯁꯛꯄ ꯐꯥꯎ ꯃꯇꯝꯗꯣ ꯊꯦꯡꯖꯤꯜꯂꯛꯇ ꯆꯠꯂꯒꯦꯅ ꯊꯣꯛꯑꯦ꯫ ꯆꯠꯂꯒꯦ ꯊꯣꯛꯄꯗꯒꯤ ꯁꯥꯔꯅ ꯏꯁꯩꯁꯤ ꯁꯣꯔꯣꯛ ꯍꯦꯛ ꯁꯥꯔ ꯍꯣꯏ ꯒꯦꯠꯀꯤ ꯋꯥꯡꯃꯗꯨꯗ ꯑꯉꯥꯡ ꯃꯈꯩꯅ ꯊꯤꯟꯗꯣꯛꯂꯛꯑꯦ, "ꯆꯠꯂꯣ, ꯆꯠꯂꯣ, ꯃꯃꯥ" ꯇꯧꯔꯗꯅꯤ꯫ ꯍꯦꯛ ꯁꯣꯔꯣꯛ ꯌꯧꯀꯥꯟꯗ ꯁꯥꯔꯒꯤ ꯌꯦꯅꯤꯡ ꯍꯨꯜꯂꯛꯂꯦ꯫ ꯁꯥꯔ ꯑꯇꯩ ꯁꯣꯔꯣꯛꯇ ꯆꯦꯜꯂꯛꯄꯁꯤ, ꯆꯦꯜꯂꯛꯄꯁꯤ, ꯁꯥꯔꯒꯤ ꯏꯁꯩꯗꯣ ꯑꯝꯇꯪ ꯌꯦꯡꯖꯒꯦꯅ ꯊꯃꯣꯏ, ꯁꯥꯔꯒꯤ ꯏꯁꯩꯁꯨ ꯇꯥꯕꯗ ꯑꯗꯨꯛꯀꯤ ꯃꯇꯤꯛ ꯐꯖꯩ꯫ ꯃꯤꯑꯣꯏꯕꯒꯤ ꯊꯃꯣꯏꯗ ꯁꯥꯔ ꯑꯗꯨꯛ ꯌꯥꯝ ꯋꯥꯔ ꯂꯩꯔꯝꯕ ꯄꯨꯟꯁꯤꯗ ꯁꯥꯔꯒ ꯊꯦꯡꯅꯔꯨꯕꯗꯒꯤ ꯂꯩꯇ ꯂꯥꯏꯔ ꯑꯩꯁꯨ ꯂꯥꯏꯔꯖꯔꯕꯁꯨ ꯁꯥꯔꯅ ꯇꯧꯊꯣꯔꯛꯄ ꯈꯨꯗꯤꯡꯗ ꯄꯦꯟꯖꯕ ꯊꯃꯣꯏꯁꯦ ꯑꯩꯁꯨ ꯂꯥꯏꯔꯔꯁꯨ ꯃꯤ ꯑꯩꯉꯣꯟꯗꯒꯤ ꯍꯦꯟꯅ ꯋꯥꯕ ꯑꯃꯗꯅ ꯈꯤꯇꯪꯗ ꯑꯣꯏꯕꯁꯨ ꯆꯥ ꯒꯤꯂꯥꯁ ꯑꯃ, ꯏꯟꯖꯥꯡ ꯆꯔꯥ ꯑꯃ ꯆꯥꯕ ꯐꯪꯉꯒꯗꯤ ꯑꯅ ꯁꯥꯔꯒꯤ ꯃꯇꯨꯡ ꯏꯟꯖꯕꯅꯤ꯫ ꯑꯗꯨꯅ ꯁꯥꯔꯕꯨ ꯍꯟꯅ ꯍꯟꯅ ꯊꯥꯒꯠꯆꯔꯤ꯫ ꯑꯗꯣ ꯁꯥꯔꯒꯤ ꯏꯁꯩ ꯁꯛꯂꯛꯄꯗꯨꯗ ꯑꯉꯥꯡ ꯍꯥꯏꯔꯛꯑꯦ, "ꯏꯃꯥ, ꯍꯧꯖꯤꯛꯇ ꯆꯠꯈꯤꯕ ꯀꯛꯆꯤꯡ ꯏꯃꯥ ꯃꯁꯤ ꯆꯦꯜꯂꯛꯑꯦꯅ" ꯍꯥꯏ꯫ ꯑꯩꯅ ꯁꯥꯔꯒꯤ ꯏꯁꯩꯗꯨꯗꯤ ꯑꯃꯨꯛꯇꯪꯁꯨ ꯑꯩ ꯏꯁꯇꯦꯖꯗ ꯌꯦꯡꯉꯝꯗ꯭ꯔꯗꯤ ꯑꯩ ꯍꯜꯂꯔꯣꯏꯅ ꯁꯥꯔꯒꯤ ꯅꯥꯛꯇ ꯒ꯭ꯔꯣ ꯆꯦꯟꯁꯤꯜꯂꯛꯄ ꯃꯌꯥꯝꯁꯦ ꯋꯥ ꯋꯥ ꯅꯣꯛꯑꯦ꯫ ꯁꯥꯔꯕꯨ ꯍꯟꯅ ꯍꯟꯅ ꯊꯥꯒꯠꯆꯔꯤ꯫ ꯃꯇꯝ ꯆꯨꯞꯄꯗ ꯁꯥꯔꯅ ꯇꯧ ꯇꯧꯔꯨꯕ ꯈꯨꯗꯤꯡꯗ ꯃꯥꯏ ꯄꯥꯛꯄꯤꯌꯨ꯫ ꯑꯩꯈꯣꯏꯁꯨ ꯁꯥꯔꯒꯤ ꯃꯇꯨꯡ ꯈꯤꯇꯪꯗ ꯑꯣꯏꯔꯁꯨ ꯂꯩꯇ ꯂꯥꯏꯔ ꯑꯣꯏꯔꯣ, ꯁꯥꯔꯅ ꯇꯧꯊꯣꯔꯛꯄꯗ ꯈꯤꯇꯪꯗ ꯑꯣꯏꯔꯁꯨ ꯏꯟꯕ ꯉꯝꯕ꯭ꯔꯥ ꯌꯦꯡꯖꯒꯦ꯫ ꯁꯤ ꯍꯥꯏꯔꯒ ꯊꯝꯖꯒꯦ ꯁꯥꯔ꯫ ꯌꯥꯝ ꯊꯥꯒꯠꯆꯔꯤ꯫ ꯑꯗꯨꯒ ꯉꯁꯥꯏꯒꯤ ꯏꯁꯩꯗꯣ ꯃꯌꯥꯝꯅ ꯑꯩꯅ ꯉꯟꯅ ꯁꯛꯇꯣꯛꯈꯤ ꯇꯥꯔꯗꯤ, "ꯑꯁ, ꯑꯩꯒꯤ ꯏꯁꯩ ꯁꯛꯈ꯭ꯔꯦ" ꯍꯥꯏꯗꯅ ꯍꯥꯏꯇꯥꯔꯦꯀꯣ꯫ ꯃꯗꯨ ꯆꯦꯟꯈꯤꯗꯣꯏꯅꯦꯕ ꯃꯌꯥꯝꯗꯣ꯫ "ꯑꯩ ꯁꯥꯔꯒꯤ ꯏꯁꯩ ꯁꯛꯈ꯭ꯔꯦ, ꯑꯇꯩꯗꯤ ꯍꯣꯔꯦꯟ ꯌꯨꯇ꯭ꯌꯨꯕꯇ ꯌꯦꯡꯉꯒꯦ" ꯍꯥꯏꯔ ꯂꯣꯏ ꯆꯦꯟꯈꯤꯗꯣꯏꯅꯦꯕ꯫ ꯑꯗꯣ ꯑꯩꯁꯦ ꯂꯥꯁꯇ, ꯌꯥꯝ ꯂꯥꯁꯇ ꯁꯛꯅꯅꯕ ꯌꯥꯝ ꯀꯟꯅ ꯍꯣꯠꯅꯩ ꯍꯥꯏꯇꯥꯔꯦ꯫ ꯑꯗꯨꯒ ꯃꯗꯨꯒꯤ ꯃꯇꯨꯡꯗ ꯍꯥꯏꯇꯥꯔꯦꯅꯦ, ꯑꯉꯥꯡ ꯑꯩꯈꯣꯏꯒꯤ ꯗꯣꯅꯔꯁ ꯀꯥꯡꯕꯨꯒꯤ ꯂꯤꯁꯇ ꯍꯥꯏꯇꯥꯔꯦ, ꯃꯤ ꯑꯍꯨꯝ ꯃꯔꯤ ꯑꯃ ꯋꯥꯠꯄ꯫ ꯑꯗꯨ ꯃꯗꯨꯒꯤ ꯃꯔꯛ ꯊꯠꯂꯒ ꯑꯩꯒꯤ ꯁ꯭ꯇꯥꯐꯁꯤꯡꯁꯨ ꯊꯕꯛ ꯆꯠꯅꯒꯗꯕ ꯌꯥꯎꯕ, ꯑꯗꯨꯅ ꯃꯔꯝ ꯑꯣꯏꯔꯒ ꯃꯣꯏꯁꯨ ꯊꯕꯛ ꯆꯠꯅꯕ ꯌꯥꯎꯒꯗꯕꯅꯤꯅ ꯃꯣꯏꯒꯤꯗꯨꯁꯨ ꯑꯃꯨꯛ ꯆꯤꯡꯈꯠꯂꯒ ꯑꯃꯨꯛ ꯇꯧꯕ, ꯃꯗꯩ ꯈꯔꯅ ꯑꯃꯨꯛ ꯄꯦꯟꯅꯗꯕꯁꯨ ꯑꯗꯨꯝ ꯌꯥꯎꯈꯤ ꯃꯦꯗꯥꯝ꯫ ꯃꯈꯣꯏ ꯀꯧꯊꯣꯛꯏ ꯀꯧꯊꯣꯛꯇꯦ ꯑꯗꯨ ꯑꯗꯥ ꯇꯧꯕꯗꯤ ꯈꯔꯗꯤ ꯑꯗꯨꯝ ꯌꯥꯎꯏ ꯍꯥꯏꯇꯥꯔꯦ꯫ ꯑꯗꯨꯕꯨ ꯑꯩꯅ ꯍꯥꯏꯖꯅꯤꯡꯕꯗꯤ, ꯊꯧꯔꯝ ꯑꯃ ꯌꯥꯎꯒꯦꯅ ꯂꯥꯛꯑꯕꯅꯤ, ꯊꯧꯔꯝꯗꯨ ꯊꯦꯡꯒꯦꯔꯥ ꯉꯟꯒꯦꯔꯥ, ꯊꯧꯔꯝ ꯂꯣꯏꯗ꯭ꯔꯤ ꯐꯥꯎꯗꯤ ꯄꯔꯐꯣꯔꯝ ꯇꯧꯒꯗꯕ ꯃꯤꯁꯤꯡꯗꯨ ꯂꯩꯍꯟꯖꯅꯤꯡꯉꯦ꯫ ꯑꯗꯨꯒ ꯑꯗꯨꯗꯤ ꯅꯠꯇꯕ ꯍꯥꯏꯇꯥꯔꯦ, ꯑꯗꯨꯝ ꯁꯨꯝ ꯌꯦꯡꯉꯝꯃꯒ ꯊꯣꯛꯎꯔꯝꯃꯒ ꯍꯣꯔꯦꯟ "ꯑꯦ, ꯑꯗꯨ ꯇꯧꯕ, ꯑꯗꯥ ꯇꯧꯕ, ꯑꯁ, ꯑꯗꯨ ꯇꯧꯗꯦ, ꯃꯋꯥ ꯂꯧꯗꯦ, ꯑꯗꯨ ꯇꯧꯗꯦꯅ" ꯇꯨꯡꯗ ꯉꯥꯡꯅꯕꯒꯤ ꯊꯕꯛꯇꯨꯗꯤ ꯅꯨꯡꯉꯥꯏꯇꯦ ꯍꯥꯏꯇꯥꯔꯦ꯫ ꯑꯩꯈꯣꯏꯅ ꯁꯤꯟꯖꯕꯗꯣ ꯌꯥꯝ ꯋꯥꯅꯗꯤ ꯍꯣꯠꯅꯖꯕꯅꯤ, ꯑꯗꯨꯕꯨ ꯄꯦꯟꯕꯤꯈꯤꯗꯕꯁꯤꯡꯅ ꯑꯗꯨꯝ, ꯃꯤꯁꯤꯗꯤ ꯃꯥꯟꯅꯗꯦ ꯍꯥꯏꯇꯥꯔꯦꯅꯦ, ꯑꯃꯒ ꯑꯃꯒ꯫ So thank you, thank you so much ꯍꯥꯏꯕꯤꯔꯛꯄ, ꯐꯖꯅ ꯎꯕꯤꯕ, ꯐꯖꯅ ꯌꯦꯡꯕꯤꯕ꯫ ꯑꯗꯣ ꯑꯩꯈꯣꯏꯒꯤꯗꯤ ꯍꯣꯠꯅꯖꯒꯅꯤ, ꯃꯤꯋꯥ ꯇꯥꯔꯁꯨ ꯃꯌꯥꯝꯒꯤꯗꯃꯛꯇꯅꯤ, ꯃꯌꯥꯝꯅ ꯅꯨꯡꯉꯥꯏꯔ ꯂꯣꯏꯔꯦ꯫ ꯄꯦꯟꯕ ꯄꯦꯟꯗꯕ ꯈꯔꯗꯤ ꯑꯗꯨꯝ ꯁꯣꯏꯅ ꯌꯥꯎꯕꯤꯔꯝꯒꯅꯤ꯫ ꯑꯗꯣ ꯃꯤ ꯈꯨꯗꯤꯡꯃꯛꯀꯤ ꯊꯃꯣꯏ ꯃꯥꯟꯅꯗꯦ꯫ ꯑꯩꯈꯣꯏꯗꯤ ꯍꯥꯏꯔꯨꯅꯨ, ꯏꯃꯨꯡ ꯃꯅꯨꯡ ꯑꯃꯗ ꯂꯩꯕ ꯃꯤ ꯀꯅꯥ ꯑꯃꯅ ꯏꯔꯣꯝ ꯆꯥꯗꯦ, ꯀꯅꯥ ꯑꯃꯅ ꯍꯪꯒꯥꯝ ꯆꯥꯗꯦ, ꯃꯃꯥ ꯑꯃꯅ ꯄꯣꯛꯏ ꯃꯆꯥꯅꯤ, ꯆꯞ ꯃꯥꯟꯅ ꯄꯣꯟꯇꯦ꯫ ꯑꯩꯈꯣꯏꯒꯗꯤ ꯀꯔꯥꯏ ꯃꯥꯟꯅꯔꯨꯅꯤ? ꯑꯗꯨꯕꯨ ꯑꯩꯈꯣꯏꯅ ꯁꯤꯟꯖꯔꯤꯕꯗꯨꯗꯤ ꯑꯩꯒꯤ ꯑꯦꯀꯥꯎꯟ ꯕꯦꯂꯦꯟꯁ ꯋꯥꯡꯈꯠꯅꯅꯕꯒꯤ ꯅꯠꯇꯦ꯫ ꯇꯧꯔꯤꯁꯤ ꯃꯤꯌꯥꯝꯒꯤꯅꯤ ꯈꯜꯂꯀꯥꯟꯗ, ꯃꯤꯌꯥꯝꯒꯤ ꯊꯕꯛꯅꯤ ꯍꯥꯏꯕ ꯋꯥꯈꯜ ꯑꯃ ꯃꯥꯡꯗ ꯂꯥꯛꯑꯒ ꯊꯝꯃꯒ ꯇꯧꯒꯗꯕꯅꯤ꯫ ꯑꯩ ꯏꯁꯥꯒꯤ ꯅꯠꯇꯦ, ꯃꯗꯨ ꯈꯟꯕꯤꯒꯗꯕꯅꯤ, ꯅꯝꯕꯔ 1꯫ ꯑꯗꯨꯅ ꯑꯩꯈꯣꯏ ꯄꯨꯟꯁꯤꯟꯅꯁꯦꯅ ꯁꯤꯜꯂꯒ ꯑꯩꯈꯣꯏꯐꯥꯎ ꯄꯨꯟꯁꯤꯟꯅ ꯉꯝꯗ꯭ꯔꯗꯤ ꯑꯩꯈꯣꯏꯅ ꯀꯅꯥ ꯄꯨꯟꯗꯣꯏꯅꯣ? ꯑꯗꯨꯗꯤ ꯑꯩꯈꯣꯏ ꯑꯍꯥꯟꯕꯗ ꯑꯩꯈꯣꯏ ꯏꯁꯥꯗꯒꯤ ꯍꯧꯔꯒ ꯍꯥꯏꯇꯥꯔꯦ, ꯈꯔ let us forget and forgive, ꯏꯁꯥꯅ ꯈꯔ ꯀꯠꯊꯣꯛꯄ ꯑꯃꯗꯤ ꯈꯔ, ꯁꯤ ꯈꯔ ꯇꯧꯗꯕ ꯌꯥꯔꯣꯏ꯫ ꯃꯗꯨꯗꯅꯤ ꯑꯩꯈꯣꯏꯅ ꯑꯗꯨꯝ ꯈꯥꯡꯖꯔꯤꯁꯦ꯫ ꯑꯗꯨꯅ ꯍꯣꯏ, ꯃꯤꯑꯣꯏꯕ ꯀꯧꯕꯅꯤꯅ ꯅꯨꯡꯉꯥꯏꯕ ꯅꯨꯡꯉꯥꯏꯇꯕ ꯑꯗꯨꯝ ꯂꯩꯔꯝꯕ ꯌꯥꯏ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯍꯦꯜꯂꯣ, ꯍꯦꯜꯂꯣ ꯁꯥꯔ꯫ ꯍꯩꯔꯣꯛꯇꯒꯤ ꯁꯃꯤꯂꯥ꯫ ꯇꯥꯛꯄꯤꯌꯨ, ꯀꯔꯤ ꯍꯥꯏꯕꯤꯅꯤꯡꯉꯤ? ꯉꯔꯥꯡꯁꯦ ꯁꯥꯔ ꯍꯛꯆꯥꯡ ꯉꯝꯗꯕꯅꯤꯅ ꯑꯩ ꯔꯦꯗꯤꯑꯣꯗ ꯑꯗꯨꯝ ꯇꯥꯖꯩꯌꯦꯕꯀꯣ꯫ ꯑꯗ ꯔꯦꯗꯤꯑꯣꯗ ꯇꯥꯕꯁꯤꯗ ꯌꯥꯝ ꯅꯨꯡꯉꯥꯏꯇꯕ, ꯍꯥꯏꯗꯤ ꯑꯩꯅ ꯊꯋꯥꯏ ꯌꯥꯎꯅ ꯇꯥꯖꯕꯗꯣ, ꯁꯣꯝꯗ ꯔꯦꯗꯤꯑꯣꯁꯤꯗ ꯇꯥꯐꯝꯁꯨ ꯈꯪꯗ꯭ꯔꯕ, ꯃꯩꯁꯦ ꯉꯥꯏꯍꯥꯛ ꯂꯩꯇꯦ ꯃꯨꯠꯄ, ꯑꯗꯨꯝ ꯅꯦꯠꯋꯥꯛꯁꯤ ꯅꯨꯡꯉꯥꯏꯇꯕ ꯍꯥꯏꯇꯥꯔꯦ꯫ ꯔꯦꯗꯤꯑꯣꯁꯤ ꯉꯥꯏꯍꯥꯛ ꯂꯩꯇꯦ ꯑꯗꯨꯝ ꯊꯧꯔꯝꯁꯦ ꯃꯄꯨꯡ ꯐꯥꯅ ꯇꯥꯛꯄ ꯐꯪꯖꯗꯕꯁꯤꯗ ꯈꯤꯇꯪ ꯅꯨꯡꯉꯥꯏꯖꯗꯕ ꯑꯩꯅ ꯏꯁꯥꯁꯦ꯫ ꯍꯣꯏ, ꯍꯣꯏ, ꯂꯥꯏꯚꯅꯤꯅ ꯇꯦꯛꯅꯤꯀꯦꯜ ꯄ꯭ꯔꯣꯕ꯭ꯂꯦꯝ ꯈꯔ ꯂꯩꯈꯤ ꯉꯔꯥꯡꯁꯦ꯫ ꯍꯧꯔꯛꯄꯗ ꯁꯥꯎꯟ ꯌꯥꯝꯅ ꯍꯧꯈꯤꯕ, ꯑꯗꯒꯤ ꯂꯣꯏ ꯁꯦꯟꯅꯕ ꯉꯝꯗꯦ꯫ ꯁꯥꯎꯟꯗꯨꯁꯨ ꯑꯩꯅ ꯁꯣꯝꯗ ꯑꯃꯨꯛ ꯁꯦꯝ, ꯑꯁꯣꯝꯗꯁꯨ ꯃꯤ ꯑꯃꯨꯛ ꯂꯥꯛ, ꯑꯗꯒꯤ ꯑꯦꯕ꯭ꯔꯤꯊꯤꯡ ꯍꯥꯏꯇꯥꯔꯦ, ꯌꯥꯝ ꯋꯥꯅ ꯍꯣꯠꯅꯈꯤ ꯍꯥꯏꯇꯥꯔꯦ꯫ ꯏꯁꯥꯁꯦ ꯂꯣꯏꯅ ꯊꯨꯀꯠꯈꯤꯗꯅꯀꯣ꯫ ꯍꯥꯏꯗꯤ ꯃꯔꯨꯑꯣꯏꯕꯁꯦ ꯑꯩꯅ ꯀꯔꯤꯅꯦ ꯂꯧꯒꯦꯗ, ꯑꯩꯒꯤ ꯉꯔꯥꯡꯒꯤ ꯊꯧꯔꯝꯁꯤꯗ ꯑꯩꯅ ꯍꯦꯛ ꯃꯔꯨꯑꯣꯏꯅ ꯂꯧꯖꯕꯁꯦ ꯑꯍꯥꯟꯕꯗ ꯀꯔꯤꯅꯣ ꯍꯥꯏ ꯀꯥꯟꯗ, ꯂꯥꯛꯏꯕ ꯃꯤꯌꯥꯝꯗꯨ ꯅꯠꯇꯕ, ꯃꯤꯌꯥꯝꯗꯣ ꯑꯩꯅ ꯃꯤꯔꯥꯏꯕꯩ ꯋꯥ ꯅꯠꯇꯦꯀꯣ꯫ ꯊꯧꯔꯝꯁꯤ ꯌꯥꯎꯕ ꯂꯥꯛꯀꯗꯧꯔꯤꯕ ꯃꯤꯁꯦ 200, 300, 400, 1000 ꯃꯉꯥꯏ꯫ ꯇꯥꯒꯗꯧꯔꯤꯕ ꯃꯤꯁꯦ ꯌꯨꯝꯗ ꯇꯥꯗꯧꯔꯤꯁꯤꯗꯤ ꯂꯥꯈ 5-6ꯅꯦꯕ꯫ ꯌꯨꯇ꯭ꯌꯨꯕꯇ ꯌꯦꯡꯗꯣꯔꯤꯁꯦ ꯃꯤ 400, 500, 600, 700ꯅꯦꯕ ꯌꯦꯡꯗꯣꯔꯤꯁꯦ꯫ ꯑꯗꯨꯅ ꯃꯁꯤꯅ ꯀꯔꯤ ꯍꯥꯏꯒꯦ ꯍꯥꯏ ꯀꯥꯟꯗ, ꯃꯁꯤ ꯃꯔꯨ ꯑꯣꯏꯕ, ꯃꯁꯤꯕꯨ ꯌꯦꯡꯍꯟꯒꯗꯧꯔꯤꯕ ꯑꯃꯗꯤ ꯇꯥꯍꯟꯒꯗꯧꯔꯤꯕ, ꯎꯍꯟꯒꯗꯧꯔꯤꯕꯁꯦ ꯏꯟꯇꯔꯅꯦꯠꯅꯦꯕ, ꯏꯟꯇꯔꯅꯦꯠ꯫ ꯑꯗꯣ ꯑꯩꯅ ꯈꯟꯖꯈꯤꯕ, ꯑꯩꯅ ꯇꯧꯅꯤ ꯈꯟꯕ ꯊꯕꯛ ꯑꯃꯈꯛ ꯍꯥꯏꯇꯥꯔꯦ, ꯃꯗꯨ ꯊꯣꯛꯈꯤ ꯍꯥꯏꯇꯥꯔꯦ꯫ ꯑꯗ ꯑꯩꯉꯣꯟꯗ ꯌꯥꯝ ꯅꯨꯡꯉꯥꯏꯖꯗꯕ ꯍꯥꯏꯇꯥꯔꯦ꯫ ꯀꯔꯤ ꯍꯥꯏꯅꯤ, ꯌꯥꯝ ꯂꯨꯅ ꯇꯤꯟꯅꯔꯝꯕ ꯏꯃꯥꯟꯅꯕ ꯈꯨꯗꯛꯇ ꯁꯨꯝ ꯂꯩꯔ ꯋꯥꯟꯊꯔ ꯁꯤꯈꯤꯕ ꯆꯞ ꯃꯥꯟꯅꯩ꯫ ꯊꯧꯔꯝꯗꯨ ꯃꯗꯨ ꯇꯧꯔꯅꯤ ꯈꯪꯗꯅ ꯑꯩꯅ ꯃꯗꯨꯒꯤ ꯏꯟꯇꯔꯅꯦꯠ ꯀꯅꯦꯛꯁꯟꯁꯦ ꯁꯦꯝ ꯁꯥꯗꯅ ꯅꯤꯡꯊꯤꯖꯅ ꯊꯝꯖꯕꯗ ꯑꯩꯉꯣꯟꯗ ꯑꯀꯥꯏꯕ ꯑꯃ ꯅꯝꯕꯔ 1 ꯊꯣꯛꯍꯟꯈ꯭ꯔꯦ꯫ ꯃꯗꯨꯗꯒꯤ ꯑꯩ ꯇꯦꯟꯁꯟ ꯌꯥꯝ ꯋꯥꯡꯈ꯭ꯔꯦ꯫ ꯑꯅꯤꯁꯨꯕꯗ, ꯊꯧꯔꯝꯁꯤꯕꯨ ꯃꯄꯨꯝ ꯑꯣꯏꯅ ꯂꯥꯏꯚ ꯇꯧꯒꯗꯧꯔꯤꯕ ꯃꯤ ꯍꯥꯏꯇꯥꯔꯦ, ꯑꯩꯒꯤ ꯁ꯭ꯇꯥꯐꯇ ꯑꯃꯨꯛ ꯃꯔꯤ ꯃꯇꯥ ꯂꯩꯇ꯭ꯔꯦꯅ ꯍꯥꯏꯗꯅ ꯑꯃꯨꯛ ꯂꯥꯛꯄꯁꯦ ꯑꯃꯨꯛ ꯄꯨꯡ 1.5ꯃꯨꯛ ꯆꯣꯟꯊꯔ ꯂꯥꯛꯑꯦꯕ꯫ ꯃꯗꯨꯅ ꯑꯃꯨꯛ ꯀꯩꯗꯧꯒꯦꯗꯣ, ꯃꯥꯒꯤ ꯗꯥꯏꯇꯗꯣ ꯑꯩꯅ ꯑꯃꯨꯛ ꯇꯧ ꯂꯩꯔꯦ꯫ ꯃꯗꯒꯤ ꯊꯧꯔꯝꯁꯤ ꯍꯧꯔꯒ ꯃꯗꯨꯒꯤ ꯊꯧꯔꯝꯁꯤ ꯔꯦꯗꯤꯑꯣꯗ ꯑꯃꯨꯛ ꯆꯪꯉ ꯔꯦꯗꯤꯑꯣꯗ ꯂꯥꯏꯚ ꯇꯧꯅꯕꯒꯤꯁꯤꯗ ꯑꯃꯨꯛ ꯏꯟꯇꯔꯅꯦꯠꯁꯦ ꯑꯃꯨꯛ ꯌꯥꯈꯠꯂꯛꯇ꯭ꯔꯦꯕ꯫ ꯁꯣ ꯃꯁꯤꯅꯤ꯫ ꯃꯊꯪ, ꯃꯊꯪ, ꯃꯊꯪ ꯍꯥꯏꯇꯥꯔꯦ꯫ ꯑꯗꯨ ꯌꯥꯔꯦ, ꯃꯃꯩꯊꯪꯗ ꯊꯧꯔꯝ ꯍꯧꯔꯦ꯫ ꯑꯩꯁꯦ ꯁꯣꯔꯁꯤ ꯍꯣꯜꯂꯦ, ꯐꯤꯖꯣꯜ ꯍꯣꯡꯉꯦ꯫ ꯑꯗꯩ ꯃꯌꯥꯝ ꯑꯩ ꯀꯧꯕ ꯉꯝꯖꯗ꯭ꯔꯦꯀꯣ, ꯃꯌꯥꯝꯁꯦ ꯄꯨꯂꯞ ꯑꯩ ꯈꯨꯔꯨꯝꯖꯔꯤꯅ ꯈꯨꯔꯨꯝꯖꯔꯦ꯫ ꯑꯗꯩ ꯏꯃꯥ ꯏꯕꯦꯟ ꯈꯔꯁꯨ, "ꯂꯥꯛꯑꯣ, ꯁꯣꯝꯗ ꯐꯣꯇꯣ ꯀꯥꯞꯃꯤꯟꯅꯁꯦ", ꯑꯗꯨ, "ꯏꯃꯥ, ꯑꯝꯇ ꯉꯥꯏꯕꯤꯈꯣ, ꯑꯝꯇ ꯉꯥꯏꯕꯤꯈꯣ" ꯍꯥꯏ ꯏꯃꯥꯁꯤꯡꯗꯣ ꯊꯦꯡꯅꯗꯅ ꯑꯗꯨꯝ ꯆꯠꯈꯤꯕꯁꯨ ꯌꯥꯎꯔꯦ꯫ ꯋꯥꯔꯧꯔꯝꯒꯅꯤ ꯁꯣꯏꯗꯅ, ꯑꯩꯈꯣꯏꯅ ꯀꯧꯖꯕꯗ ꯀꯩꯅꯣ ꯇꯧꯗꯦꯅ꯫ ꯑꯩꯅꯗꯤ ꯁꯣꯝꯗ ꯉꯁꯥꯏꯒꯤ ꯏꯟꯇꯔꯅꯦꯠꯇꯨꯒꯤ ꯍꯥꯏꯇꯥꯔꯦ꯫ Then ꯕ꯭ꯔꯣꯗꯕꯦꯟ ꯑꯃꯈꯛ ꯃꯅꯨꯡꯗ ꯂꯩꯕꯗꯨ ꯃꯗꯨꯅ ꯄꯨꯊꯣꯛꯑꯒ ꯂꯥꯏꯚꯇꯨ ꯊꯥꯅꯕꯅ ꯑꯃꯨꯛ ꯇꯔꯥꯗ ꯑꯃꯨꯛ ꯇꯤꯡꯊꯣꯔꯛꯄꯗ, ꯑꯩꯅ ꯇꯔꯥ ꯆꯤꯡꯉꯨ ꯆꯤꯡꯉꯨ ꯍꯥꯏꯕꯗ ꯑꯉꯥꯡꯈꯩ ꯁꯣꯝꯗ ꯆꯤꯡꯉꯤꯗꯨꯅ ꯆꯤꯡꯕ ꯍꯦꯟꯃꯟꯗꯅ ꯇꯔꯥꯗꯣ ꯑꯃꯨꯛ ꯇꯠꯊꯣꯛꯈ꯭ꯔꯦ꯫ ꯁꯣ ꯇꯠꯄꯗꯨ ꯈꯨꯠꯅ ꯁꯝꯕ ꯌꯥꯗꯕ ꯍꯥꯏꯇꯥꯔꯦ꯫ ꯃꯗꯨ ꯁꯝꯅꯕꯗꯨꯅ ꯑꯩꯒꯤꯁꯨ ꯁ꯭ꯄ꯭ꯂꯥꯏꯁꯤꯡ ꯃꯦꯆꯤꯟ ꯂꯩꯖꯩ, ꯃꯗꯨ ꯁꯝꯅꯅꯕ ꯍꯥꯏꯇꯥꯔꯦ꯫ ꯑꯩꯒꯤ ꯃꯦꯆꯤꯟꯗꯨꯅ ꯑꯃꯨꯛ ꯑꯇꯣꯞꯄ ꯑꯉꯥꯡ ꯑꯃꯅ ꯑꯃꯨꯛ ꯁꯤꯖꯤꯟꯅꯈꯤꯕ ꯍꯥꯏꯇꯥꯔꯦ꯫ ꯁꯣ, ꯀꯤꯂꯣꯃꯤꯇꯔ 3-4 ꯂꯥꯞꯅ ꯑꯃꯨꯛ ꯂꯩꯕ꯫ ꯃꯗꯨꯒꯤ ꯑꯃꯨꯛ ꯀꯟꯇꯦꯛ ꯇꯧꯅ ꯍꯣꯠꯅꯕꯗ ꯄꯥꯎ ꯑꯃꯨꯛ ꯐꯥꯎꯅꯗꯕ, then ꯑꯃꯨꯛ ꯑꯃꯗ ꯑꯃꯨꯛ ꯄꯥꯎ ꯑꯃꯨꯛ ꯇꯧꯕ, ꯑꯗꯒꯤꯗꯤ ꯌꯧꯁꯜꯂꯕ ꯏꯟꯇꯔꯅꯦꯠ ꯀꯥꯡꯕꯨꯗꯣ, ꯑꯩꯈꯣꯏꯒꯤ ꯔꯦꯜꯇꯦꯜ ꯀꯥꯡꯕꯨ, "ꯂꯥꯛꯑꯣ, ꯂꯥꯛꯑꯣ, ꯂꯥꯛꯑꯣ"ꯅ ꯇꯧꯗꯅ, "ꯑꯦ, ꯂꯥꯛꯑꯦ, ꯂꯥꯛꯑꯦ, ꯂꯥꯛꯑꯦ"ꯅ ꯃꯣꯏꯅ ꯗꯛ ꯁꯦꯝꯕꯤꯔꯒ, ꯑꯩꯈꯣꯏꯒꯤ ꯆꯤꯇ꯭ꯔꯥꯅ ꯏꯁꯩ ꯁꯛꯂꯛꯄꯒꯤ ꯃꯇꯝꯗꯣ, ꯃꯗꯨꯒꯤ ꯃꯇꯝꯗꯨꯗꯒꯤ ꯂꯥꯏꯐꯁꯤ ꯌꯥꯔꯦꯕ꯫ ꯃꯗꯒꯤ ꯑꯩꯁꯦ ꯁꯣꯔꯁꯤ ꯍꯣꯜꯂꯦꯕ꯫ ꯃꯁꯤꯗꯩꯗꯅ ꯑꯃꯨꯛ ꯀꯩꯗꯧꯏ? ꯀꯥꯡꯕꯨ ꯑꯃꯅ, "ꯍꯧꯖꯤꯛ ꯍꯧꯖꯤꯛ ꯑꯩꯈꯣꯏ ꯄꯩꯁꯥ ꯄꯤꯖꯔꯒꯦ, ꯑꯗꯨꯒ ꯊꯕꯛ ꯊꯧꯔꯝꯁꯤ ꯑꯩꯈꯣꯏ ꯂꯥꯏꯐꯁꯤ ꯌꯥꯎꯖꯒꯦ" ꯍꯥꯏꯒꯠꯂꯛꯏꯕꯅꯤꯗꯣ꯫ ꯃꯗꯩ ꯑꯃꯨꯛ ꯈꯔꯅ ꯑꯃꯨꯛ ꯀꯩꯗꯧꯔꯦ? ꯑꯩꯒꯤ ꯃꯤꯡ ꯀꯧꯊꯣꯔꯛꯇ꯭ꯔꯦ, ꯑꯗꯨ ꯇꯧꯗ꯭ꯔꯦ꯫ "ꯑꯁꯤ ꯂꯩꯁꯤꯗ ꯑꯗꯨꯝ ꯀꯧꯊꯣꯛꯍꯜꯂꯣ, ꯑꯩ ꯀꯧꯊꯣꯛꯄꯗꯤ ꯉꯝꯃꯔꯣꯏ, ꯀꯧꯕ ꯈꯣꯠꯄꯩ ꯊꯕꯛꯁꯦ ꯑꯩ ꯁꯨꯡꯌꯥꯎ ꯌꯥꯎꯖꯔꯔꯣꯏꯅ"꯫ ꯑꯗꯩ ꯁꯣꯝꯗ ꯂꯥꯛꯏ ꯃꯌꯥꯝꯗꯣ ꯑꯃꯨꯛ ꯑꯣꯛꯅꯕ ꯍꯣꯠꯅꯩ, ꯑꯃꯃꯨꯛ ꯍꯣꯠꯅꯩ, ꯑꯃꯃꯨꯛ ꯍꯣꯠꯅꯩ꯫ ꯑꯗꯨ ꯃꯔꯛꯇꯨꯗ ꯐꯖꯅ ꯑꯗꯨꯝ ꯌꯦꯡꯉꯒ ꯂꯩꯕꯗ ꯑꯩꯈꯣꯏꯒꯤ ꯑꯁꯣꯏꯕ ꯃꯌꯥꯝꯗꯣ ꯐꯖꯅ ꯎꯕ ꯑꯗꯨꯝ ꯌꯥꯎꯕꯤ, ꯑꯩꯈꯣꯏ ꯑꯗꯨꯝ ꯈꯪꯖꯩ꯫ ꯕꯠ ꯑꯗꯨꯕꯨ, ꯚꯦꯔꯤ ꯁꯣꯔꯤ, ꯅꯦꯠ ꯌꯥꯗꯕꯗꯨꯗꯤ ꯑꯩꯅ ꯅꯠꯇꯦ꯫ ꯑꯗꯨꯒ ꯉꯔꯥꯡꯒꯤ ꯁꯔꯨꯛ ꯈꯔ ꯅꯦꯠꯅ ꯎꯍꯧꯗꯕ, ꯌꯥꯈꯤꯗꯕ ꯁꯔꯨꯛꯇꯣ ꯑꯩ ꯄ꯭ꯔꯣꯒ꯭ꯔꯥꯝꯁꯦ ꯂꯣꯏꯔ ꯃꯇꯨꯡꯗ ꯑꯩ ꯌꯨꯇ꯭ꯌꯨꯕꯇ ꯊꯥꯒꯠꯆꯔꯛꯀꯦ꯫ ꯁꯣꯏꯗꯅ ꯃꯌꯥꯝꯅ ꯌꯦꯡꯕꯤꯌꯨ, ꯇꯥꯕꯤꯌꯨ, ꯅꯨꯡꯁꯤꯕꯤꯌꯨ꯫ ꯃꯌꯥꯝ ꯄꯨꯝꯅꯃꯛ ꯀꯅꯥꯅ ꯀꯔꯤ ꯇꯧꯈꯤꯒꯦ ꯍꯥꯏꯕꯗꯣ꯫ ꯍꯦꯜꯂꯣ꯫ ꯂꯥꯏꯟꯁꯤ ꯇꯠꯈ꯭ꯔꯦ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯔꯤ꯫ ꯃꯤꯅꯤꯠ ꯈꯔ ꯂꯩꯖꯔꯤ꯫ ꯉꯔꯥꯡ ꯃꯇꯦꯡ ꯄꯥꯡꯕꯤꯔꯝꯕ ꯃꯤꯁꯨ ꯑꯣꯟꯊꯣꯛꯅ ꯌꯥꯝꯈ꯭ꯔꯦ꯫ ꯂꯣꯏꯅꯃꯛ ꯂꯥꯎꯊꯣꯛꯆꯕꯗꯤ ꯅꯨꯡꯉꯥꯏꯗꯧ ꯃꯥꯟꯗ꯭ꯔꯦ꯫ ꯈꯔ ꯂꯥꯎꯊꯣꯛꯆꯔꯒ ꯈꯔꯅ ꯍꯌꯦꯡ ꯑꯃꯨꯛ ꯂꯥꯎꯊꯣꯛꯆꯔꯁꯨ꯫ ꯍꯦꯜꯂꯣ, ꯃꯤꯡ ꯑꯃꯗꯤ ꯂꯩꯐꯝ ꯍꯥꯏꯕꯤꯁꯤ꯫ ꯆꯨꯝꯊꯤꯔꯣꯜ ꯁꯣꯔꯥꯈꯣꯛꯇꯩ ꯅꯣꯡꯉꯥꯟꯕꯤꯅꯦ, ꯁꯥꯔ꯫ ꯍꯥꯏꯕꯤꯌꯨ, ꯀꯔꯤ ꯍꯥꯏꯕꯤꯅꯤꯡ? ꯁꯥꯔ, ꯉꯔꯥꯡꯒꯤ ꯗꯥꯏꯃꯟ ꯗꯣꯅꯔꯒꯤ ꯇꯥꯛꯂꯤꯕ ꯂꯥꯃꯩ ꯁꯛꯄꯅ ꯆꯪꯒꯣꯟꯅ ꯁꯛꯏꯕ, ꯑꯗꯒꯤ ꯀꯩꯅꯣꯗꯒꯤ, ꯀ꯭ꯋꯥꯛ ꯁꯤꯐꯥꯏꯗꯒꯤ ꯅꯨꯄꯤ ꯑꯃꯅ ꯊꯤꯈꯤꯕ ꯁꯩꯔꯦꯡꯗꯨ ꯇꯥꯕꯗ ꯀꯌꯥꯗ ꯄꯨꯛꯅꯤꯡꯁꯦ ꯄꯦꯟꯈ꯭ꯔꯦ, ꯅꯨꯡꯉꯥꯏꯖꯈ꯭ꯔꯦ꯫ ꯑꯗꯨꯒ ꯏꯟꯁꯄꯦꯛꯇꯔ ꯇꯌꯥꯏꯁꯨ ꯌꯥꯝꯅ ꯅꯨꯡꯉꯥꯏꯅ ꯇꯥꯖꯈꯤ ꯍꯥꯏꯅ ꯁꯤ ꯍꯥꯏꯖꯔꯛꯀꯦ ꯇꯧꯖꯔꯛꯄꯅꯤ, ꯁꯥꯔ꯫ ꯊꯥꯒꯠꯆꯔꯤ, ꯃꯉꯣꯟ ꯉꯥꯝꯕꯤ ꯍꯣꯏ꯫ Thank you so much. ꯃꯌꯥꯝ ꯄꯨꯝꯅꯃꯛꯀꯤ, ꯂꯥꯛꯇ꯭ꯔꯒꯁꯨ ꯌꯨꯝꯗ ꯃꯌꯥꯝꯅ ꯇꯥꯕꯗꯣ, "ꯑꯦ, ꯑꯁꯤꯗꯤ ꯑꯗꯨꯅꯤꯅ, ꯑꯗꯥꯅꯤꯅ" ꯍꯥꯏꯕꯗꯣꯀꯣ꯫ Thank you so much. ꯌꯨꯇ꯭ꯌꯨꯕꯇꯁꯨ ꯂꯣꯏꯅ ꯌꯥꯎꯕꯅꯤ꯫ ꯑꯗꯨꯒ ꯉꯔꯥꯡ ꯌꯥꯎꯍꯧꯗꯕ ꯁꯔꯨꯛꯈꯩꯗꯣ ꯂꯣꯏꯅ ꯑꯗꯨꯝ ꯊꯥꯒꯠꯆꯔꯛꯀꯦ, ꯈꯔ ꯅꯝꯍꯧꯕꯈꯩ꯫ ꯑꯗꯨꯒ ꯍꯦꯂꯣ, ꯃꯤꯡ ꯑꯃꯗꯤ ꯂꯩꯐꯝ ꯍꯥꯏꯕꯤꯁꯤ꯫ ꯑꯣ, ꯁꯥꯔ, ꯑꯩ ꯁꯥꯃꯨꯁꯪꯗꯒꯤ ꯃꯪꯂꯦꯝꯕꯤꯗꯨꯅꯦ꯫ ꯑꯦꯀꯥꯎꯟ ꯅꯝꯕꯔ ꯑꯝꯇ ꯂꯧꯖꯒꯦ ꯇꯧꯕꯅꯦ꯫ ꯑꯦꯀꯥꯎꯟ ꯅꯝꯕꯔꯁꯤ ꯊꯧꯔꯝꯁꯤ ꯂꯣꯏꯔꯒ ꯇꯦꯛꯁ ꯃꯦꯁꯦꯖ ꯑꯝꯇꯪ ꯇꯧꯕꯤꯔꯣ, ꯑꯣꯔ ꯅꯠꯇ꯭ꯔꯒ ꯑꯩ ꯅꯝꯕꯔ ꯊꯥꯍꯜꯂꯛꯑꯒꯦ꯫ ꯍꯣꯏ꯫ ꯁꯣꯝꯒꯤ ꯐꯣꯟꯁꯤꯗ ꯍꯥꯏꯇꯥꯔꯦꯀꯣ꯫ ꯑꯗꯨꯒ ꯀꯥꯞꯈ꯭ꯔꯕ ꯃꯇꯨꯡꯗ ꯑꯗꯣꯝꯅ ꯁꯤꯒꯤꯗꯃꯛꯇ ꯊꯥꯕꯅꯤ, ꯁꯤꯅꯤ ꯍꯥꯏꯕꯗꯨ ꯇꯥꯛꯄꯤꯔꯛꯑꯣ, ꯍꯥꯏꯕꯗꯤ ꯊꯥꯈ꯭ꯔꯦ ꯑꯣꯔ ꯑꯁꯨꯝꯅ ꯍꯥꯏꯕꯗꯨꯃꯁꯨ ꯇꯥꯛꯄꯤꯔꯛꯑꯣ ꯍꯥꯏꯇꯥꯔꯦ꯫ ꯅ꯭ꯌꯨ ꯌꯔꯒꯤ ꯃꯌꯥꯝ ꯕꯥꯏ ꯕꯥꯏꯒꯤ꯫ ꯍꯣꯏ, ꯍꯣꯏ, ꯍꯣꯏ꯫ ꯊꯥꯒꯠꯆꯔꯤ, ꯊꯥꯒꯠꯆꯔꯤ꯫ ꯅ꯭ꯌꯨ ꯌꯔ ꯑꯗꯨ ꯕꯥꯏ ꯕꯥꯏꯒꯤ ꯑꯩꯈꯣꯏ ꯊꯧꯔꯝ ꯂꯦꯞꯇꯅ ꯑꯍꯤꯡꯁꯤ ꯁꯟꯗꯣꯛꯆꯒꯗꯧꯔꯤꯕꯅꯤ꯫ ꯏꯁꯩ ꯁꯛꯃꯤꯟꯅꯗꯅ ꯃꯈꯟ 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 ꯁ꯭ꯇꯥꯐꯁꯤꯡꯁꯤꯒꯤ ꯇꯧꯖꯒꯦ ꯍꯥꯏꯕ ꯋꯥꯐꯝꯁꯤ ꯊꯝꯖꯒꯦ꯫ Thank you so much. Crime report ꯁꯟꯗꯣꯛꯄꯤꯔꯛꯑꯣ, ꯆꯍꯤꯁꯨ ꯂꯣꯏꯁꯤꯜꯂꯛꯇꯧꯔꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ꯫ ꯃꯤꯡꯒ ꯂꯩꯐꯝꯒ ꯍꯥꯏꯕꯤꯌꯨ꯫ ꯀꯛꯆꯤꯡꯗꯒꯤ ꯗꯤꯅꯦꯁꯆꯟꯗ꯭ꯔꯅꯤ, ꯁꯥꯔ꯫ ꯇꯔꯥꯝꯅ ꯑꯣꯛꯆꯔꯤ, ꯍꯥꯏꯕꯤꯌꯨ꯫ ꯍꯣꯏ, ꯀꯩꯅꯣ, ꯁꯥꯔ, ꯀꯩꯅꯣꯝꯇ ꯍꯥꯏꯖꯒꯦ꯫ ꯁꯥꯔ, ꯑꯩꯈꯣꯏꯒꯤꯅꯦ, ꯀꯛꯆꯤꯡꯗꯒꯤ, ꯀꯛꯆꯤꯡ ꯏꯊꯩ ꯃꯔꯨꯗꯒꯤ ꯑꯁꯣꯝ ꯑꯩꯈꯣꯏ ꯂꯧꯁꯤꯔꯣꯝ ꯇꯥꯕ ꯀꯦꯟꯗ꯭ꯔ ꯂꯥꯛꯏꯕ ꯏꯁꯤꯡ ꯂꯥꯁꯦ, ꯁꯥꯔ, ꯑꯁꯤ ꯏꯁꯤꯡ ꯂꯥꯁꯤ ꯌꯥꯔꯒꯗꯤ ꯃꯣꯏ ꯇ꯭ꯔꯦꯟ ꯄꯨꯕꯤꯔꯤꯕ ꯀꯥꯡꯕꯨꯗ ꯑꯩꯈꯣꯏ ꯏꯁꯤꯡ ꯂꯥꯁꯤ ꯑꯍꯦꯟꯕ ꯏꯁꯤꯡ ꯌꯥꯝ ꯊꯥꯗꯔꯛꯑꯦꯕ, ꯁꯥꯔ꯫ ꯑꯗꯨꯅ ꯁꯣꯝ ꯂꯧꯁꯤꯔꯣꯝꯗ ꯃꯇꯝꯒꯤ ꯃꯔꯨ ꯃꯔꯥꯡ, ꯃꯍꯩ ꯃꯔꯣꯡ ꯊꯥꯒꯗꯧꯕ ꯄꯣꯠꯁꯤ, ꯁꯥꯔ, ꯑꯃꯨꯛ ꯊꯥꯕ ꯌꯥꯗ꯭ꯔꯦꯕ꯫ ꯃꯔꯝꯗꯤ, ꯁꯥꯔ, ꯃꯅꯤꯡꯂꯣꯝꯗ ꯆꯤꯡꯊꯣꯛꯀꯗꯧꯕ ꯑꯩꯈꯣꯏ ꯈꯣꯡ ꯂꯥꯁꯦ, ꯑꯁꯤ ꯈꯤꯇꯪ ꯐꯨꯟꯕꯅꯤꯅꯦꯕ, ꯁꯥꯔ, ꯏꯁꯤꯡꯁꯤ ꯃꯣꯠꯈꯠꯂꯒ ꯂꯧꯔꯣꯝꯗ ꯍꯥꯒꯠꯂꯒ ꯆꯦꯜ ꯂꯩꯔꯦꯕ꯫ ꯑꯗꯨꯅ ꯌꯥꯔꯒꯗꯤ ꯑꯩꯈꯣꯏ ꯏꯁꯤꯡ ꯄꯨꯕꯤꯔꯤꯕ ꯑꯣꯔ ꯑꯗꯒꯤ ꯑꯩꯈꯣꯏꯒꯤ ꯏꯊꯩ ꯃꯣꯏꯗ ꯂꯩꯕꯤꯔꯤꯕ ꯃꯤꯁꯤꯡꯅ ꯌꯥꯔꯒꯗꯤ, ꯁꯥꯔ, ꯏꯁꯤꯡ ꯂꯥꯁꯤ ꯃꯥꯏ ꯗꯔꯀꯥꯔ ꯑꯣꯏꯕꯗ ꯁꯤꯖꯤꯟꯅꯔꯒ ꯑꯇꯩ ꯃꯈꯩꯗꯤ, ꯁꯥꯔ, ꯊꯤꯡꯕꯤꯅꯕ ꯑꯃꯨꯛꯇꯪ ꯑꯩ ꯁꯥꯔ ꯔꯤꯀ꯭ꯋꯦꯁ ꯇꯧꯖꯔꯛꯄꯅꯤ, ꯁꯥꯔ꯫ ꯊꯥꯒꯠꯆꯔꯤ꯫ ꯑꯗꯨꯕꯨ ꯇꯥꯕꯤꯒꯗꯧꯔꯤꯕ꯭ꯔꯥ, ꯇꯥꯕꯤꯔꯣꯏꯗꯧꯔꯤꯕ꯭ꯔꯥ, ꯃꯁꯤ ꯑꯗꯥꯏꯒꯤ ꯂꯩꯔꯤꯕ ꯂꯧ ꯎꯔꯤꯕ ꯀꯥꯡꯕꯨꯗꯨꯁꯨ ꯑꯩꯈꯣꯏ ꯄꯨꯂꯞ ꯄꯨꯟꯁꯤꯟꯕꯤꯔꯒ ꯏꯁꯤꯡ ꯄꯨꯔꯤꯕ ꯀꯥꯡꯕꯨꯗꯨꯗ ꯃꯌꯥꯝꯗ ꯑꯩꯈꯣꯏꯅ ꯃꯁꯤꯕꯨ ꯁꯨꯃꯥꯏꯅ ꯇꯧꯔꯤꯁꯤ ꯈꯔ ꯌꯥꯕ꯭ꯔꯥ ꯈꯣꯠꯄ꯭ꯔꯥ ꯃꯣꯏꯗꯁꯨ ꯈꯔ ꯑꯗꯨꯝ ꯍꯥꯏꯕꯁꯨ ꯇꯉꯥꯏ ꯐꯗꯅ ꯐꯗꯧ ꯃꯥꯜꯂꯤ꯫ ꯁꯥꯔ, ꯃꯁꯤ ꯍꯧꯖꯤꯛ ꯌꯥꯝ ꯑꯍꯦꯟꯕ ꯏꯁꯤꯡ ꯑꯣꯏꯅ ꯂꯥꯛꯑꯕ꯫ Thank you ꯍꯥꯏꯕꯤꯔꯛꯄꯁꯤꯒꯤꯗꯃꯛꯇꯗꯤ꯫ ꯑꯗꯣ ꯑꯁꯦꯡꯕꯅꯤ, ꯍꯧꯖꯤꯛ ꯍꯧꯖꯤꯛ ꯏꯁꯤꯡ ꯍꯥꯖꯤꯜꯂꯒ ꯂꯩꯔꯒꯗꯤ ꯀꯔꯝꯍꯥꯏꯅ ꯃꯍꯩ ꯃꯔꯣꯡ ꯊꯥꯅꯤ? ꯃꯗꯨꯒꯤ ꯃꯇꯥꯡꯗ꯫ ꯁꯥꯔ, ꯑꯁꯤ ꯑꯩ ꯂꯧ ꯄꯔꯤ, ꯁꯥꯔ, ꯀꯩꯅꯣ, ꯂꯧ ꯄꯔꯤ 60 ꯑꯃꯗ 100, 200 ꯍꯦꯟꯅ ꯄꯣꯠ ꯊꯥꯒꯗꯧꯕꯗꯣ, ꯁꯥꯔ, ꯍꯧꯖꯤꯛ ꯊꯥꯕ ꯉꯝꯗꯅ ꯂꯩꯔꯦꯕ, ꯁꯥꯔ꯫ ꯑꯗꯣ ꯑꯁꯤ ꯑꯂꯨ ꯍꯪꯒꯥꯝ ꯂꯣꯏ ꯊꯥꯒꯗꯕ ꯃꯐꯝ ꯉꯥꯛꯇꯅꯦꯕ꯫ ꯑꯗꯨꯅ ꯏꯁꯤꯡ ꯊꯨꯝꯖꯤꯟꯕꯁꯤꯅ ꯊꯥꯕ ꯌꯥꯗ꯭ꯔꯦ ꯍꯥꯏꯕ ꯋꯥꯐꯝ꯫ ꯊꯥꯕ ꯌꯥꯗ꯭ꯔꯦ꯫ ꯌꯥꯔꯦ, ꯏꯊꯩ ꯃꯔꯨꯗ ꯂꯩꯕꯤꯔꯤꯕ ꯑꯩꯈꯣꯏꯒꯤ ꯀꯩꯅꯣ, ꯆꯤꯡꯃꯤ ꯏꯆꯤꯜ ꯏꯅꯥꯎꯁꯤꯡ, ꯑꯗꯒꯤ ꯑꯩꯈꯣꯏ ꯀꯛꯆꯤꯡꯒꯤ ꯂꯩꯔꯤꯕ ꯑꯩꯈꯣꯏ ꯏꯊꯩ ꯃꯔꯨꯒꯤ ꯀꯩꯅꯣ, ꯑꯩꯈꯣꯏ ꯄ꯭ꯔꯁꯤꯗꯦꯟ ꯄꯨꯕꯤꯔꯤꯕ, ꯁꯦꯀ꯭ꯔꯦꯇꯔꯤ, ꯀꯦꯁꯤꯌꯥꯔ ꯄꯨꯕꯤꯔꯤꯕ ꯀꯥꯡꯕꯨ ꯃꯈꯩꯗꯣ ꯁꯥꯔ, ꯇꯥꯕꯤꯔꯒꯗꯤ ꯑꯃꯨꯛꯇꯪ ꯁꯥꯔ ꯏꯁꯤꯡꯁꯤ ꯊꯤꯡꯕꯤꯔꯒꯗꯤ ꯄ꯭ꯔꯖꯥ ꯃꯌꯥꯝꯅ ꯊꯥꯒꯗꯕ ꯃꯍꯩ ꯃꯔꯣꯡꯁꯦ ꯁꯥꯔ, ꯁꯤ ꯊꯥꯕ ꯌꯥꯅꯕ ꯑꯝꯇ ꯌꯥꯔꯦ, ꯑꯝꯇ ꯊꯤꯡꯕꯤꯌꯣꯗ ꯑꯩ ꯍꯥꯏꯖꯕ ꯁꯥꯔ꯫ Thank you, thank you. ꯊꯥꯒꯠꯆꯔꯤ꯫ ꯇꯥꯕꯤꯕ ꯑꯣꯏꯁꯅꯨ꯫ ꯑꯗꯨꯝ ꯀꯛꯆꯤꯡ ꯃꯁꯦꯟ ꯍꯥꯏꯇꯥꯔꯦ, ꯃꯔꯨꯑꯣꯏꯕ ꯗꯥꯏꯇ ꯂꯧꯕꯤꯔꯤꯕꯁꯤꯡ ꯊꯥꯒꯠꯆꯔꯤ꯫ ꯃꯊꯪꯒꯤ ꯀꯣꯂꯔ ꯑꯃꯗ ꯑꯃꯨꯛ ꯈꯨꯗꯣꯡꯆꯥꯕ ꯄꯤꯖꯒꯦ꯫ ꯑꯀꯣꯏꯖꯝ ꯁꯅꯥꯇꯣꯝꯕꯤ, ꯑꯏꯪꯕꯗ ꯂꯤꯂꯥ ꯆꯠꯄꯅꯤꯅ ꯈꯣꯟꯖꯦꯜ ꯈꯔ ꯑꯗꯨꯝ ꯆꯥꯎꯈꯠꯄ, ꯑꯏꯪꯕꯗ ꯐꯝꯕꯁꯦ ꯈꯤꯇꯪ ꯕꯦꯔꯥꯅꯤ ꯍꯥꯏꯇꯥꯔꯦ꯫ ꯑꯗꯨꯃꯥꯏꯅꯅꯤ, ꯊꯣꯏꯗꯣꯛꯄ ꯀꯩꯁꯨ ꯏꯁꯥ ꯉꯝꯗꯕ ꯂꯩꯇꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯁꯥꯔ, ꯄꯦꯟꯗꯕꯒꯤ ꯁꯦ ꯐꯣꯡꯗꯣꯛꯆꯒꯦ ꯇꯧꯖꯔꯛꯄꯅꯦ꯫ ꯈꯣꯏꯔꯥꯛꯄꯩ ꯔꯥꯖꯦꯅꯦ꯫ ꯇꯥꯛꯄꯤꯌꯨ, ꯀꯔꯤ ꯍꯥꯏꯕꯤꯅꯤꯡꯉꯤ? ꯑꯩꯈꯣꯏꯒꯤ ꯀꯨꯝꯕꯤ ꯀꯦꯟꯗ꯭ꯔꯒꯤ ꯀꯨꯝꯕꯤꯗꯩꯅ ꯑꯩꯈꯣꯏ ꯈꯣꯏꯔꯥꯛ ꯂꯣꯡꯃꯥꯏ ꯀꯣꯡꯄꯥꯛ ꯆꯪꯕ ꯂꯝꯕꯤꯁꯨ ꯑꯃ, ꯑꯗꯒꯤ ꯑꯃꯨꯛ ꯁꯦꯛꯃꯥꯏꯖꯤꯡꯗꯩꯅ ꯑꯩꯈꯣꯏꯒꯤ ꯈꯣꯏꯔꯥꯛ ꯏꯁꯤꯡ ꯌꯧꯗꯕ ꯁꯨꯝꯕꯒ ꯂꯝꯕꯤꯁꯦ, ꯑꯗꯨ ꯃꯁꯤ ꯀꯣꯔꯧ ꯀꯟꯗꯛ ꯂꯥꯛꯑꯅꯤ, ꯃꯁꯤ ꯑꯃꯨꯛ ꯀꯔꯝ ꯀꯥꯟ ꯁꯦꯝꯕꯤꯗꯣꯔꯤꯃꯣ? ꯑꯗꯨ ꯁꯦꯝꯕꯤꯅꯤꯡꯉꯥꯏꯗꯨ ꯃꯤꯗꯨ ꯃꯁꯤꯗ ꯁꯦꯝꯕꯤꯔꯒꯗꯤ ꯍꯣꯏꯅꯦ, ꯑꯗꯨ ꯀꯣꯗ ꯑꯣꯐ ꯀꯟꯗꯛ ꯂꯥꯛꯁꯟꯈ꯭ꯔꯒꯗꯤ ꯖꯅꯋꯥꯔꯤꯒꯤ ꯍꯥꯏꯇꯥꯔꯦ, 15 ꯁ꯭ꯋꯥꯏꯁꯤꯗꯗꯤ ꯀꯣꯗ ꯑꯣꯐ ꯀꯟꯗꯛ ꯖꯅꯋꯥꯔꯤ ꯊꯥꯗꯗꯤ ꯁꯣꯏꯗꯅ ꯂꯥꯛꯑꯅꯤ꯫ ꯑꯗꯨꯗꯒꯤꯗꯤ ꯂꯩꯉꯥꯛꯅ ꯀꯔꯤꯝ ꯇꯧꯕ ꯌꯥꯔꯔꯣꯏ, ꯀꯔꯤꯝꯇ ꯄꯥꯏꯕ ꯌꯥꯔꯔꯣꯏ, ꯍꯥꯞꯀꯠꯄ ꯌꯥꯔꯔꯣꯏ, ꯁꯦꯝꯒꯠꯄ ꯌꯥꯔꯔꯣꯏ ꯍꯥꯏꯇꯥꯔꯦ꯫ ꯑꯗꯨ ꯃꯔꯛꯁꯤꯗ ꯃꯃꯥꯡꯁꯤꯗ ꯇꯧꯕꯤꯍꯧꯔꯒꯗꯤ ꯍꯥꯏꯕ ꯋꯥꯐꯝꯅꯤ ꯑꯣꯖꯥ꯫ ꯑꯗꯨꯕꯨ ꯌꯧꯕꯤꯒꯗꯧꯔꯤꯕ꯭ꯔꯥ, ꯇꯥꯕꯤꯒꯗꯧꯔꯤꯕ꯭ꯔꯥ, ꯑꯗꯨꯗꯤ ꯌꯦꯡꯃꯤꯟꯅꯕ ꯇꯥꯔꯦ ꯑꯣꯖꯥ꯫ ꯊꯥꯒꯠꯆꯔꯤ꯫ ꯋꯥꯐꯝꯗꯨꯅꯦ, ꯑꯩꯅ ꯅꯤꯡꯖꯕꯒꯤ ꯋꯥꯐꯝꯗꯨꯅꯦ꯫ Thank you, thank you ꯑꯣꯖꯥ꯫ Thank you so much. ꯁꯣꯔꯥꯗꯒꯤ ꯉꯥꯛꯄꯤꯒꯅꯤ ꯑꯩꯈꯣꯏ ꯁꯥꯔ ꯔꯥꯖꯦꯟ꯫ ꯁꯣ, ꯊꯥꯒꯠꯆꯔꯤ꯫ ꯕꯣꯔꯤꯁ ꯃꯉꯥꯡ, thank you so much Boris, ꯌꯥꯝ ꯊꯥꯒꯠꯆꯩ꯫ ꯉꯔꯥꯡ ꯑꯌꯨꯛ ꯑꯉꯟꯕꯗ ꯂꯥꯛꯄꯤꯔꯒ ꯆꯧꯀ꯭ꯔꯤ ꯍꯣꯟꯕ, ꯑꯗꯒꯤ ꯁꯃꯤꯅꯤꯌꯥ, ꯑꯗꯒꯤ ꯑꯇꯩ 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 ꯊꯧꯔꯝ ꯍꯧꯔꯝꯗꯥꯏꯐꯥꯎꯗ ꯍꯥꯏꯇꯥꯔꯦ, ꯂꯥꯏꯠꯀꯤ ꯄꯣꯠ ꯆꯩ ꯃꯌꯥꯝ ꯊꯥꯡꯗꯣꯛꯄꯤꯗꯅ ꯈꯣꯠꯇꯅ ꯌꯥꯝ ꯀꯟꯅ ꯕꯣꯔꯤꯁ ꯍꯣꯠꯅꯕꯤꯔꯝꯃꯤ꯫ ꯕꯣꯔꯤꯁ ꯂꯥꯛꯄꯗꯒꯤ ꯑꯩ ꯈꯔꯗꯤ ꯀꯣꯝꯈꯤ, ꯑꯗꯨꯕꯨ ꯕꯣꯔꯤꯁꯁꯨ ꯊꯕꯛ ꯆꯠꯂꯅꯤ, ꯀꯗꯥꯏꯗ? ꯅꯣꯅꯦꯗ ꯆꯠꯂꯅꯤꯅ꯫ ꯆꯠꯈꯤꯕꯩ ꯋꯥꯅꯤ꯫ ꯕꯣꯔꯤꯁꯀꯨꯝꯕ ꯑꯍꯨꯝ ꯃꯔꯤꯗꯪ ꯍꯥꯏꯇꯥꯔꯦ, ꯑꯗꯨꯝ ꯂꯩꯔꯝꯃꯒꯗꯤ ꯈꯔ ꯍꯦꯟꯅ ꯌꯥꯝ ꯅꯨꯡꯉꯥꯏꯔꯝꯗꯧꯅꯤ ꯍꯥꯏꯇꯥꯔꯦ꯫ ꯇꯁꯦꯡꯅ ꯃꯤ ꯋꯥꯠꯄꯁꯦ ꯊꯕꯛ ꯇꯧꯕꯗꯤ ꯌꯥꯗꯦ꯫ ꯑꯗꯨꯅ ꯐꯪꯁꯟ ꯇꯧꯔꯛꯀꯅꯤ ꯈꯟꯕꯗ ꯃꯤ ꯂꯩꯇꯕꯁꯤ ꯈꯟꯕꯗ ꯄꯨꯡꯃꯥꯡ ꯑꯋꯥꯕ ꯑꯣꯏꯌꯦ꯫ ꯑꯗꯨꯅ ꯕꯣꯔꯤꯁ, thank you so much, ꯑꯗꯣꯝꯅ ꯃꯇꯦꯡ ꯄꯥꯡꯕꯤꯔꯝꯕ ꯈꯔ ꯑꯗꯨꯒꯤꯗꯃꯛ ꯍꯥꯏꯇꯥꯔꯦ꯫ ꯌꯥꯝ ꯅꯨꯡꯉꯥꯏꯖꯩ꯫ ꯑꯗꯨꯒ ꯑꯩꯈꯣꯏ ꯗꯣꯅꯔꯁꯤꯡ ꯍꯥꯏꯇꯥꯔꯦ, ꯗꯣꯅꯔꯁꯤꯡꯗꯤ ꯑꯔꯥꯞꯄ ꯃꯐꯝꯗꯒꯤ ꯉꯥꯛꯇꯅꯤ꯫ ꯍꯣꯏ, ꯑꯅꯛꯄ ꯈꯔ ꯑꯗꯨꯝ ꯌꯥꯎꯗꯕꯁꯨ ꯅꯠꯇꯦ, ꯑꯗꯨꯕꯨ ꯃꯊꯧ ꯃꯤ ꯃꯤ ꯂꯣꯏ ꯆꯤꯟꯅꯕ ꯉꯥꯛꯇꯅꯤꯅ꯫ Anyway, thank you so much ꯄꯨꯝꯅꯃꯛ ꯂꯣꯏ ꯁꯝꯖꯟꯖꯔꯀꯥꯟꯗ꯫ ꯑꯗꯨꯒ ꯏꯅꯥꯎ ꯕꯣꯔꯤꯁ ꯃꯉꯥꯡ ꯉꯔꯥꯡ ꯂꯥꯛꯄꯤꯗꯅ ꯑꯌꯨꯛ ꯑꯉꯟꯕꯗꯒꯤ ꯊꯕꯛ ꯊꯧꯔꯝ ꯌꯥꯝ ꯌꯥꯎꯕꯤꯔꯝꯃꯤ꯫ ꯃꯁꯤꯒꯤꯗꯃꯛꯇ ꯍꯟꯅ ꯍꯟꯅ ꯕꯣꯔꯤꯁꯄꯨ ꯊꯥꯒꯠꯆꯔꯤ꯫ ꯑꯗꯨꯒ ꯃꯦꯗꯥꯝ ꯕꯤꯅꯣꯗꯤꯅꯤ ꯁꯣꯏꯗꯣꯟ ꯄꯤꯕꯤꯔꯝꯕ ꯏꯔꯣꯝꯕ ꯆꯥꯖꯗ꯭ꯔꯤ, ꯁꯣꯏꯗꯅ ꯆꯥꯖꯒꯅꯤ꯫ ꯁꯣꯏꯗꯣꯟ ꯏꯔꯣꯟꯕ ꯆꯥꯖꯒꯅꯤ꯫ Thank you so much. Minute ꯈꯔ ꯂꯩꯖꯔꯤ, ꯁꯣꯏꯗꯅꯃꯛꯀꯤ ꯊꯧꯔꯝꯁꯤꯗ ꯁꯔꯨꯛ ꯌꯥꯕꯤꯗꯨꯅ ꯑꯗꯣꯝ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯄꯤꯌꯨ꯫ ꯈꯨꯗꯣꯡꯆꯥꯕ ꯂꯩꯖꯔꯤ꯫ ꯐꯣꯟ ꯐꯪꯗꯕꯁꯤꯡꯅ ꯃꯔꯨꯑꯣꯏꯅ ꯀꯣꯜ ꯇꯧꯕꯤꯔꯒꯗꯤ ꯇꯥꯟꯖꯥ ꯑꯁꯤꯗ ꯐꯣꯟ ꯁꯣꯏꯗꯅ ꯐꯪꯒꯅꯤ꯫ ꯑꯗꯣꯝ ꯑꯗꯣꯝꯒꯤ ꯄꯨꯛꯅꯤꯡꯗ ꯂꯩꯕꯤꯕ ꯋꯥꯐꯝꯁꯤꯡ ꯐꯣꯡꯗꯣꯛꯄꯤꯅꯕ ꯅꯣꯜꯂꯨꯛꯆꯔꯤ꯫ ꯃꯦꯗꯥꯝ ꯔꯥꯅꯤꯕꯂꯥ ꯂꯩꯁꯥꯡꯊꯦꯝ, ꯌꯦꯁ, ꯂꯥꯛꯄꯤꯔꯝꯃꯤ꯫ ꯑꯩ ꯍꯥꯏꯐꯦꯠꯇꯪꯗꯤ ꯀꯧꯔꯝꯃꯤ, ꯑꯗꯨ ꯌꯥꯝ ꯀꯟꯅ ꯀꯧꯅꯕ ꯅꯪꯈꯤꯗ꯭ꯔꯦ꯫ ꯃꯦꯗꯥꯝꯅ ꯂꯥꯛꯄ ꯃꯇꯝꯗꯣ ꯑꯩꯈꯣꯏꯒꯤꯗꯤ ꯌꯥꯝꯅ ꯀꯣꯛ ꯁꯥꯕ ꯃꯇꯝ, ꯑꯩꯗꯤ ꯏꯟꯇꯔꯅꯦꯠ ꯇꯠꯄꯒꯤ ꯍꯥꯏꯇꯥꯔꯦ꯫ ꯁꯣꯝꯗ, "ꯁꯥꯔ, ꯔꯦꯗꯤꯑꯣꯗ ꯂꯥꯛꯇ꯭ꯔꯦ, ꯌꯨꯇ꯭ꯌꯨꯕꯇ ꯂꯥꯛꯇ꯭ꯔꯦ, ꯊꯧꯔꯝ ꯌꯦꯡꯖꯒꯦ ꯇꯧꯕꯅꯦ ꯁꯥꯔ, ꯊꯥꯕꯤꯔꯛꯑꯣ, ꯊꯥꯕꯤꯔꯛꯑꯣ", ꯐꯣꯟ ꯑꯗꯩ ꯑꯁ ꯃꯌꯥꯝꯗꯣ ꯑꯩ ꯉꯥꯎꯕꯅꯦ ꯉꯥꯏꯍꯥꯛꯇꯪꯗꯨꯀꯣ꯫ ꯑꯗꯨ ꯃꯦꯗꯥꯝ ꯍꯥꯏꯐꯦꯠꯇꯤ ꯑꯩ ꯎꯅꯖꯔꯝꯃꯦ, ꯑꯗꯨ ꯍꯥꯏꯐꯦꯠ ꯉꯛ ꯏꯜꯂꯝꯃꯒ, ꯊꯑꯣꯏꯅ ꯌꯨꯝꯗꯒꯤ ꯂꯥꯛꯄꯤꯕ ꯃꯇꯝꯗ ꯑꯩꯈꯣꯏꯒ ꯎꯅꯖꯔꯨꯅꯤ ꯀꯥꯏꯅ ꯈꯜꯂꯒ ꯂꯥꯛꯄ, ꯑꯗꯒꯤ ꯑꯩꯈꯣꯏꯒꯤ ꯑꯣꯟꯁꯤꯟꯅꯔꯒ ꯋꯥꯔꯤ ꯐꯥꯎ ꯁꯥꯕ ꯐꯪꯕ ꯉꯝꯈꯤꯗꯕ ꯑꯗꯨꯝ ꯌꯥꯎꯋꯦ꯫ ꯃꯁꯤ ꯊꯧꯔꯝ ꯊꯣꯛꯄꯗ ꯑꯗꯨꯝ ꯑꯣꯏ꯫ ꯑꯌꯥꯝꯕ ꯃꯇꯝꯗ ꯍꯥꯏꯇꯥꯔꯦ, ꯃꯌꯥꯝ ꯃꯤ ꯑꯃꯃꯝꯒ ꯑꯩꯒ ꯃꯤꯅꯤꯠ 5 5 ꯂꯦꯞ ꯂꯩꯔꯗꯤ ꯌꯥꯗꯕꯅꯤꯅ ꯍꯥꯏꯇꯥꯔꯦ꯫ But thank you so much, ꯍꯟꯅ ꯊꯥꯒꯠꯆꯔꯤ꯫ ꯃꯦꯗꯥꯝ ꯂꯥꯛꯄꯤꯔꯝꯕ ꯑꯗꯨꯒꯤꯗꯃꯛ ꯊꯥꯒꯠꯆꯔꯤ꯫ Thank you so much. ꯃꯌꯥꯝꯒꯤꯁꯨ ꯀꯣꯜ ꯂꯥꯛꯇꯕꯅꯤ, ꯃꯇꯦꯡ ꯄꯥꯡꯕꯤꯕ ꯑꯃꯅꯤ ꯑꯣꯏꯅ ꯂꯥꯎꯊꯣꯛꯆꯒꯦ꯫ ꯚꯨꯃꯦꯁꯣꯔꯤ ꯅꯥꯎꯔꯦꯝ ꯀꯛꯆꯤꯡꯗꯒꯤ ꯂꯨꯄꯥ 500ꯅ ꯄꯤꯕꯤꯔꯝꯕ, ꯄꯥꯕꯨꯡ ꯘꯅ ꯆꯔꯥꯡꯄꯥꯠꯇꯒꯤ ꯂꯐꯣꯏ, ꯑꯇꯩ ꯑꯆꯥ ꯑꯊꯛꯅꯆꯤꯡꯕ ꯀꯌꯥꯃꯔꯨꯝ ꯄꯤꯕꯤꯔꯝꯕ, ꯑꯣꯀ꯭ꯔꯝ ꯈꯣꯃꯩ, ꯏꯃꯥ ꯈꯣꯃꯩꯁꯦ ꯉꯔꯥꯡ ꯐꯣꯇꯣ ꯀꯥꯞꯃꯤꯟꯅꯕ ꯅꯪꯈꯤꯗ꯭ꯔꯦ꯫ ꯏꯃꯥꯅ ꯉꯥꯏꯈꯣꯅ ꯀꯧꯕꯗ ꯑꯩꯅ ꯁꯣꯝ ꯅꯥꯀꯟꯗ ꯅꯪꯍꯧꯗ꯭ꯔꯕ꯫ ꯀꯣꯏꯆꯦꯟ ꯆꯦꯜꯂꯤꯉꯩ ꯍꯥꯏꯇꯥꯔꯦ, ꯏꯃꯥ ꯈꯣꯃꯩ, ꯄꯥꯈꯪꯈꯣꯡ ꯂꯩꯔꯛ, ꯑꯗꯨꯒ ꯂꯧꯈ꯭ꯔꯥꯝꯕꯝ ꯂꯩꯔꯛ ꯁꯣꯏꯕꯝ, ꯑꯗꯒꯤ ꯁꯣꯕꯤꯇꯥ, ꯍꯪꯒꯥꯝ, ꯆꯥ, ꯆꯤꯅꯤ ꯃꯌꯥꯝ ꯄꯤꯕꯤꯔꯝꯃꯤ꯫ ꯀꯛꯆꯤꯡꯗꯒꯤ ꯕꯤꯃꯣꯂꯥ ꯑꯃꯗꯤ ꯔꯇꯅꯥ, ꯑꯗꯒꯤ ꯕꯣꯔꯥꯅꯆꯤꯡꯕ ꯆꯥꯛꯍꯥꯎ, ꯑꯗꯨꯒ ꯑꯇꯩ ꯑꯇꯩ ꯑꯆꯥ ꯑꯊꯛ ꯃꯌꯥꯝ ꯄꯤꯕꯤꯔꯝꯃꯤ꯫ ꯑꯗꯨꯒ ꯆꯦꯡ, ꯆꯥꯛꯍꯥꯎ ꯆꯦꯡꯅꯆꯤꯡꯕꯁꯨ ꯄꯤꯕꯤꯔꯝꯃꯤ꯫ ꯕꯤꯅꯣꯗꯤꯅꯤ ꯐꯦꯃꯤꯂꯤ, ꯑꯩꯈꯣꯏꯒꯤ ꯕꯤꯅꯣꯗꯤꯅꯤ ꯈꯣꯝꯗ꯭ꯔꯥꯝꯅ ꯁꯣꯏꯗꯣꯟ, ꯆꯥꯟꯇ꯭ꯔꯨꯛ, ꯑꯗꯨꯒ ꯇꯤꯛ ꯄꯥꯝꯕꯤ ꯂꯥꯛꯄ ꯃꯌꯥꯝꯗꯨ ꯄꯤꯕꯤꯔꯝꯃꯤ꯫ ꯑꯦꯝ ꯔꯣꯃꯣꯕꯂꯥ ꯀꯛꯆꯤꯡꯗꯒꯤ ꯍꯥꯏꯇꯥꯔꯦ, ꯃꯅꯥ ꯃꯁꯤꯡ, ꯑꯋꯥꯊꯕꯤꯅꯆꯤꯡꯕ ꯍꯩ ꯔꯥ ꯄꯤꯕꯤꯔꯝꯃꯤ ꯌꯥꯝ꯫ ꯂꯥꯡꯒꯣꯜꯖꯝ ꯑꯣꯡꯕꯤ ꯗꯥꯁꯨꯃꯇꯤ, ꯑꯗꯨꯒ ꯗꯣꯅꯔꯁ ꯃꯤꯠꯀꯤꯗꯃꯛ ꯂꯨꯄꯥ 200 ꯐꯪꯁꯟꯗꯨꯒꯤ ꯃꯇꯦꯡ ꯑꯣꯏꯕꯤꯌꯨ ꯍꯥꯏꯅ ꯄꯤꯕꯤꯔꯝꯃꯤ꯫ ꯕ꯭ꯔꯍ꯭ꯃꯆꯥꯔꯤ ꯃꯌꯨꯝ ꯁꯣꯔꯣ ꯂꯨꯄꯥ 200 ꯄꯤꯕꯤꯔꯝꯃꯤ꯫ ꯑꯦꯝ ꯄꯨꯔꯅꯤꯃꯥ ꯁꯤꯡ ꯂꯨꯄꯥ 1000 ꯀꯛꯆꯤꯡ ꯋꯥꯏꯔꯤ ꯅꯤꯡꯊꯧ ꯄꯔꯦꯡꯗꯒꯤ ꯃꯇꯦꯡ ꯄꯥꯡꯕꯤꯔꯝꯃꯤ꯫ ꯑꯣꯏꯅꯥꯝ ꯑꯣꯡꯕꯤ ꯔꯦꯅꯨꯕꯂꯥ ꯁꯤꯡꯖꯃꯩꯗꯒꯤ ꯂꯨꯄꯥ 500 ꯄꯤꯕꯤꯔꯝꯃꯤ꯫ ꯌꯨꯝꯅꯥꯝ ꯌꯥꯏꯃ ꯂꯥꯡꯃꯩꯗꯣꯡ ꯃꯥꯡ ꯕꯖꯥꯔꯗꯒꯤ ꯀꯣꯕꯤꯅꯆꯤꯡꯕ ꯃꯔꯥꯡ ꯀꯥꯏꯅ ꯄꯤꯕꯤꯔꯝꯃꯤ꯫ ꯏꯃꯥ ꯀꯩꯅꯥꯍꯜ ꯍꯩꯔꯣꯛ ꯆꯝꯄ꯭ꯔꯥꯊꯣꯡ ꯂꯐꯣꯏ꯫ ꯏꯃꯥ ꯀꯩꯅꯥꯍꯟꯁꯨ ꯑꯩꯒ ꯉꯥꯏꯍꯥꯛ ꯎꯅꯈꯤ꯫ ꯍꯥꯏꯗꯤ, "ꯏꯃꯥ, ꯑꯩ ꯊꯣꯛꯂꯛꯑꯒꯦ" ꯍꯥꯏꯔꯒ ꯁꯣꯝꯗ ꯏꯟꯇꯔꯅꯦꯠ ꯀꯟꯅ ꯌꯥꯗ꯭ꯔꯤꯉꯩ ꯑꯩꯅ ꯁꯦꯝꯃꯒ ꯊꯣꯛꯂꯛꯄꯗꯗꯤ ꯏꯃꯥ ꯀꯩꯅꯥꯍꯟ ꯂꯩꯔꯝꯗ꯭ꯔꯦ꯫ ꯄ꯭ꯔꯦꯃꯤꯂꯥ ꯈꯨꯔꯈꯨꯜꯗꯒꯤ ꯆꯝꯄ꯭ꯔꯥꯅꯆꯤꯡꯕ ꯆꯥ ꯊꯛ ꯄꯤꯕꯤꯔꯝꯃꯤ꯫ ꯏꯃꯥ ꯆꯥꯎꯇꯣꯝꯕꯤ ꯇꯦꯟꯊꯥꯗꯒꯤ ꯂꯨꯄꯥ 200 ꯊꯧꯔꯝꯗꯨ ꯃꯔꯤ ꯂꯩꯅꯅ ꯄꯤꯕꯤꯔꯝꯃꯤ꯫ ꯑꯗꯨꯒ ꯑꯃꯨꯖꯥꯎ ꯀꯥꯝꯕꯝ ꯌꯥꯏꯔꯤꯄꯣꯛꯇꯒꯤ ꯂꯨꯄꯥ 200, ꯑꯣꯏꯅꯥꯝ ꯁꯅꯥꯖꯥꯎꯕ ꯁꯕꯜ ꯇꯣꯡꯕ ꯆꯥꯛꯈꯥꯎ, ꯑꯣꯏꯅꯥꯝ ꯄꯨꯔꯅꯤꯃꯥ ꯗꯦꯕꯤ ꯂꯨꯄꯥ 500꯫ ꯁꯨꯃꯥꯏꯅ ꯇꯧꯗꯅ ꯏꯃꯥ ꯇꯣꯝꯕꯤꯅꯧ ꯃꯅꯥ ꯃꯁꯤꯡ, ꯃꯥꯏꯔꯦꯟ, ꯑꯗꯨꯒ ꯑꯩꯉꯣꯟꯗ ꯂꯤꯠꯅꯕꯅꯦꯅ ꯐꯨꯔꯤꯠ ꯑꯃꯁꯨ ꯄꯤꯕꯤꯔꯝꯃꯤ꯫ ꯊꯥꯒꯠꯆꯔꯤ ꯏꯃꯥ ꯇꯣꯝꯕꯤꯅꯧ꯫ ꯏꯃꯥ ꯇꯣꯝꯕꯤꯅꯧꯒꯤ ꯀꯅꯥꯃꯠꯇ ꯂꯩꯇ꯭ꯔꯦꯅ ꯍꯥꯏꯕ ꯉꯔꯥꯡ ꯏꯁꯩꯁꯨ, "ꯅꯨꯡꯁꯤꯖꯕ ꯅꯪꯕꯨ ꯀꯩꯗꯒꯤ ꯂꯥꯛꯄꯅꯣ?" ꯑꯁꯨꯝꯅꯒ ꯁꯛꯄ ꯏꯁꯩꯒ ꯐꯖꯅ ꯁꯛꯈꯤꯕ ꯏꯃꯥꯗꯨꯅꯤ꯫ ꯉꯥꯟꯕ ꯅꯤꯡꯊꯧꯖꯝ ꯈꯥꯉꯕꯣꯛ ꯈꯨꯂꯥꯛꯄꯝ ꯂꯩꯀꯥꯏ, ꯃꯁꯥꯅ ꯁꯥꯖꯕ ꯌꯨꯝ, ꯑꯗꯨꯒ ꯅꯣꯡꯃꯩꯅꯆꯤꯡꯕ ꯑꯁꯥꯕ ꯍꯥꯏꯇꯥꯔꯦ, ꯑꯁꯥꯕ ꯈꯨꯗꯣꯜ ꯄꯤꯕꯤꯔꯝꯃꯤ꯫ ꯔꯇꯟ ꯀꯨꯃꯥꯔ ꯑꯊꯣꯛꯄꯝ ꯗꯣꯅꯔꯁ ꯃꯤꯠꯀꯤ ꯑꯣꯏꯅ ꯑꯈꯟꯅꯕ ꯑꯣꯏꯅ ꯂꯨꯄꯥ 500 ꯄꯤꯕꯤꯔꯝꯃꯤ꯫ ꯇꯈꯦꯜꯗꯒꯤ ꯄ꯭ꯔꯃꯣ ꯅꯥꯎꯔꯦꯝ ꯗꯥꯏꯃꯟꯗ ꯂꯨꯄꯥ 200 ꯃꯇꯦꯡ ꯄꯥꯡꯕꯤꯔꯛꯄ, ꯋꯥꯏ ꯔꯨꯄꯆꯟꯗ꯭ꯔ ꯆꯤꯡꯃꯩ ꯃꯈꯥ ꯈꯣꯡꯅꯥꯡ ꯐꯩꯗꯦꯛꯄꯤꯗꯒꯤ ꯂꯨꯄꯥ 500 ꯄꯤꯕꯤꯔꯝꯃꯤ꯫ ꯑꯗꯨꯒ ꯇꯝꯐꯥꯁꯅꯥ ꯋꯥꯡꯖꯤꯡ ꯏꯁꯤꯡ, ꯑꯗꯨꯒ ꯏꯟꯖꯥꯡ ꯅꯥꯄꯤꯅꯆꯤꯡꯕ ꯃꯔꯥꯡ ꯀꯥꯏꯅ ꯄꯤꯕꯤꯔꯝꯃꯤ꯫ ꯑꯗꯨꯒ ꯈꯨꯃꯟꯊꯦꯝ ꯖꯤꯇꯦꯟ ꯂꯨꯄꯥ 500 ꯗꯣꯅꯔꯁ ꯃꯤꯠꯀꯤꯗꯃꯛ ꯃꯇꯦꯡ ꯄꯥꯡꯕꯤꯔꯝꯃꯤ꯫ ꯁꯤꯅ ꯃꯤꯑꯣꯏ 24 ꯍꯥꯏꯇꯥꯔꯦ, ꯃꯈꯥ ꯑꯗꯨꯝ ꯂꯩꯖꯔꯤꯕ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ ꯁꯥꯔ, ꯑꯍꯥꯟꯕꯃꯛꯇꯗ ꯏꯀꯣꯡ ꯅꯣꯟꯖꯔꯤ, ꯈꯥꯉꯕꯣꯛꯇꯒꯤ ꯔꯟꯖꯅꯥ꯫ ꯍꯥꯏꯕꯤꯌꯨ ꯔꯟꯖꯅꯥ, ꯀꯔꯤ ꯍꯥꯏꯕꯤꯅꯤꯡꯉꯤ? ꯁꯥꯔ, ꯀꯩꯅꯣꯝꯈꯛꯇ ꯈꯪꯖꯅꯤꯡꯗꯅ ꯍꯪꯖꯔꯛꯄꯅꯦ꯫ ꯍꯥꯏꯕꯤꯌꯨ꯫ ꯑꯍꯟꯁꯤꯡꯒꯤ ꯄꯥꯎꯔꯧꯗ "ꯂꯤꯟꯁꯨ ꯁꯤꯗꯅꯕ, ꯆꯩꯁꯨꯁꯨ ꯇꯦꯛꯇꯅꯕ" ꯍꯥꯏꯅ ꯇꯥꯖꯩꯕꯀꯣ ꯁꯥꯔ꯫ ꯑꯗꯨꯕꯨ ꯍꯧꯖꯤꯛ ꯑꯉꯥꯡꯁꯤꯡꯅ ꯍꯥꯏꯔꯤꯕꯁꯤꯅ ꯂꯤꯟꯁꯨ ꯁꯤꯕ, ꯆꯩꯁꯨꯗꯤ ꯇꯦꯛꯇꯕ ꯍꯥꯏꯌꯦ ꯃꯣꯏꯒꯤ ꯌꯨꯇꯨꯕꯇ ꯁꯤꯅꯤ꯫ ꯑꯁꯤꯒ ꯑꯗꯨꯝ ꯑꯉꯥꯡꯁꯤꯒ ꯑꯗꯨꯝ ꯈꯔ ꯅꯤꯡꯉꯥꯏ ꯁꯥꯟꯅꯅꯕ ꯍꯥꯏꯇꯥꯔꯦ꯫ ꯑꯗꯨ ꯁꯥꯔ, ꯑꯅꯤꯁꯤ ꯀꯔꯝꯕꯅ ꯆꯨꯝꯃꯤꯕꯅꯣ ꯁꯥꯔꯗꯒꯤ ꯂꯤꯟꯁꯨ ꯁꯤꯗꯕ꯫ ꯄꯥꯎꯁꯤ ꯇꯥꯖꯅꯤꯡꯕ꯫ ꯂꯤꯟꯁꯨ ꯁꯤꯗꯕ ꯍꯥꯏꯕ? ꯂꯤꯟꯁꯨ ꯁꯤꯗꯕ, ꯆꯩꯁꯨꯁꯨ ꯇꯦꯛꯇꯕ ꯍꯥꯏꯅ ꯑꯍꯜ ꯂꯃꯟꯅ ꯑꯩꯈꯣꯏꯗ ꯇꯥꯛꯄꯤꯔꯝꯃꯦꯕ꯫ ꯍꯣꯏ, ꯑꯉꯥꯡꯈꯩꯅ ꯍꯥꯏꯕꯅ ꯂꯤꯟ ꯁꯤꯗꯕ ꯍꯥꯏꯔꯕ? ꯑꯗꯨꯗꯒꯤ ꯑꯉꯥꯡꯈꯩꯅ ꯍꯥꯏꯔꯤꯁꯤꯅ ꯂꯤꯟꯗꯤ ꯁꯤꯕ, ꯆꯩꯁꯨꯗꯤ ꯇꯦꯛꯇꯕ ꯍꯥꯏꯕ꯫ ꯑꯁꯤꯒꯤ ꯋꯥꯍꯪꯁꯤ ꯁꯥꯔ, ꯑꯆꯨꯝꯕꯁꯦ ꯑꯝꯇꯪ ꯁꯥꯔꯅ ꯍꯥꯏꯕꯤꯌꯨ, ꯑꯗꯨ ꯇꯥꯖꯅꯤꯡꯗꯅ ꯇꯧꯖꯔꯛꯄꯅꯤ꯫ ꯃꯗꯨ ꯃꯌꯥꯝꯅ ꯑꯗꯨꯝ ꯈꯪꯉꯝꯅꯤ꯫ ꯂꯤꯟꯁꯨ ꯁꯤꯕ, ꯆꯩꯁꯨꯁꯨ ꯇꯦꯛꯇꯕ, ꯂꯤꯟꯁꯨ ꯁꯤꯗꯕ, ꯆꯩꯁꯨꯁꯨ ꯇꯦꯛꯇꯕ ꯍꯥꯏꯗꯤ ꯂꯤꯟꯗꯨ ꯆꯩꯁꯨꯗꯨ ꯇꯦꯛꯇꯕ ꯍꯥꯏꯕ ꯑꯣꯏꯔꯤꯅꯤ, ꯂꯤꯟꯗꯨ ꯁꯤꯔꯒ꯫ ꯑꯗꯨꯕꯨ ꯑꯦꯅꯤꯋꯦ, ꯊꯥꯒꯠꯆꯔꯤ ꯃꯦꯗꯥꯝ꯫ ꯑꯗꯨꯒꯤ ꯋꯥꯐꯝꯗ ꯍꯥꯏꯇꯥꯔꯦ, ꯑꯗꯨꯒꯨꯝꯕꯒꯤ, ꯀꯔꯤ ꯍꯥꯏꯇꯥꯔꯦ, ꯃꯗꯨ ꯑꯩꯅ ꯈꯨꯝꯖꯕꯗ ꯅꯨꯡꯉꯥꯏꯇꯦ, ꯃꯗꯨ ꯑꯩꯈꯣꯏꯒ ꯃꯔꯤ ꯌꯥꯝ ꯂꯩꯅꯖꯗꯦ꯫ ꯑꯇꯣꯞꯄ ꯊꯧꯔꯝꯁꯤꯒ ꯃꯔꯤ ꯂꯩꯅꯗꯕ ꯋꯥꯐꯝꯅꯤ ꯍꯥꯏꯇꯥꯔꯦ꯫ So thank you so much, ꯍꯥꯏꯕꯤꯔꯛꯄ ꯑꯗꯨꯒꯤꯗꯃꯛꯇ꯫ ꯃꯇꯦꯡ ꯄꯥꯡꯖꯕ ꯈꯔ ꯁꯨꯝ ꯂꯥꯎꯊꯣꯛꯆꯕꯒꯤ ꯇꯥꯟꯖꯥꯗꯨ ꯂꯧꯖꯒꯦ, ꯀꯣꯜ ꯑꯇꯩ ꯊꯣꯏꯗꯣꯛꯄꯁꯨ ꯂꯥꯛꯇ꯭ꯔꯕꯅꯤꯅ꯫ ꯑꯗꯨꯒ ꯖꯤꯕꯟ ꯂꯇꯥ, ꯗꯦꯜꯂꯤꯗꯒꯤ ꯂꯨꯄꯥ 500 ꯄꯥꯡꯕꯤꯔꯦ ꯖꯤꯕꯟ ꯂꯇꯥ, thank you so much ꯁꯤꯒꯤꯗꯃꯛ꯫ ꯀꯣꯜꯁꯦ ꯑꯃꯗꯤ ꯂꯥꯛꯑꯦ꯫ ꯍꯜꯂꯣ? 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 ꯃꯤꯡꯒ ꯂꯩꯐꯝꯒ, ꯑꯣ, ꯃꯤꯡꯒ ꯂꯩꯐꯝꯒ ꯍꯥꯏꯕꯤꯁꯤ꯫ ꯑꯥꯎ, ꯑꯩ ꯋꯥꯉꯨꯗꯒꯤ ꯕꯣꯟꯃꯅꯤ꯫ ꯇꯥꯛꯄꯤꯌꯨ, ꯀꯔꯤ ꯍꯥꯏꯕꯤꯅꯤꯡꯕ? ꯀꯩꯅꯣꯒꯤ ꯁꯦꯗꯨꯜ ꯇ꯭ꯔꯥꯏꯕ ꯗꯤꯃꯥꯟ ꯀꯃꯤꯇꯤꯒꯤ ꯖꯦꯅꯔꯦꯜ ꯁꯦꯀ꯭ꯔꯦꯇꯔꯤꯅ ꯀꯛꯆꯤꯡ ꯗꯤꯁꯇ꯭ꯔꯤꯛꯀꯤ ꯄꯨꯖꯕꯅꯦꯕꯀꯣ, ꯁꯥꯔ꯫ ꯑꯗ ꯑꯩꯅ ꯍꯥꯏꯖꯅꯤꯡꯉꯤꯁꯦ ꯃꯔꯨ ꯑꯣꯏꯅ ꯍꯌꯦꯡꯁꯤ ꯑꯩꯈꯣꯏꯒꯤ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯟꯕ ꯃꯦꯃꯣꯔꯦꯟꯗꯝꯗꯨꯒꯤ ꯃꯇꯨꯡ ꯏꯟꯅ ꯍꯌꯦꯡꯒꯤ ꯄꯨꯡ 3ꯗꯒꯤꯅ ꯃꯊꯪꯒꯤ ꯗꯦꯠ 28ꯀꯤ ꯄꯨꯡ 6 ꯐꯥꯎ ꯂꯩꯕ ꯖꯦꯅꯔꯦꯜ ꯁ꯭ꯇ꯭ꯔꯥꯏꯛꯁꯤ ꯑꯩꯈꯣꯏꯒꯤ ꯐꯨꯔꯨꯞ ꯃꯩꯇꯩꯒꯤ ꯐꯨꯔꯨꯞꯀꯤ ꯈꯟꯕꯤꯔꯀꯥꯟꯗ ꯑꯩꯈꯣꯏꯒꯤ ꯍꯥꯏꯔꯤꯕ ꯁꯠꯗꯥꯎꯟꯁꯤ ꯄ꯭ꯔꯖꯥ ꯁꯛꯁꯪ ꯈꯨꯗꯤꯡꯃꯛꯅ ꯁꯔꯨꯛ ꯌꯥꯕꯤꯌꯨ, ꯃꯄꯨꯡ ꯐꯥꯍꯟꯕꯤꯌꯨ ꯍꯥꯏꯕꯗꯨꯃ ꯑꯩꯅ ꯃꯌꯥꯝꯗ ꯍꯥꯏꯖꯅꯤꯡꯕ ꯍꯥꯏꯇꯥꯔꯦ꯫ ꯑꯗꯨꯒꯤ ꯄꯥꯎꯖꯦꯜꯗꯨꯃ ꯊꯥꯒꯠꯆꯔꯤ, ꯊꯥꯒꯠꯆꯔꯤ꯫ ꯗꯥꯏꯃꯟ ꯔꯦꯗꯤꯑꯣꯒꯤ ꯈꯨꯠꯊꯥꯡꯗ ꯁꯟꯗꯣꯛꯆꯅꯤꯡꯕ꯫ ꯌꯥꯝ ꯅꯨꯡꯉꯥꯏꯖꯩ ꯑꯣꯖꯥ꯫ ꯍꯥꯏꯕꯤꯔꯛꯄ ꯃꯌꯥꯝ ꯄꯨꯝꯅꯃꯛꯇ ꯈꯪꯍꯟꯕꯤꯔꯛꯄ, ꯈꯪꯗꯕ ꯀꯌꯥꯁꯨ ꯁꯣꯏꯗꯅ ꯈꯪꯕꯤꯔꯝꯃꯒꯅꯤ ꯍꯥꯏꯇꯥꯔꯦ꯫ ꯍꯣꯏ꯫ So, thank you so much. ꯑꯩꯈꯣꯏ ꯇꯥꯃꯣꯅꯁꯨ ꯑꯝꯇꯪ ꯃꯌꯥꯝꯗ ꯑꯝꯇꯪꯒ ꯄꯥꯎꯖꯦꯜ ꯑꯣꯏꯅ ꯑꯝꯇꯪꯒ ꯍꯥꯏꯕꯤꯔꯗꯤ ꯍꯦꯟꯅ ꯑꯩꯈꯣꯏ ꯀꯩꯅꯣ, ꯏꯍꯧꯁꯤ ꯃꯄꯨꯡ ꯐꯥꯒꯅꯤ, ꯑꯗꯨꯒ ꯂꯣꯏꯅꯅ ꯑꯩꯈꯣꯏꯅ ꯇꯥꯟꯖꯔꯤꯕ ꯗꯤꯃꯥꯟꯁꯤ ꯁꯣꯏꯗꯅ ꯐꯪꯒꯅꯤ ꯍꯥꯏꯕꯒꯤ ꯊꯥꯖꯕꯗꯨ ꯂꯩꯕ ꯍꯥꯏꯇꯥꯔꯦ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ ꯍꯥꯏꯕꯤꯔꯛꯄ꯫ ꯁꯦꯗꯨꯜ ꯇ꯭ꯔꯥꯏꯕ ꯗꯤꯃꯥꯟ ꯀꯃꯤꯇꯤꯅ ꯇꯥꯜꯂꯤꯕ ꯁꯤ ꯄꯥꯟꯗꯝꯁꯤꯒꯤ ꯍꯥꯏꯇꯥꯔꯦ, ꯃꯁꯤꯒꯤꯗꯃꯛꯇ ꯆꯪꯁꯤꯜꯂꯛꯄ ꯏꯍꯧ ꯑꯃꯒꯤ ꯈꯣꯡꯖꯪ ꯑꯃ ꯑꯣꯏꯅ ꯍꯌꯦꯡ ꯑꯁꯤ ꯌꯥꯝ ꯃꯔꯨ ꯑꯣꯏꯕ ꯅꯨꯃꯤꯠ ꯑꯃꯅꯤ꯫ ꯑꯗꯨ ꯃꯤꯌꯥꯝꯅꯁꯨ ꯃꯄꯨꯡ ꯐꯥꯍꯟꯕꯤꯌꯨ ꯍꯥꯏꯕ ꯋꯥꯐꯝꯁꯦ ꯃꯁꯤ ꯊꯝꯖꯔꯤ꯫ Thank you, thank you so much. ꯍꯟꯅ ꯍꯟꯅ ꯊꯥꯒꯠꯆꯔꯤ꯫ ꯃꯥꯟꯇꯛ ꯕꯥꯞꯇꯤꯁ ꯆꯔꯆ ꯐꯤꯁ ꯀꯃꯤꯇꯤ ꯍꯥꯏꯕꯁꯤꯅꯁꯨ ꯉꯔꯥꯡ ꯂꯨꯄꯥ 500 ꯃꯐꯝꯁꯤꯗ ꯂꯥꯛꯇꯨꯅ ꯄꯤꯕꯤꯔꯝꯃꯤ, ꯃꯁꯤꯒꯤꯗꯃꯛ ꯊꯥꯒꯠꯆꯔꯤ꯫ ꯒꯥꯡꯃꯩ ꯍꯜꯂꯛꯑꯒ ꯎꯇꯤ ꯆꯥꯅꯅꯕ ꯏꯃꯥ ꯈꯣꯏꯃꯨꯅ ꯂꯨꯄꯥ 200 ꯄꯤꯕꯤꯔꯝꯃꯤ, ꯊꯥꯒꯠꯆꯔꯤ꯫ ꯅꯤꯡꯊꯦꯝ ꯈꯨꯃꯟ ꯀꯋꯥꯅ ꯃꯥꯏꯔꯥꯛꯄꯝ ꯂꯩꯀꯥꯏ ꯗꯣꯅꯔꯁ ꯃꯤꯠꯀꯤ ꯑꯋꯥ ꯑꯅꯥ ꯑꯃꯗꯤ ꯗꯣꯅꯔꯁ ꯃꯤꯠꯀꯤ ꯑꯣꯏꯅ ꯂꯨꯄꯥ 1000 ꯍꯥꯏꯇꯥꯔꯦ, ꯁꯤꯟꯕꯗ ꯃꯇꯦꯡ ꯄꯥꯡꯕꯤꯌꯨ ꯍꯥꯏꯗꯅ ꯄꯤꯕꯤꯔꯝꯃꯤ꯫ ꯊꯥꯒꯠꯆꯔꯤ ꯁꯥꯔ ꯅꯤꯡꯊꯦꯝ ꯈꯨꯃꯟ꯫ ꯏꯆꯦ ꯄꯨꯅꯕꯇꯤ ꯎꯔꯤꯄꯣꯛꯇꯒꯤ ꯂꯨꯄꯥ 1000 ꯊꯧꯔꯝꯗꯨ ꯃꯔꯤ ꯂꯩꯅꯅ ꯄꯤꯕꯤꯔꯝꯃꯤ꯫ ꯄ꯭ꯔꯦꯝꯀꯨꯃꯥꯔ ꯅꯤꯉꯣꯝꯕꯝ ꯂꯨꯄꯥ 100, ꯑꯗꯨꯒ ꯑꯅꯤꯇꯥ ꯍꯤꯖꯝ ꯂꯨꯄꯥ 100, ꯀꯔꯨꯅꯥ ꯍꯤꯖꯝ 100, ꯊꯥꯖ ꯀꯣꯟꯊꯧꯖꯝ 500, ꯆꯥꯎꯕꯤ ꯍꯤꯖꯝ, ꯑꯗꯨꯒ ꯄꯦꯟ ꯑꯃꯗꯤ ꯗꯥꯏꯔꯤꯅꯆꯤꯡꯕ ꯏꯁꯩ ꯏꯅꯅꯕ ꯄꯤꯕꯤꯔꯝꯃꯤ꯫ ꯑꯆꯧꯕ ꯐꯦꯃꯤꯂꯤ, ꯁꯥꯔ ꯑꯆꯧꯕ ꯑꯊꯦꯡꯕ ꯐꯥꯎꯕ ꯂꯩꯕꯤ꯫ ꯊꯧꯔꯝ ꯍꯥꯏꯇꯥꯔꯦ, ꯁꯩꯔꯦꯡ ꯑꯃ ꯑꯔꯣꯏꯕꯗꯁꯨ ꯊꯤꯕꯤꯔꯝꯃꯤ꯫ ꯊꯧꯔꯝ ꯂꯣꯏꯁꯤꯜꯂꯛꯄꯗ ꯃꯤ ꯌꯥꯝꯃꯟꯈꯤꯕꯅ ꯁꯥꯔ ꯑꯆꯧꯕꯁꯨ ꯃꯅꯤꯡꯗ ꯇꯥꯈꯤ꯫ ꯑꯗꯨꯒ ꯁꯥꯔ ꯑꯆꯧꯕ ꯐꯦꯃꯤꯂꯤ, ꯋꯥꯏꯈꯣꯝ ꯁꯥꯔ ꯑꯆꯧꯕ, thank you so much ꯉꯥꯔꯤ ꯄꯤꯕꯤꯔꯝꯕ ꯑꯗꯨꯒꯤꯗꯃꯛꯇꯁꯨ꯫ ꯑꯗꯨꯒ ꯄ꯭ꯔꯦꯃꯥ ꯁꯒꯣꯜꯕꯟ ꯂꯨꯄꯥ 500, ꯄ꯭ꯔꯦꯃꯥ ꯁꯒꯣꯜꯕꯟꯗꯒꯤ, ꯑꯗꯨꯒ ꯀꯦꯟ ꯌꯥꯏꯔꯤꯄꯣꯛ ꯇꯣꯞꯇꯒꯤ ꯂꯨꯄꯥ 500, ꯊꯣꯛꯆꯣꯝ ꯕꯤꯂꯥꯁꯤꯅꯤ ꯍꯩꯔꯣꯛ ꯄꯥꯔꯠ 2 ꯂꯨꯄꯥ 500, ꯏꯃꯥ ꯀꯩꯅꯥꯜ ꯍꯩꯔꯣꯛ ꯇꯌꯥꯏꯒꯤ ꯂꯨꯄꯥ 300 ꯑꯅ ꯄꯤꯕꯤꯔꯝꯃꯤ꯫ ꯂꯥꯜꯁꯤꯂꯤꯌꯣ, thank you so much, ꯉꯝꯖꯕ ꯃꯇꯦꯡ ꯄꯥꯡꯕꯤꯔꯛꯄ ꯍꯥꯏꯇꯥꯔꯦ꯫ ꯂꯦꯡꯌꯥꯟ ꯐꯤꯅꯆꯤꯡꯕ, ꯑꯗꯨꯒ ꯑꯋꯥ ꯑꯅꯥ ꯑꯇꯩ ꯑꯇꯩ ꯁ꯭ꯇꯥꯐ ꯀꯩꯀꯩ ꯄꯨꯟꯅ ꯄꯩꯁꯥ ꯄꯤꯕꯤꯔꯝꯕ ꯂꯨꯄꯥ 1000, ꯑꯗꯨꯒ ꯆꯤꯇꯦꯁꯣꯔꯤ, ꯊꯥꯒꯠꯆꯔꯤ, ꯂꯨꯄꯥ 500 ꯃꯇꯦꯡ ꯄꯥꯡꯕꯤꯔꯝꯕ, ꯔꯥꯙꯥ ꯁꯥꯃꯣꯝ, ꯀꯩꯅꯧ ꯊꯣꯡꯈꯥ ꯂꯨꯄꯥ 500 ꯄꯥꯡꯕꯤꯔꯛꯈꯤꯕ, ꯁꯨꯅꯤꯇꯥ ꯅꯃꯩꯔꯥꯛꯄꯝ ꯃꯇꯦꯡ ꯄꯥꯡꯕꯤꯔꯛꯈꯤꯕ ꯊꯥꯒꯠꯆꯔꯤ꯫ ꯈꯨꯔꯈꯨꯜꯗꯒꯤ ꯄ꯭ꯔꯦꯃꯤꯂꯥ ꯂꯨꯄꯥ 500 ꯄꯥꯡꯕꯤꯔꯛꯄ, ꯇꯝꯐꯥ ꯐꯨꯔꯤꯠꯁꯥꯕꯝ ꯂꯩꯈꯤꯗ꯭ꯔꯕ ꯃꯍꯥꯛꯀꯤ ꯃꯄꯨꯔꯣꯏꯕ ꯐꯨꯔꯤꯠꯁꯥꯕꯝ ꯀꯨꯂꯁꯤꯡꯒꯤ ꯃꯤꯡꯗ ꯗꯥꯏꯃꯟ ꯔꯦꯗꯤꯑꯣꯗ ꯂꯨꯄꯥ 1000 ꯄꯤꯕꯤꯔꯦ꯫ ꯗꯣꯅꯔꯁ ꯑꯃꯗꯤ ꯗꯥꯏꯃꯟꯒꯤ ꯍꯥꯏꯇꯥꯔꯦ, ꯗꯥꯏꯃꯟꯒꯤꯗꯤ ꯑꯩꯈꯣꯏ ꯁꯨꯃꯥꯏꯅ ꯃꯇꯦꯡ ꯄꯥꯡꯉ ꯄꯥꯡꯉ ꯇꯧꯕꯅꯤꯅ ꯍꯥꯏꯇꯥꯔꯦ, ꯏꯅꯧ ꯅꯧꯅ ꯆꯪꯉꯛꯄ ꯃꯤꯅꯗꯤ ꯂꯤꯁ ꯑꯃ ꯍꯥꯏꯇꯥꯔꯦ, ꯂꯥꯏ ꯍꯔꯥꯎꯕꯗ ꯃꯇꯦꯡ ꯄꯥꯡꯕ, ꯂꯤꯂꯥꯒꯤ ꯃꯇꯦꯡ ꯄꯥꯡꯕꯤꯔꯛꯄꯗ ꯂꯥꯎꯊꯣꯛꯄꯅꯦꯅ ꯈꯟꯕꯤꯔꯝꯕ ꯌꯥꯏ꯫ ꯕꯠ ꯑꯩꯈꯣꯏꯒꯤ ꯁꯤꯒꯤ ꯑꯩꯈꯣꯏ ꯌꯨꯅꯤꯇꯤ ꯑꯃ ꯍꯥꯏꯇꯥꯔꯦ, ꯑꯩꯈꯣꯏꯅ ꯁꯥꯒꯠꯆꯔꯤꯁꯤ꯫ ꯑꯗꯣꯝꯒꯤ ꯂꯨꯄꯥ 100, ꯑꯗꯣꯝꯒꯤ ꯂꯨꯄꯥ 500 ꯑꯃꯔꯣꯝꯗ ꯀꯔꯤꯁꯨ ꯅꯠꯇꯦ꯫ ꯑꯗꯨꯕꯨ ꯑꯩꯈꯣꯏ ꯄꯨꯟꯅ ꯍꯥꯏꯇꯥꯔꯦ, ꯑꯃꯠꯇ ꯑꯣꯏꯅ ꯈꯨꯠꯁꯝꯅꯔꯒ ꯆꯠꯃꯤꯟꯅꯕꯒꯤ ꯋꯥꯈꯜꯂꯣꯟꯗꯨꯗ ꯃꯗꯨꯗ ꯁꯤꯟꯖꯕ ꯊꯧꯔꯝ ꯑꯃꯅꯤ꯫ ꯇꯣꯉꯥꯟꯕ ꯑꯩꯈꯣꯏꯒꯤ ꯏꯊꯛ ꯏꯔꯥꯡ ꯑꯃꯒꯤ ꯅꯠꯇꯦ ꯑꯩꯈꯣꯏꯅ ꯇꯧꯖꯔꯤꯕ꯫ ꯑꯗꯨꯒ ꯉꯁꯤ ꯄꯨꯟꯁꯤꯟꯕ ꯉꯝꯗ꯭ꯔꯕꯗꯤ ꯑꯩꯈꯣꯏ ꯀꯩꯗꯧꯉꯩꯗ ꯑꯩꯈꯣꯏ ꯄꯨꯟꯁꯤꯟꯕ ꯉꯝꯃꯣꯏ꯫ ꯍꯧꯖꯤꯛ ꯐꯥꯎꯕꯒꯤ ꯑꯣꯃꯤꯀ꯭ꯔꯣꯟꯒꯤ ꯀꯦꯁ ꯑꯃ ꯂꯥꯛꯑꯦꯅ ꯃꯅꯤꯄꯨꯔꯗ ꯉꯥꯡꯅꯩ ꯍꯥꯏꯕ ꯄꯥꯎꯁꯤ ꯌꯥꯝ ꯑꯁꯦꯡꯕ ꯈꯪꯗ꯭ꯔꯤ, ꯑꯣꯐꯤꯁꯤꯌꯦꯜ ꯑꯣꯏꯗ꯭ꯔꯤꯕꯅꯤꯅ ꯑꯩꯈꯣꯏꯗꯗꯤ ꯑꯣꯐꯤꯁꯤꯌꯦꯜ ꯑꯣꯏꯅ ꯐꯪꯖꯗ꯭ꯔꯤ꯫ ꯑꯗꯨ ꯃꯌꯥꯝꯅ ꯍꯥꯏꯅꯕ ꯋꯥꯐꯝꯗꯨꯃꯗꯤ ꯈꯪꯕ ꯉꯝꯖꯗ꯭ꯔꯤ꯫ ꯇꯉꯥꯏ ꯐꯗꯅ ꯀꯔꯤꯒꯨꯝꯕ ꯀꯦꯁ ꯑꯗꯨ ꯂꯩꯔꯒꯁꯨ ꯑꯊꯦꯡꯕ ꯉꯁꯤ ꯅꯨꯃꯤꯗꯥꯡꯒꯤ ꯑꯞꯗꯦꯠꯀꯤ ꯄꯥꯎꯗ ꯁꯣꯏꯗꯅ ꯍꯥꯞꯆꯒꯦ꯫ ꯃꯣꯡꯁꯥꯡꯒꯩꯗꯒꯤ ꯏꯆꯦ ꯁꯨꯅꯤꯇꯥ ꯗꯣꯅꯔꯁ ꯃꯤꯠꯀꯤ ꯂꯨꯄꯥ 500, ꯑꯗꯨꯒ ꯔꯃꯥꯅꯟꯗꯒꯤ ꯃꯇꯦꯡ ꯄꯥꯡꯕꯗꯁꯨ ꯂꯨꯄꯥ 500 ꯍꯥꯞꯄꯤꯈꯣꯅ ꯄꯤꯕꯤꯔꯦ꯫ ꯌꯦꯁ, ꯔꯃꯥꯅꯟꯗꯒꯤ ꯃꯇꯦꯡ ꯄꯥꯡꯕꯤꯔꯛꯄ ꯃꯆꯤꯠ ꯃꯆꯤꯠ ꯄꯥꯡꯉꯛꯄ ꯈꯔ ꯂꯩꯖꯔꯦ꯫ ꯑꯗꯨꯒ ꯄꯨꯟꯁꯤꯜꯂꯒ ꯑꯩꯈꯣꯏꯅ ꯃꯇꯦꯡ ꯈꯔ ꯄꯥꯡꯒꯅꯤ ꯃꯁꯤꯃ꯫ ꯑꯗꯨꯒ ꯃꯗꯨ ꯈꯛꯇ ꯅꯠꯇꯅ ꯍꯥꯏꯇꯥꯔꯦ, ꯏꯆꯜ ꯑꯃ ꯔꯃꯥꯅꯟꯗꯗ ꯀꯤꯗꯅꯤ ꯄꯥꯡꯕꯗꯣ, ꯀꯔꯤꯒꯨꯝꯕ ꯑꯩꯈꯣꯏꯅ ꯇꯥꯟꯖꯥ ꯆꯥꯔꯕꯗꯤ ꯏꯆꯜꯗꯨꯗꯁꯨ ꯉꯝꯖꯕ ꯈꯔ ꯑꯩꯈꯣꯏꯒꯤ ꯃꯥꯏꯀꯩꯗꯒꯤ ꯃꯇꯦꯡ ꯄꯥꯡꯖꯒꯅꯤ ꯍꯥꯏꯕ ꯋꯥꯐꯝꯁꯦ ꯁꯤꯃꯁꯨ꯫ ꯅꯤꯡꯊꯧꯖꯝ ꯕꯣꯔꯖꯥꯎ ꯈꯥꯉꯕꯣꯛ ꯈꯨꯂꯥꯛꯄꯝ ꯂꯩꯀꯥꯏ, ꯂꯩꯈꯤꯗ꯭ꯔꯕ ꯑꯁꯤꯒꯤ ꯃꯤꯡꯗ ꯃꯍꯥꯛꯀꯤ ꯃꯆꯥꯅꯨꯄꯤꯅ ꯂꯨꯄꯥ 500ꯁꯨ ꯄꯤꯕꯤꯔꯝꯃꯤ꯫ ꯃꯁꯤꯅꯤ ꯇꯣꯉꯥꯟ ꯇꯣꯉꯥꯟꯕ ꯀꯌꯥꯅ ꯑꯩꯈꯣꯏꯒꯤ ꯊꯧꯔꯝꯗ ꯃꯇꯦꯡ ꯄꯥꯡꯕꯤꯕꯗ꯫ ꯑꯗꯨ ꯈꯖꯤꯛꯇꯪ ꯑꯃꯅꯤꯗꯒ ꯂꯥꯎꯊꯣꯛꯆꯈꯤꯒꯦ꯫ ꯃꯤꯡ ꯑꯃꯅꯤ ꯂꯩꯖꯔꯤ꯫ ꯂꯦꯝꯕꯤ ꯀꯣꯟꯖꯦꯡꯕꯝ ꯂꯨꯄꯥ 500, ꯏꯁꯃꯥꯏꯜ ꯍꯤꯌꯥꯡꯊꯥꯡ ꯇꯔꯥꯍꯩꯗꯒꯤ ꯂꯨꯄꯥ 2000, ꯊꯧꯔꯝ ꯑꯗꯨꯒꯤ ꯄꯥꯡꯕꯤꯔꯝꯕ ꯇꯔꯥꯍꯩ, thank you so much꯫ ꯕꯤꯒ꯭ꯌꯥꯔꯥꯅꯤ ꯁꯒꯣꯜꯁꯦꯝ ꯂꯨꯄꯥ 1000 ꯄꯤꯕꯤꯔꯛꯄ, ꯑꯗꯨꯒ ꯁꯍꯦꯟꯕꯤ ꯃꯣꯔꯣꯛ ꯄꯤꯕꯤꯔꯝꯃꯤ, ꯁꯍꯦꯟꯕꯤ ꯆꯨꯔꯆꯥꯟꯄꯨꯔꯒꯤ ꯃꯣꯔꯣꯛ ꯍꯥꯏꯇꯥꯔꯦ꯫ ꯊꯥꯒꯠꯆꯔꯤ ꯁꯍꯦꯟꯕꯤ꯫ ꯑꯗꯨꯒ ꯏꯕꯣꯝꯆꯥ ꯆꯅꯥ ꯊꯧꯔꯝꯁꯤ ꯃꯔꯤ ꯂꯩꯅ ꯂꯨꯄꯥ 500, ꯂꯤꯂꯣꯡ ꯆꯥꯖꯤꯡ ꯕꯤꯅꯣ ꯂꯨꯄꯥ 1000, ꯀꯦ.ꯑꯦꯁ. ꯄ꯭ꯔꯇꯤꯃꯥ ꯐꯨꯔꯤꯠ ꯑꯃꯁꯨ ꯄꯤꯕꯤꯔꯝꯃꯤ꯫ ꯅꯥꯎꯔꯦꯝ ꯆꯟꯗ꯭ꯔꯖꯤꯅꯤ, ꯀꯛꯆꯤꯡ ꯅꯤꯡꯊꯧ ꯂꯩꯀꯥꯏꯗꯒꯤ 500, ꯅꯥꯎꯔꯦꯝ ꯂꯂꯤꯇꯥ, ꯀꯛꯆꯤꯡ ꯅꯤꯡꯊꯧ ꯂꯩꯀꯥꯏꯗꯒꯤ ꯂꯨꯄꯥ 500, ꯑꯦ.ꯀꯦ. ꯖꯥꯟꯁꯤꯔꯥꯅꯤ ꯗꯦꯕꯤ, ꯊꯧꯕꯥꯜ ꯅꯣꯡꯉꯥꯡꯈꯣꯡꯗꯒꯤ ꯂꯨꯄꯥ 500 ꯃꯇꯦꯡ ꯄꯥꯡꯕꯤꯔꯛꯄ꯫ ꯀꯣꯟꯖꯦꯡꯕꯝ ꯇꯣꯅꯨ ꯗꯦꯕꯤ, ꯀ꯭ꯋꯥꯁꯤꯐꯥꯏ ꯃꯅꯤꯡ ꯂꯩꯀꯥꯏ, ꯂꯨꯄꯥ 500꯫ ꯑꯗꯨꯒ ꯑꯇꯩ ꯑꯇꯩ ꯃꯇꯦꯡ ꯄꯥꯡꯕꯤꯔꯝꯕ ꯍꯥꯏꯇꯥꯔꯦ꯫ ꯆꯤꯊꯕ ꯌꯥꯎꯔꯒꯁꯨ ꯑꯩꯈꯣꯏꯗ ꯁꯣꯏꯗꯅ ꯏꯟꯐꯣꯔꯃꯦꯁꯟ ꯄꯤꯕꯤꯔꯛꯁꯤ, ꯑꯗꯨꯒ ꯍꯦꯟꯅ ꯃꯌꯥꯝꯒꯤꯗꯃꯛꯇ ꯍꯣꯠꯅꯖꯔꯛꯀꯦ꯫ ꯃꯁꯤ ꯃꯌꯥꯝꯁꯦ ꯑꯩꯈꯣꯏꯅ ꯊꯧꯔꯝ ꯇꯧꯔꯤꯉꯩꯗ ꯍꯥꯏꯇꯥꯔꯦ, ꯊꯧꯔꯝꯗꯨ ꯇꯧꯔꯤꯉꯩꯗ ꯃꯣꯕꯥꯏꯜ ꯐꯣꯟꯗ ꯃꯦꯁꯦꯖ ꯏꯔ ꯏꯔꯒ ꯁꯦꯞ ꯇꯧꯍꯧꯕ ꯉꯥꯛꯇꯅꯤ꯫ ꯃꯤ 54, ꯀꯌꯥꯗ ꯌꯥꯝꯈ꯭ꯔꯕꯅꯣ ꯌꯦꯡꯕꯤꯌꯨ꯫ ꯑꯗꯣ ꯁꯤ ꯈꯛꯇꯃꯛ ꯅꯠꯇꯅ ꯗꯣꯅꯔꯁꯀꯤ ꯑꯃꯨꯛ ꯄꯩꯁꯥ ꯄꯤꯔꯝꯒꯦꯅ ꯄꯤꯔꯝꯕꯁꯨ ꯑꯃꯨꯛ ꯌꯥꯎꯔꯤꯅꯤꯗꯣ꯫ ꯗꯣꯅꯔꯁꯀꯤ ꯑꯩꯈꯣꯏꯒꯤ ꯑꯩ ꯊꯥꯒꯤ ꯄꯩꯁꯥꯗꯨ ꯄꯤꯖꯔꯝꯒꯦ, ꯑꯩ ꯄꯤꯖꯔꯝꯒꯦ, ꯄꯤꯖꯔꯝꯒꯦꯅ꯫ ꯑꯗꯨꯅ ꯁꯨꯃꯥꯏꯅ ꯇꯧꯕꯁꯨ ꯌꯥꯝ ꯌꯥꯎꯏ꯫ ꯑꯗꯨꯅ ꯃꯁꯤ ꯑꯩꯈꯣꯏꯗ ꯑꯆꯧꯕ ꯊꯕꯛ ꯑꯃꯅꯤ, ꯄꯣꯠꯂꯨꯝ ꯑꯃꯅꯤ ꯍꯥꯏꯇꯥꯔꯦ꯫ ꯑꯗꯨꯕꯨ ꯃꯁꯤꯗꯕꯨ ꯇꯧꯖꯒꯦꯅ ꯊꯣꯛꯂꯛꯏꯅꯤ ꯍꯥꯏꯇꯥꯔꯦ꯫ ꯍꯟꯅ ꯍꯟꯅ ꯊꯥꯒꯠꯆꯔꯤ꯫ ꯃꯤꯅꯤꯠꯄꯨꯗꯤ 5ꯃꯨꯛ ꯂꯩꯖꯔꯤ, 4-5꯫ ꯁꯤꯗꯩꯗ ꯀꯣꯜ ꯇꯧꯕꯤꯔꯛꯑꯒꯗꯤ ꯈꯨꯗꯣꯡꯆꯥꯕꯗꯨ ꯂꯩꯖꯔꯤ꯫ ꯕꯣꯔꯤꯁ, ꯐꯦꯕ꯭ꯔꯨꯋꯥꯔꯤ ꯇꯥꯡ 4 ꯑꯗꯨꯝ ꯐꯪꯁꯟ ꯂꯩꯒꯅꯤ, ꯑꯗꯨꯕꯨ ꯂꯩꯕꯥꯛꯀꯤ ꯑꯊꯤꯡꯕ ꯀꯔꯤ ꯀꯔꯤ ꯂꯩꯔꯒꯗꯤ ꯇꯧꯖꯔꯔꯣꯏ, ꯑꯗꯨꯒ ꯊꯤꯡꯕ ꯂꯩꯇ꯭ꯔꯒꯗꯤ ꯑꯗꯨꯝ ꯇꯧꯖꯒꯅꯤ ꯍꯥꯏꯕ ꯋꯥꯐꯝꯁꯤꯃꯒ, ꯑꯗꯨꯒ ꯖꯅꯋꯥꯔꯤꯒꯤ 4 ꯑꯗꯨꯝ ꯑꯩꯈꯣꯏꯒꯤ ꯐꯪꯁꯟ ꯐꯥꯎꯟꯗꯦꯁꯟ ꯗꯦꯅꯤ, ꯃꯁꯥꯒꯤ ꯅꯨꯡꯊꯤꯜꯗ ꯇꯧꯒꯅꯤ꯫ ꯍꯜꯂꯣ꯫ ꯁꯥꯔ, ꯐꯣꯟ ꯇꯧꯖꯔꯛꯏꯕ ꯑꯩ ꯈꯥꯉꯕꯣꯛ ꯄꯥꯠ ꯁꯤ ꯃꯈꯥ ꯂꯩꯀꯥꯏꯗꯒꯤ ꯁꯥꯏꯈꯣꯝ ꯀꯩꯗꯧꯅꯤ, ꯁꯥꯔ꯫ ꯇꯥꯛꯄꯤꯁꯤ꯫ ꯁꯥꯔꯒꯤ ꯑꯩꯈꯣꯏ ꯗꯥꯏꯃꯟ ꯆꯦꯅꯦꯜꯁꯤꯗ ꯑꯩꯅ ꯈꯨꯡꯒꯪꯁꯤꯒꯤ ꯃꯇꯝ ꯃꯇꯝꯒꯤ ꯗꯔꯀꯥꯔ ꯑꯣꯏꯕꯁꯤꯡ ꯑꯅꯝꯕ ꯑꯩꯅ ꯄꯨꯈꯠꯆꯕ ꯃꯇꯝꯗ ꯑꯅꯝꯕꯅ ꯁꯨꯝ ꯀꯥꯟꯅꯕ ꯐꯪꯖꯩ ꯍꯥꯏꯅ ꯁꯥꯔ ꯑꯩꯒꯤ ꯄꯨꯛꯅꯤꯡꯗ ꯈꯟꯖꯩ꯫ ꯍꯟꯗꯛ ꯃꯃꯥꯡꯗ ꯁꯥꯔꯗ ꯑꯩꯅ ꯏꯁꯩ ꯇꯣꯏꯅ ꯇꯧꯋꯦ ꯍꯥꯏꯅ ꯑꯩꯈꯣꯏ ꯐꯣꯟ ꯇꯣꯏꯅ ꯇꯧꯖꯔꯝꯕꯗꯣ, ꯑꯩꯈꯣꯏ ꯈꯥꯉꯕꯣꯛꯇ ꯂꯩꯕꯤꯔꯤꯕ ꯑꯩꯈꯣꯏ ꯀ꯭ꯂꯕ ꯄꯨꯝꯅꯃꯛꯅ ꯍꯥꯏꯇꯥꯔꯦ, ꯖꯦꯁꯀꯣ ꯈꯥꯉꯕꯣꯛꯅ ꯃꯈꯥ ꯇꯥꯕꯗꯤ ꯈꯥꯉꯕꯣꯛꯇ ꯏꯁꯩ ꯇꯧꯕꯁꯦ DCꯗꯒꯤ ꯑꯌꯥꯕ ꯄꯥꯔꯃꯤꯠ ꯑꯃ ꯂꯧꯔꯒ ꯇꯧꯕꯤꯔꯣ ꯍꯥꯏꯅ ꯑꯊꯤꯡꯕ ꯄꯕ꯭ꯂꯤꯁꯤꯇꯤ ꯑꯃ ꯑꯩꯈꯣꯏ ꯆꯠꯄꯤꯗꯨꯅ ꯃꯈꯥ ꯇꯥꯕꯗ ꯈꯨꯡꯒꯪꯁꯤꯗ ꯁꯤꯒꯨꯝꯕ ꯃꯔꯝ ꯆꯥꯗꯅ ꯍꯔꯥꯎ ꯀꯨꯝꯍꯩ ꯇꯧꯕꯁꯤ ꯊꯤꯡꯖꯤꯟꯈꯤꯕꯁꯦ ꯑꯩꯒꯤ ꯃꯥꯏꯀꯩꯒꯤ ꯁꯥꯔ ꯌꯥꯝ ꯅꯨꯡꯉꯥꯏꯕ ꯄꯣꯛꯆꯩ꯫ ꯑꯗꯨꯒꯤ ꯃꯇꯨꯡꯗ ꯁꯥꯔ ꯑꯩꯈꯣꯏꯒꯤ, ꯁꯥꯔ ꯑꯩꯈꯣꯏꯒꯤ ꯂꯤꯂꯥ ꯑꯃ ꯇꯧꯕꯤꯈꯤꯕꯗꯣ ꯈꯥꯉꯕꯣꯛ ꯁꯤꯔꯥꯄꯨꯔꯗ꯫ ꯑꯗꯨ ꯅꯠꯇꯅ ꯍꯧꯖꯤꯛꯀꯤ ꯀ꯭ꯂꯕ ꯃꯅꯨꯡꯁꯤꯗꯗꯤ ꯑꯇꯣꯞꯄ ꯅꯨꯡꯇꯤꯒꯤ ꯏꯁꯩ ꯇꯧꯔꯝꯕꯗꯨꯃꯗꯤ ꯍꯟꯊꯔꯦ꯫ ꯑꯗꯨꯅ ꯑꯗꯥꯏ ꯄꯨꯟꯁꯤꯗ ꯏꯪꯅ ꯆꯤꯛꯅ ꯂꯩꯕ ꯐꯪꯖꯔꯦ ꯍꯥꯏꯅ ꯁꯥꯔ ꯑꯩꯒꯤ ꯋꯥꯈꯜꯗ ꯊꯝꯖꯔꯤ ꯁꯥꯔ꯫ ꯍꯣꯏ, ꯍꯣꯏ, ꯊꯥꯒꯠꯆꯔꯤ꯫ ꯍꯣꯏ, ꯈꯔ ꯑꯗꯨꯝ, ꯀꯔꯤ ꯍꯥꯏꯇꯥꯔꯦ, ꯃꯔꯛ ꯃꯔꯛꯇ ꯇꯧꯕꯗꯨꯅ ꯑꯃꯅꯤꯗꯅꯀꯣ꯫ ꯍꯣꯏ, ꯑꯌꯥꯕ ꯂꯧꯔꯒ ꯇꯧꯕꯤꯕꯗꯣ꯫ ꯌꯦꯁ꯫ ꯊꯥꯒꯠꯆꯔꯤ ꯑꯣꯖꯥ, thank you so much꯫ ꯑꯗꯨꯒ ꯈꯥꯉꯕꯣꯛꯀꯤ ꯑꯄꯨꯟꯕ ꯀ꯭ꯂꯕ ꯑꯗꯨꯕꯨꯁꯨ ꯊꯥꯒꯠꯆꯔꯤ, ꯃꯤꯌꯥꯝꯒꯤ ꯑꯐꯕ ꯈꯣꯡꯊꯥꯡ ꯑꯃ ꯇꯧꯕꯤꯔꯛꯄ ꯍꯥꯏꯇꯥꯔꯦ, ꯃꯁꯤꯒꯤꯗꯃꯛꯇ ꯊꯥꯒꯠꯆꯔꯤ꯫ ꯍꯜꯂꯣ꯫ ꯍꯜꯂꯣ꯫ ꯀꯩꯅꯣ ꯁꯥꯔ, ꯑꯩ ꯀ꯭ꯋꯥꯛ ꯁꯤꯕꯥꯏꯗꯒꯤꯅꯦ, ꯋꯥꯔꯗ ꯅꯝꯕꯔ 7ꯗꯒꯤ ꯈꯣꯟꯗꯥꯝ ꯁꯔꯃꯤꯂꯥ꯫ ꯇꯥꯛꯄꯤꯌꯨ꯫ ꯁꯥꯔ, ꯉꯔꯥꯡ ꯑꯩ ꯗꯣꯅꯔ ꯒ꯭ꯔꯨꯞꯀꯤ ꯃꯤꯠꯇꯨ ꯌꯥꯎꯖꯕ ꯉꯝꯖꯍꯧꯗ꯭ꯔꯦ꯫ ꯇꯥꯕꯗꯗꯤ ꯌꯥꯝ ꯅꯨꯡꯉꯥꯏꯕ, ꯑꯗꯒꯤ ꯃꯌꯥꯝꯒꯤ ꯄꯨꯛꯅꯤꯡ ꯂꯧꯁꯤꯡꯁꯨ ꯑꯣꯏꯕ, ꯑꯗꯨ ꯍꯥꯏꯖꯒꯦ ꯇꯧꯕꯅꯤ꯫ Thank you, thank you, ꯊꯥꯒꯠꯆꯔꯤ꯫ ꯑꯗꯨꯒ ꯑꯃꯔꯣꯝꯗ ꯁꯥꯔ, ꯑꯩꯅ ꯑꯃꯨꯛ ꯍꯥꯏꯖꯅꯤꯡꯉꯤꯁꯤꯅ, ꯍꯧꯖꯤꯛ 2022ꯒꯤ ꯐꯦꯕ꯭ꯔꯨꯋꯥꯔꯤꯗ ꯄꯥꯡꯊꯣꯛꯀꯗꯧꯔꯤꯕ ꯖꯦꯅꯦꯔꯦꯜ ꯏꯂꯦꯛꯁꯟꯁꯤꯒꯤ ꯑꯣꯏꯅ, ꯍꯥꯏꯗꯤ ꯈꯠꯅ ꯆꯩꯅꯗꯕ, ꯇꯪꯗꯨ ꯂꯩꯇꯥꯕ, ꯏꯪꯅ ꯆꯤꯛꯅ ꯁꯥꯟꯇꯤ ꯑꯣꯏꯅ ꯄꯥꯡꯊꯣꯛꯄ ꯉꯝꯕ, ꯁꯤ ꯏꯁꯣꯔꯗꯁꯨ ꯅꯤꯖꯔꯤ꯫ ꯑꯗꯨꯒ ꯍꯩꯔꯣꯛꯀꯤ ꯊꯣꯛꯈꯤꯕ ꯊꯧꯗꯣꯛꯇꯨ ꯌꯥꯝ ꯅꯨꯡꯉꯥꯏꯖꯗꯦ꯫ ꯁꯤꯒꯨꯝꯕ ꯊꯕꯛꯁꯦ ꯃꯇꯨꯡꯗ ꯊꯣꯛꯇꯅꯕ ꯏꯁꯣꯔꯅꯁꯨ ꯍꯣꯠꯅꯕꯤꯕ ꯑꯣꯏꯁꯅꯣꯅ ꯈꯜꯂꯦ, ꯁꯥꯔ꯫ ꯁꯤ ꯍꯥꯏꯖꯒꯦ ꯇꯧꯕꯅꯤ, ꯁꯥꯔ꯫ ꯊꯝꯖꯔꯒꯦ꯫ ꯊꯥꯒꯠꯆꯔꯤ, ꯊꯥꯒꯠꯆꯔꯤ꯫ ꯍꯟꯅ ꯍꯟꯅ ꯊꯥꯒꯠꯆꯔꯤ, ꯊꯧꯔꯝꯁꯤ ꯁꯔꯨꯛ ꯌꯥꯕꯤꯔꯛꯄꯁꯤꯒꯤꯗꯃꯛ꯫ ꯃꯇꯝꯅ ꯀꯅꯥꯁꯨ ꯉꯥꯏꯕꯤꯗꯦ꯫ ꯍꯧꯖꯤꯛꯇꯤ ꯂꯣꯏꯁꯤꯟꯕꯒꯤ ꯄꯨꯡꯐꯝ ꯄꯨꯡꯖꯥ ꯑꯗꯨ ꯑꯃꯨꯛ ꯌꯧꯔꯛꯂꯦ꯫ ꯉꯔꯥꯡꯒꯤ ꯊꯥꯒꯠꯍꯧꯗꯕ ꯁꯔꯨꯛ, ꯏꯟꯇꯔꯅꯦꯠ ꯌꯥꯈꯤꯗꯕꯅ ꯊꯧꯔꯝ ꯌꯥꯈꯤꯗꯕꯒꯤ ꯃꯗꯨꯒꯤ ꯚꯤꯗꯤꯑꯣ ꯃꯤꯀꯨꯞ ꯈꯔꯒꯤ ꯇꯨꯡꯗ ꯌꯨꯇ꯭ꯌꯨꯕꯇ ꯑꯗꯨꯝ ꯁꯣꯏꯗꯅ ꯊꯥꯒꯠꯆꯔꯛꯀꯦ꯫ ꯑꯗꯨꯒ ꯁꯣꯏꯗꯅ ꯃꯌꯥꯝ ꯌꯦꯡꯕꯤꯌꯨ, ꯁꯄꯣꯔꯠ ꯇꯧꯕꯤꯌꯨ꯫ ꯂꯣꯏꯅꯅ ꯖꯅꯋꯥꯔꯤꯒꯤ ꯇꯥꯡ 4ꯗ ꯐꯥꯎꯟꯗꯦꯁꯟ ꯗꯦꯅꯤ꯫ ꯐꯥꯎꯟꯗꯦꯁꯟ ꯗꯦ ꯑꯇꯣꯞꯄ ꯊꯣꯏꯗꯣꯛꯄ ꯌꯥꯝꯅ ꯇꯧꯒꯗꯕꯗꯤ ꯂꯩꯇ꯭ꯔꯦ꯫ ꯃꯁꯤꯅ ꯃꯌꯥꯝ ꯄꯨꯝꯅꯃꯛꯅ ꯃꯐꯝꯁꯤꯗ ꯏꯆꯝ ꯆꯝꯅ ꯊꯧꯔꯝꯗ ꯐꯥꯎꯟꯗꯦꯁꯟ ꯗꯦꯒꯤ ꯂꯥꯛꯄꯤꯔꯒ ꯍꯥꯏꯇꯥꯔꯦ, ꯃꯌꯥꯝ ꯌꯦꯡꯕ ꯌꯥꯅꯅꯕ ꯇꯥꯡ 4ꯒꯤ ꯅꯨꯡꯊꯤꯜ ꯄꯨꯡ 2 ꯍꯥꯏꯇꯥꯔꯦ꯫ ꯌꯦꯁ, ꯁꯥꯡꯈꯨ ꯏꯂꯥꯡꯕꯝ, ꯑꯩꯁꯨ 500 500ꯒꯤ ꯇꯧꯔꯝꯕꯅꯤ꯫ ꯌꯦꯁ, ꯁꯥꯡꯈꯨ ꯏꯂꯥꯡꯕꯝ ꯃꯦꯗꯥꯝ ꯇꯧꯕꯤꯔꯝꯃꯤ꯫ ꯑꯗꯨꯝ ꯆꯤꯊꯕ ꯑꯗꯨꯝ ꯌꯥꯎꯏ꯫ ꯁꯥꯡꯈꯨ ꯏꯂꯥꯡꯕꯝ, thank you so much madam ꯍꯥꯏꯕꯤꯔꯛꯄ ꯑꯁꯤꯒꯤꯗꯃꯛ꯫ ꯑꯗꯨꯅ ꯋꯥꯔꯧꯕꯤꯕ ꯌꯥꯗꯦ꯫ ꯁꯝꯇꯥꯏꯝꯁ ꯆꯤꯜꯂꯛꯄꯅꯤꯅ ꯏꯕ ꯅꯪꯍꯧꯗꯕ ꯑꯗꯨꯝ ꯌꯥꯎꯏ꯫ ꯅꯤꯡꯁꯤꯡꯕꯤꯔꯛꯄ ꯑꯃꯨꯛ ꯍꯦꯟꯅ ꯊꯥꯒꯠꯆꯔꯤ꯫ ꯑꯗꯨꯒ ꯑꯇꯩ ꯑꯇꯩꯁꯨ ꯆꯤꯊꯕ ꯌꯥꯎꯔꯗꯤ ꯑꯗꯨꯝ ꯇꯦꯛꯁ ꯇꯧꯕꯤꯔꯛꯎ, ꯃꯔꯝꯗꯤ ꯃꯁꯤꯒꯤ ꯑꯗꯨꯝ ꯍꯤꯁꯥꯞ ꯑꯃ ꯍꯣꯠꯅꯖꯕꯅꯤꯅ ꯍꯥꯏꯇꯥꯔꯦ꯫ Thank you so much. ꯑꯗꯨꯅ ꯅꯨꯡꯊꯤꯜ ꯄꯨꯡ 2ꯗ ꯂꯤꯂꯥ ꯑꯃ, ꯐꯥꯔꯁ ꯇꯥꯈꯤꯕ ꯂꯤꯂꯥ, ꯑꯩꯈꯣꯏꯅ ꯁꯥꯟꯅꯖꯕ ꯊꯃꯣꯏꯒꯤ ꯃꯈꯣꯜ ꯍꯥꯏꯕ ꯂꯤꯂꯥꯗꯣ ꯑꯩꯈꯣꯏꯒꯤ ꯐꯤꯜꯁꯤꯗ ꯅꯨꯡꯊꯤꯜ ꯄꯨꯡ 2 ꯇꯥꯔꯛꯄ ꯃꯇꯝꯗ ꯍꯧꯖꯔꯒ 2, 3, 4 ꯍꯥꯏꯔꯁꯨ, 3ꯗꯩ ꯍꯧꯔꯁꯨ 4, 5 ꯍꯥꯏꯔꯒ 5ꯗꯒꯤꯗꯤ ꯌꯨꯝ ꯌꯨꯝꯗ ꯆꯠꯄ ꯍꯟꯕ ꯅꯪꯅꯅꯕ, ꯁꯨꯡꯃꯝ ꯃꯝꯗꯅ ꯍꯥꯏꯇꯥꯔꯦ, ꯃꯝꯗ꯭ꯔꯤꯉꯩꯗ ꯇꯧꯖꯕ ꯌꯥꯕ, ꯃꯌꯥꯝ ꯄꯨꯝꯅꯃꯛ ꯌꯦꯡꯕ ꯌꯥꯕ, ꯁꯨꯃꯥꯡꯁꯤꯗ ꯑꯩꯈꯣꯏ ꯄꯨꯟꯅ ꯅꯨꯡꯉꯥꯏꯅ ꯌꯦꯡꯃꯤꯟꯅꯕ ꯌꯥꯕ ꯍꯥꯏꯇꯥꯔꯦ, ꯁꯤꯒꯨꯝꯕ ꯊꯧꯔꯝ ꯑꯃꯇꯪ ꯇꯧꯖꯒꯅꯤ꯫ ꯑꯇꯩ ꯊꯣꯏꯗꯣꯛꯄ ꯐꯥꯎꯟꯗꯦꯁꯟꯒꯤ ꯍꯥꯏꯇꯥꯔꯦ, ꯚꯥꯁꯟ, ꯋꯥ ꯉꯥꯡꯕ, ꯑꯗꯨ ꯑꯗꯥ ꯑꯗꯨ, ꯃꯗꯨꯒꯤꯗꯤ ꯀꯔꯤꯝ ꯇꯧꯔꯔꯣꯏ꯫ ꯑꯗꯨ ꯂꯥꯛꯄꯗꯨꯗ ꯏꯁꯥ ꯏꯁꯥꯅ ꯃꯌꯥꯝ ꯄꯨꯝꯅꯃꯛ ꯑꯃꯅ ꯑꯃ, ꯑꯃꯅ ꯑꯃ ꯁꯛ ꯈꯪꯅꯕꯒꯤ ꯇꯥꯟꯖꯥ ꯑꯗꯨꯝ ꯂꯧꯕꯤꯕ ꯌꯥꯏ, ꯀꯩꯁꯨ ꯀꯥꯏꯕ ꯂꯩꯇꯦ꯫ ꯑꯗꯨꯒ ꯏꯃꯥ ꯏꯕꯦꯜꯁꯤꯡ ꯃꯌꯥꯝ ꯄꯨꯝꯅꯃꯛ ꯃꯐꯝꯁꯤ ꯂꯥꯛꯇꯨꯅ ꯅꯨꯡꯉꯥꯏꯔꯕ ꯂꯤꯂꯥ ꯑꯃꯈꯛ ꯌꯦꯡꯃꯤꯟꯅ ꯑꯩꯈꯣꯏ ꯄꯨꯟꯅ ꯅꯣꯛꯃꯤꯟꯅꯁꯤ ꯍꯥꯏꯗꯅ, ꯑꯗꯨꯒꯤ ꯖꯅꯋꯥꯔꯤꯒꯤ ꯇꯥꯡ 4 ꯅꯨꯡꯊꯤꯜ ꯄꯨꯡ 2 ꯍꯥꯏꯇꯥꯔꯦ꯫ ꯑꯗꯨꯒ ꯄꯨꯡ 6ꯇ ꯑꯩꯈꯣꯏ ꯑꯇꯣꯞꯄ ꯂꯤꯂꯥ ꯑꯃꯁꯨ ꯂꯩꯕꯅꯤꯅ, ꯅꯨꯃꯤꯠꯇꯨꯗꯤ ꯂꯤꯂꯥꯗꯤ ꯊꯦꯡꯉꯔꯣꯏ꯫ 2 ꯍꯥꯏꯔꯒ 4ꯗ ꯍꯧꯕ ꯑꯗꯨ ꯂꯤꯂꯥꯗꯨ ꯅꯠꯇꯦ, ꯃꯔꯝꯗꯤ ꯄꯨꯡ 6ꯇ ꯏꯔꯦꯡꯕꯝꯗ ꯑꯃꯨꯛ ꯂꯤꯂꯥꯗꯨ ꯂꯩꯖꯕꯅꯤꯅ꯫ ꯑꯗꯨꯅ ꯁꯣꯏꯗꯅꯃꯛꯀꯤ ꯐꯥꯎꯟꯗꯦꯁꯟ ꯗꯦꯗ ꯃꯌꯥꯝꯗ ꯍꯥꯏꯔꯤꯕ ꯂꯤꯂꯥ ꯑꯁꯤꯒꯤꯗꯃꯛ ꯈꯨꯗꯣꯜ ꯑꯃꯨꯛ ꯇꯝꯖꯔꯒꯅꯤ꯫ ꯁꯣ, ꯊꯥꯒꯠꯆꯔꯤ ꯍꯟꯅ ꯍꯟꯅ ꯃꯌꯥꯝ ꯄꯨꯝꯅꯃꯛ꯫ ꯉꯁꯤꯒꯤ ꯊꯧꯔꯝ ꯃꯇꯥꯡ ꯑꯁꯤ ꯂꯣꯏꯁꯤꯟꯖꯔꯦ꯫ ꯊꯧꯔꯝ ꯁꯟꯗꯣꯛꯆꯈꯤꯕꯗ ꯍꯦꯟꯖꯤꯟꯈꯤꯕ ꯋꯥꯍꯩ ꯋꯥꯇꯥ, ꯁꯣꯏꯈꯤꯕ ꯂꯥꯟꯈꯤꯕ, ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯒꯅꯤ꯫ ꯑꯗꯨꯒ ꯉꯔꯥꯡꯒꯤꯗꯃꯛ, ꯊꯧꯔꯝ ꯑꯗꯨꯒꯤꯗꯃꯛ ꯁꯄꯣꯔꯠ ꯇꯧꯕꯤꯔꯛꯄ, ꯃꯁꯤꯡ ꯂꯥꯛꯉꯝꯗ꯭ꯔꯕ ꯃꯦꯁꯦꯖ ꯃꯌꯥꯝ, ꯃꯗꯨꯒꯤ ꯀꯃꯦꯟ ꯄꯤꯕꯤꯔꯛꯄ ꯃꯌꯥꯝ ꯄꯨꯝꯅꯃꯛ ꯑꯩ ꯃꯦꯁꯦꯖ ꯍꯟꯕ ꯉꯝꯗꯦ꯫ ꯑꯗꯨ ꯄꯨꯝꯅꯃꯛꯄꯨ ꯊꯥꯒꯠꯆꯔꯤ, ꯄꯨꯝꯅꯃꯛ ꯁꯝꯖꯤꯟꯖꯔꯒ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯄꯨꯛꯅꯤꯡꯒꯤ ꯋꯥꯔꯣꯜ ꯊꯧꯔꯝ ꯂꯣꯏꯁꯤꯟꯖꯕ ꯌꯥꯕ ꯂꯧꯖꯔꯤ꯫ ꯄꯨꯝꯅꯃꯛꯄꯨ ꯈꯨꯔꯨꯝꯖꯔꯤ꯫ ꯈꯪꯍꯟꯖꯕ ꯑꯃ, ꯔꯨꯗꯥ ꯑꯦꯀꯥꯗꯃꯤ ꯊꯧꯕꯥꯜꯒꯤ ꯑꯅꯧꯕ ꯁꯦꯁꯟ 2022-23ꯒꯤ ꯀ꯭ꯂꯥꯁ ꯅꯔꯁꯔꯤ ꯇꯨ 9 ꯐꯥꯎꯕꯒꯤ ꯑꯦꯗꯃꯤꯁꯟ ꯐꯣꯔꯝ ꯊꯥꯖꯔꯤ꯫ ꯔꯨꯗꯥ ꯑꯦꯀꯥꯗꯃꯤ ꯊꯧꯕꯥꯜꯗ ꯂꯦꯡꯁꯤꯟꯕꯤꯔꯛꯇꯨꯅ ꯑꯗꯣꯝꯒꯤ ꯏꯆꯥꯁꯤꯡꯕꯨ ꯃꯤꯡ ꯆꯟꯁꯤꯟꯕꯤꯌꯨ꯫ ꯑꯀꯨꯞꯄ ꯃꯔꯣꯜꯒꯤꯗꯃꯛ ꯂꯦꯡꯁꯤꯟꯕꯤꯔꯛꯎ ꯔꯨꯗꯥ ꯑꯦꯀꯥꯗꯃꯤ ꯊꯧꯕꯥꯜ꯫ ꯂꯣꯏꯅꯅ ꯀꯣꯜ ꯇꯧꯕꯤꯌꯨ 7640871184꯫ ꯑꯃꯨꯛ ꯍꯟꯅ 7640871184꯫ Last date of form submission ꯂꯥꯛꯂꯤꯕ ꯖꯅꯋꯥꯔꯤꯒꯤ ꯇꯥꯡ 8, ꯏꯪ 2022꯫ ꯂꯣꯏꯅꯅ ꯖꯅꯋꯥꯔꯤꯒꯤ ꯇꯥꯡ 9, ꯏꯪ 2022ꯗ ꯀꯃꯟ ꯑꯦꯟꯇ꯭ꯔꯥꯟꯁ ꯑꯦꯛꯖꯥꯝ ꯄꯥꯡꯊꯣꯛꯆꯒꯅꯤ꯫ Last date of admission 12 January 2022꯫ ꯂꯣꯏꯅꯅ ꯑꯅꯧꯕ ꯁꯦꯁꯟ ꯍꯧꯒꯗꯕ ꯖꯅꯋꯥꯔꯤꯒꯤ ꯇꯥꯡ 13, ꯏꯪ 2022꯫ ꯂꯦꯡꯁꯤꯟꯕꯤꯔꯛꯎ, ꯂꯦꯡꯁꯤꯟꯕꯤꯔꯛꯎ, ꯔꯨꯗꯥ ꯑꯦꯀꯥꯗꯃꯤ ꯊꯧꯕꯥꯜ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯂꯥꯛꯂꯤꯕ ꯈ꯭ꯔꯤꯁꯃꯥꯁ ꯑꯃꯗꯤ ꯅ꯭ꯌꯨ ꯌꯔꯒꯤ ꯃꯔꯤ ꯂꯩꯅꯅ MM vision centre ꯈꯥꯡꯉꯕꯣꯛ, KM blooming higher ꯁꯦꯀꯦꯟꯗꯔꯤꯒꯤ ꯍꯦꯛ ꯃꯥꯌꯣꯛꯅꯕ